ꯑꯍꯥꯟꯕꯃꯛꯇꯗ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯝꯅ ꯏꯀꯣꯛ ꯅꯣꯟꯅ ꯈꯨꯔꯨꯝꯖꯔꯤ꯫ ꯍꯧꯖꯤꯛ ꯃꯈꯥ ꯆꯠꯊꯖꯔꯛꯄꯗ ꯂꯥꯟꯊꯣꯛꯆꯔꯤ ꯉꯁꯤꯒꯤ ꯃꯇꯝ ꯃꯇꯝ ꯋꯥꯐꯝ ꯑꯃꯗꯤ ꯔꯥꯁꯤꯐꯜ꯫ ꯉꯁꯤꯒꯤ ꯑꯍꯥꯟꯕꯗ ꯂꯧꯈꯠꯆꯔꯤꯕ ꯑꯁꯤ ꯁꯅꯥ ꯂꯩꯕꯥꯛ ꯑꯦꯗꯤꯇꯣꯔꯤꯌꯦꯜ ꯀꯂꯝꯗꯒꯤ ꯂꯧꯈꯠꯆꯒꯦ꯫ ꯃꯤꯔꯦꯞ ꯂꯥꯎꯊꯣꯛꯄꯗ ꯂꯧ ꯇꯧꯅꯕ ꯍꯟꯗꯛ ꯎꯔꯤꯕ ꯁꯛꯇꯝꯁꯤ ꯃꯃꯥꯡꯗ ꯑꯃꯨꯛꯇ ꯎꯈꯤꯗ꯭ꯔꯤ꯫ ꯀꯟꯁꯇꯤꯇ꯭ꯌꯨꯁꯟꯅ ꯄꯤꯕ ꯀꯥꯡꯂꯣꯟꯒꯤ ꯃꯇꯨꯡ ꯏꯟꯅ ꯆꯍꯤ 5-5 ꯈꯨꯗꯤꯡꯒꯤ ꯃꯤꯈꯜ ꯄꯥꯡꯊꯣꯛꯇꯨꯅ ꯃꯤꯌꯥꯝꯒꯤ ꯃꯤꯍꯨꯠꯁꯤꯡ ꯈꯟꯕꯒꯤ ꯊꯕꯛꯁꯤꯡ ꯆꯠꯊꯔꯤ꯫ ꯃꯤꯈꯜ ꯍꯥꯏꯕꯁꯤ ꯑꯩꯅ ꯅꯪꯅ ꯄꯥꯝꯗꯦ ꯍꯥꯏꯔꯕꯁꯨ ꯇꯧꯗꯕ ꯌꯥꯗ꯭ꯔꯕ ꯊꯧꯁꯤꯜ ꯑꯃꯅꯤ꯫ ꯃꯁꯤ ꯗꯦꯃꯣꯀ꯭ꯔꯦꯁꯤ ꯆꯠꯄ ꯂꯩꯕꯥꯛ ꯑꯃꯗ ꯁꯣꯏꯗꯅ ꯄꯥꯡꯊꯣꯛꯇꯕ ꯌꯥꯗ꯭ꯔꯕꯅꯤ꯫ ꯏꯟꯗꯤꯌꯥꯒꯨꯝꯕ ꯗꯦꯃꯣꯀ꯭ꯔꯦꯁꯤ ꯆꯠꯄ ꯂꯩꯕꯥꯛ ꯑꯃꯗ ꯃꯤꯌꯥꯝ ꯍꯨꯞꯅ ꯑꯦꯁꯦꯝꯕ꯭ꯂꯤ ꯅꯠꯇ꯭ꯔꯒꯅ ꯄꯥꯔꯂꯤꯌꯥꯃꯦꯟꯠꯇ ꯆꯠꯂꯕ ꯋꯥ ꯈꯟꯅꯕꯒꯤ ꯈꯨꯗꯣꯡꯆꯥꯕ ꯂꯩꯇꯕꯅ ꯃꯤꯌꯥꯝꯒꯤ ꯃꯤꯍꯨꯠꯅ ꯄꯥꯔꯂꯤꯌꯥꯃꯦꯟꯠꯇ ꯆꯠꯇꯨꯅ ꯂꯩꯕꯥꯛ ꯃꯤꯌꯥꯝꯒꯤ ꯆꯥꯎꯈꯠ ꯊꯧꯔꯥꯡ ꯑꯃꯁꯨꯡ ꯌꯥꯏꯐ ꯊꯧꯔꯥꯡꯁꯤꯡ ꯈꯟꯅꯒꯗꯧꯔꯤꯕꯅꯤ꯫ ꯃꯅꯤꯄꯨꯔꯒꯤ ꯑꯣꯏꯅ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯑꯅꯤ, ꯍꯥꯏꯕꯗꯤ ꯑꯥꯎꯇꯔ ꯑꯃꯁꯨꯡ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯍꯨꯠ ꯑꯅꯤ ꯃꯤꯌꯥꯝꯅ ꯈꯜꯂꯒ ꯄꯥꯔꯂꯤꯌꯥꯃꯦꯟꯠꯇ ꯊꯥꯒꯗꯧꯔꯤ, ꯊꯥꯒꯠꯀꯗꯧꯔꯤ꯫ ꯃꯁꯤꯒ ꯃꯥꯟꯅꯅ ꯃꯅꯤꯄꯨꯔꯗꯁꯨ ꯑꯗꯨꯃꯉꯥꯏ ꯃꯅꯤꯄꯨꯔꯒꯤ ꯌꯥꯝꯈ꯭ꯔꯕ ꯃꯤꯑꯣꯏ ꯂꯥꯈ 30ꯔꯣꯝ ꯑꯁꯤ ꯄꯨꯂꯞꯅ ꯑꯦꯁꯦꯝꯕ꯭ꯂꯤꯗ ꯂꯥꯛꯂꯕ ꯂꯩꯕꯥꯛꯀꯤ ꯑꯃꯗꯤ ꯌꯥꯏꯐ ꯊꯧꯔꯥꯡꯒꯤ ꯋꯥꯐꯝꯁꯤꯡ ꯈꯟꯅꯕ ꯌꯥꯗꯕꯅ ꯃꯤꯌꯥꯝꯒꯤ ꯃꯤꯍꯨꯠ ꯑꯣꯏꯅ ꯑꯦꯁꯦꯝꯕ꯭ꯂꯤ ꯀꯟꯁꯇꯤꯇ꯭ꯌꯨꯑꯦꯟꯁꯤ 60ꯒꯤ ꯃꯤꯍꯨꯠꯁꯤꯡ ꯈꯜꯂꯒ ꯑꯦꯁꯦꯝꯕ꯭ꯂꯤꯗ ꯊꯥꯔꯕ ꯃꯇꯨꯡꯗ ꯂꯩꯕꯥꯛ ꯑꯁꯤꯒꯤ ꯃꯤꯌꯥꯝꯒꯤ ꯌꯥꯏꯐ ꯊꯧꯔꯥꯡ ꯑꯃꯁꯨꯡ ꯆꯥꯎꯈꯠ ꯊꯧꯔꯥꯡꯒꯤ ꯃꯇꯥꯡꯗ ꯈꯟꯅ ꯅꯩꯅꯔꯕ ꯃꯇꯨꯡꯗ ꯊꯧꯔꯝ ꯊꯧꯁꯤꯜ ꯀꯌꯥ ꯁꯦꯝꯒꯗꯧꯔꯤꯕꯅꯤ꯫ ꯃꯅꯤꯄꯨꯔꯗ ꯃꯃꯥꯡꯒꯤ ꯆꯍꯤꯒꯤ ꯃꯦ 3ꯗꯒꯤ ꯍꯧꯗꯨꯅ ꯆꯠꯊꯔꯛꯂꯤꯕ ꯊꯥ 10 ꯍꯦꯜꯂꯕ ꯏꯔꯥꯡ ꯑꯁꯤ ꯈꯔ ꯅꯦꯝꯊꯔꯛꯄ ꯑꯁꯤꯗ ꯃꯤꯈꯜ ꯄꯥꯡꯊꯣꯛꯅꯕ ꯁꯦꯝ ꯁꯥꯕꯒꯤ ꯊꯕꯛ ꯀꯟꯅ ꯆꯪꯁꯤꯟꯅꯔꯤ꯫ ꯏꯂꯦꯛꯁꯟ ꯀꯃꯤꯁꯟ ꯑꯣꯐ ꯏꯟꯗꯤꯌꯥꯒꯤ ꯃꯤꯠꯌꯦꯡ ꯃꯈꯥꯗ ꯆꯤꯐ ꯏꯂꯦꯛꯇꯣꯔꯦꯜ ꯑꯣꯐꯤꯁꯔꯒꯤ ꯑꯣꯐꯤꯁ ꯑꯃꯁꯨꯡ ꯃꯔꯤ ꯂꯩꯅꯕ ꯗꯤꯁꯇ꯭ꯔꯤꯛꯁꯤꯡꯒꯤ ꯗꯤꯁꯇ꯭ꯔꯤꯛ ꯏꯂꯦꯛꯁꯟ ꯑꯣꯐꯤꯁꯔꯁꯤꯡꯒꯤ ꯑꯣꯐꯤꯁꯁꯤꯡ ꯊꯕꯛ ꯆꯞ ꯆꯥꯅ ꯆꯤꯟꯅꯕ ꯍꯧꯔꯦ꯫ ꯅꯥꯀꯜ ꯑꯃꯔꯣꯝꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯌꯥꯝꯒꯤ ꯋꯥꯈꯜꯗ ꯃꯤꯈꯜꯒꯤ ꯃꯨꯠ ꯂꯩꯇꯦ ꯍꯥꯏꯔꯕꯁꯨ ꯄꯥꯡꯊꯣꯛꯇꯕ ꯌꯥꯗꯕ ꯊꯕꯛ ꯑꯃ ꯑꯣꯏꯕꯅ ꯄꯣꯂꯤꯇꯤꯀꯦꯜ ꯄꯥꯔꯇꯤꯁꯤꯡ ꯑꯃꯁꯨꯡ ꯃꯤꯈꯜꯗ ꯉꯥꯎꯖꯕ ꯀꯌꯥꯗꯤ ꯇꯨꯃꯤꯟ ꯇꯨꯃꯤꯟꯅ ꯊꯕꯛ ꯆꯠꯊꯕ ꯍꯧꯅꯔꯤ꯫ ꯂꯣꯟꯅ ꯂꯣꯟꯅ ꯃꯤꯈꯜꯒ ꯃꯔꯤ ꯂꯩꯅꯕ ꯄꯣꯔꯝꯁꯤꯡ ꯌꯥꯠꯅꯔꯒ ꯌꯥꯠꯅꯔꯛꯄ ꯍꯧꯅꯔꯤ꯫ ꯃꯅꯤꯄꯨꯔꯗ ꯃꯤꯈꯜ ꯄꯥꯡꯊꯣꯛꯅꯕ ꯊꯧꯔꯥꯡ ꯄꯨꯝꯅꯃꯛ ꯏꯂꯦꯛꯁꯟ ꯀꯃꯤꯁꯟ ꯑꯣꯐ ꯏꯟꯗꯤꯌꯥꯒꯤ ꯃꯈꯥꯗ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯒꯤ ꯑꯣꯐꯤꯁꯅ ꯂꯧꯈꯠꯄ ꯍꯧꯈ꯭ꯔꯦ꯫ ꯏꯂꯦꯛꯁꯟ ꯀꯃꯤꯁꯟ ꯑꯣꯐ ꯏꯟꯗꯤꯌꯥꯅ ꯂꯥꯎꯊꯣꯛꯈꯤꯕꯒꯤ ꯃꯇꯨꯡ ꯏꯟꯅ ꯃꯤꯈꯜꯒꯤ ꯅꯣꯇꯤꯐꯤꯀꯦꯁꯟ ꯑꯁꯤ ꯉꯔꯥꯡ ꯊꯣꯛꯈ꯭ꯔꯦ꯫ ꯃꯤꯈꯜꯒꯤ ꯅꯣꯇꯤꯐꯤꯀꯦꯁꯟꯁꯤꯡ ꯃꯔꯤ ꯂꯩꯅꯕ ROꯁꯤꯡꯅ ꯊꯣꯛꯈꯤꯕ ꯃꯇꯨꯡꯗꯒꯤꯗꯤ ꯃꯤꯔꯦꯞ ꯑꯣꯏꯒꯗꯕꯁꯤꯡ ꯃꯤꯔꯦꯞ ꯆꯦ ꯄꯤꯁꯤꯟꯅꯅꯕ ꯍꯧꯅꯔꯒꯅꯤ꯫ ꯂꯣꯏꯅꯅ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠ ꯐꯥꯎꯕꯗ ꯃꯥꯒꯤ ꯃꯥꯒꯤ ꯃꯤꯔꯦꯞꯁꯤꯡ ꯄꯤꯁꯤꯟꯒꯗꯧꯔꯤꯕꯅꯤ꯫ ꯃꯇꯥꯡ ꯑꯁꯤꯗꯗꯤ ꯍꯟꯗꯛꯀꯤ ꯆꯍꯤ ꯑꯁꯤꯒ ꯃꯃꯥꯡꯊꯛꯇ ꯄꯥꯡꯊꯣꯛꯈꯤꯕ ꯄꯥꯔꯂꯤꯌꯥꯃꯦꯟꯠꯀꯤ ꯃꯤꯈꯜꯕꯨ ꯑꯣꯏꯔꯕꯁꯨ, ꯑꯦꯁꯦꯝꯕ꯭ꯂꯤꯒꯤ ꯃꯤꯈꯜꯕꯨ ꯑꯣꯏꯔꯕꯁꯨ ꯈꯦꯠꯅꯕ ꯃꯁꯛ ꯈꯔ ꯃꯈꯩ ꯎꯕ ꯐꯪꯂꯦ ꯍꯥꯏꯕꯁꯤꯅꯤ꯫ ꯃꯤꯈꯜ ꯑꯁꯤꯒꯤ ꯅꯣꯇꯤꯐꯤꯀꯦꯁꯟ ꯉꯁꯤ ꯊꯣꯛꯈ꯭ꯔꯕ ꯃꯇꯨꯡ ꯐꯥꯎꯕꯗ ꯃꯤꯈꯜ ꯑꯁꯤꯗ ꯃꯤꯔꯦꯞ ꯑꯣꯏꯒꯗꯕ CPI ꯑꯃꯁꯨꯡ APFꯅ BJP, Congress ꯑꯃꯗꯤ ꯑꯇꯩ ꯄꯣꯂꯤꯇꯤꯀꯦꯜ ꯄꯥꯔꯇꯤꯁꯤꯡꯒꯤ ꯑꯣꯏꯕ ꯃꯤꯔꯦꯞ ꯑꯃꯠꯇ ꯐꯥꯎꯕ ꯂꯥꯎꯊꯣꯛꯇꯅ ꯂꯩꯔꯦ꯫ ꯃꯤꯌꯥꯝꯅ ꯍꯥꯏꯖꯔꯤꯕ ꯑꯁꯤꯁꯨ ꯆꯨꯝꯂꯝꯂꯣꯏ ꯍꯥꯏꯅꯤꯡꯉꯥꯏ ꯂꯩꯇꯦ꯫ BJPꯅ ꯃꯈꯣꯏꯒꯤ ꯃꯤꯔꯦꯞ ꯂꯥꯎꯊꯣꯛꯇ꯭ꯔꯤꯕ ꯑꯁꯤ ꯀꯣꯡꯒ꯭ꯔꯦꯁꯀꯤ ꯄꯥꯔꯇꯤꯅ ꯀꯅꯥꯕꯨ ꯃꯤꯔꯦꯞ ꯑꯣꯏꯅ ꯊꯥꯒꯠꯂꯛꯄꯒꯦ ꯍꯥꯏꯕ ꯌꯦꯡꯂꯤꯕꯅꯤ꯫ ꯑꯃꯔꯣꯝꯗ ꯀꯣꯡꯒ꯭ꯔꯦꯁꯅꯁꯨ BJPꯅ ꯀꯅꯥꯕꯨ ꯃꯤꯔꯦꯞ ꯑꯣꯏꯅ ꯊꯥꯒꯠꯂꯛꯀꯗꯒꯦ ꯍꯥꯏꯕ ꯌꯦꯡꯂꯤꯕꯅꯤ ꯍꯥꯏꯕꯁꯤꯅꯤ꯫ ꯂꯩꯔꯤꯕ ꯄꯣꯂꯤꯇꯤꯀꯦꯜ ꯄꯥꯔꯇꯤꯁꯤꯡꯒꯤ ꯃꯔꯛꯇ ꯃꯤꯔꯦꯞ ꯂꯥꯎꯊꯣꯛꯄꯒꯤ ꯊꯕꯛ ꯑꯁꯤꯗ ꯂꯧ ꯇꯧꯅꯗꯨꯅ ꯂꯩꯔꯤꯕꯅꯤ꯫ BJP ꯑꯃꯁꯨꯡ ꯀꯣꯡꯒ꯭ꯔꯦꯁꯅ ꯃꯤꯈꯜ ꯑꯁꯤꯗ ꯀꯅꯥꯕꯨ ꯃꯤꯔꯦꯞ ꯑꯣꯏꯅ ꯊꯥꯗꯣꯛꯀꯗꯒꯦ ꯍꯥꯏꯕ ꯆꯞ ꯆꯥꯅ ꯂꯥꯎꯊꯣꯛꯄ ꯉꯝꯗꯅ ꯂꯩꯔꯤ꯫ ꯃꯇꯥꯡ ꯑꯁꯤꯗ ꯄꯟꯖꯅꯤꯡꯕꯗꯤ ꯍꯟꯗꯛ ꯄꯣꯂꯤꯇꯤꯀꯦꯜ ꯄꯥꯔꯇꯤꯁꯤꯡꯗ ꯆꯠꯊꯔꯤꯕ ꯑꯁꯤꯒꯨꯝꯕ ꯃꯃꯥꯡꯗ ꯑꯃꯨꯛꯇ ꯊꯣꯛꯈꯤꯗ꯭ꯔꯤ꯫ ꯃꯃꯥꯡꯗꯗꯤ ꯃꯤꯈꯜꯒꯤ ꯃꯇꯝ ꯍꯦꯛ ꯂꯥꯎꯊꯣꯛꯈꯤꯕꯒ ꯄꯣꯂꯤꯇꯤꯀꯦꯜ ꯄꯥꯔꯇꯤꯁꯤꯡ ꯈꯣꯏꯔꯦꯟ ꯃꯁꯥ ꯄꯥꯟꯅꯗꯨꯅ ꯃꯤꯈꯜꯒꯤ ꯁꯦꯝ ꯁꯥꯕꯒ ꯂꯣꯏꯅꯅ ꯅꯣꯇꯤꯐꯤꯀꯦꯁꯟ ꯊꯣꯛꯇ꯭ꯔꯤꯉꯩꯗ ꯃꯤꯔꯦꯞꯁꯤꯡ ꯂꯥꯎꯊꯣꯛꯇꯨꯅ ꯄꯣꯂꯤꯇꯤꯀꯦꯜꯒꯤ ꯑꯣꯏꯕ ꯃꯤꯐꯝꯁꯤꯡ ꯄꯥꯡꯊꯣꯛꯇꯨꯅ ꯚꯣꯠ ꯈꯣꯝꯅꯕ ꯍꯧꯅꯈꯤꯕꯅꯤ꯫ ꯍꯧꯖꯤꯛꯀꯤ ꯃꯇꯝꯗ ꯃꯤꯌꯥꯝꯅ ꯈ꯭ꯋꯥꯏꯗꯒꯤ ꯇꯥꯅꯤꯡꯂꯤꯕ ꯄꯥꯎ ꯑꯁꯤ ꯀꯅꯥ ꯀꯅꯥꯅ ꯃꯤꯈꯜ ꯑꯁꯤꯗ ꯃꯤꯔꯦꯞ ꯑꯣꯏꯅ ꯊꯦꯡꯅꯒꯅꯤ, ꯀꯅꯥ ꯀꯅꯥꯅ ꯑꯀꯟꯕ ꯂꯝꯕꯥ ꯇꯧꯅꯒꯗꯧꯔꯤ, ꯀꯔꯝꯕ ꯄꯥꯔꯇꯤꯅ ꯃꯤꯈꯜ ꯑꯁꯤꯗ ꯃꯥꯏ ꯄꯥꯛꯄ ꯌꯥꯕꯒꯦ, ꯀꯅꯥꯅ ꯃꯥꯏꯊꯤꯕ ꯅꯪꯍꯧꯒꯅꯤ, ꯀꯔꯤ ꯃꯔꯝꯒꯤ ꯃꯥꯏꯊꯤꯕ ꯅꯪꯒꯗꯧꯔꯤꯕꯅꯣ ꯍꯥꯏꯕꯁꯤ ꯅꯩꯅꯕ ꯍꯥꯏꯕꯁꯤꯅꯤ꯫ ꯑꯁꯤꯅꯤ ꯍꯥꯏꯖꯅꯤꯡꯉꯤ꯫ ꯃꯊꯪꯗ ꯂꯧꯈꯠꯆꯒꯦ꯫ ꯐꯪꯁꯟ ꯇꯧꯗꯕ ꯀ꯭ꯂꯕ ꯑꯣꯔꯒꯅꯥꯏꯖꯦꯁꯟꯁꯤꯡ ꯔꯦꯖꯤꯁꯇꯔ ꯑꯣꯐ ꯁꯣꯁꯥꯏꯇꯤꯅ ꯂꯥꯎꯊꯣꯛꯄ ꯃꯊꯧ ꯇꯥꯏ꯫ ꯃꯅꯤꯄꯨꯔꯒꯤ ꯂꯩꯀꯥꯏ ꯂꯩꯀꯥꯏꯁꯤꯡꯗ ꯀ꯭ꯂꯕ ꯑꯣꯔꯒꯅꯥꯏꯖꯦꯁꯟ ꯀꯌꯥ ꯑꯃ ꯃꯁꯤꯡ ꯊꯤꯉꯝꯗꯅ, ꯍꯥꯏꯕꯗꯤ ꯁꯧꯒ꯭ꯔꯤ ꯌꯨꯡꯕꯒꯨꯝ ꯂꯤꯡꯈꯠꯅꯔꯛꯂꯤ ꯍꯥꯏꯕꯁꯤ ꯀ꯭ꯂꯕ ꯑꯣꯔꯒꯅꯥꯏꯖꯦꯁꯟꯁꯤꯡ ꯑꯁꯤꯒꯤ ꯃꯅꯨꯡꯗ ꯂꯩꯀꯥꯏ ꯃꯤꯌꯥꯝꯗꯃꯛ ꯌꯥꯏꯐꯅꯕ ꯊꯕꯛ ꯊꯧꯔꯝꯁꯤꯡ ꯃꯄꯨꯡ ꯐꯥꯅ ꯄꯥꯡꯊꯣꯛꯇꯨꯅ ꯃꯤꯌꯥꯝꯗ ꯃꯇꯝ ꯃꯇꯝꯒꯤ ꯑꯣꯏꯅ ꯀꯥꯟꯅꯕ ꯐꯪꯍꯟꯗꯨꯅ ꯁꯤꯡꯊꯥꯅꯤꯡꯉꯥꯏ ꯑꯣꯏꯔꯕ ꯀꯌꯥ ꯑꯃꯁꯨ ꯌꯥꯎꯔꯤ꯫ ꯑꯗꯨꯕꯨ ꯃꯅꯤꯄꯨꯔ ꯂꯩꯉꯥꯛꯀꯤ ꯔꯦꯖꯤꯁꯇ꯭ꯔꯥꯔ ꯑꯣꯐ ꯃꯅꯤꯄꯨꯔꯒꯤ ꯃꯈꯥꯗ ꯁꯣꯁꯥꯏꯇꯤ ꯔꯦꯖꯤꯁꯇ꯭ꯔꯦꯁꯟ ꯑꯦꯛ 1989ꯒꯤ ꯃꯈꯥꯗ ꯔꯦꯖꯤꯁꯇꯥꯔ ꯇꯧꯗꯨꯅ ꯂꯤꯡꯈꯠꯈꯤꯕ ꯀ꯭ꯂꯕ ꯑꯣꯔꯒꯅꯥꯏꯖꯦꯁꯟ ꯀꯌꯥꯗꯤ ꯑꯦꯛ ꯑꯁꯤꯕꯨ ꯈꯣꯡꯒꯥꯎꯅꯗꯨꯅ ꯗꯤꯐꯪ ꯑꯣꯏꯗꯨꯅ ꯂꯩꯕꯒ ꯑꯌꯥꯝꯕ ꯑꯣꯏꯔꯤ꯫ ꯑꯗꯨꯅ ꯗꯤꯐꯪ ꯑꯣꯏꯗꯨꯅ ꯂꯩꯔꯝꯕ ꯀ꯭ꯂꯕ ꯑꯣꯔꯒꯅꯥꯏꯖꯦꯁꯟꯁꯤꯡ ꯑꯗꯨꯒꯤ ꯂꯨꯆꯤꯡꯕ ꯑꯣꯏꯔꯤꯕꯅꯤ ꯍꯥꯏꯗꯨꯅ ꯂꯩꯔꯤꯕꯁꯤꯡ ꯑꯗꯨ ꯊꯕꯛ ꯁꯨꯡꯇꯧ ꯇꯧꯗꯅ ꯂꯨꯆꯤꯡꯕ ꯁꯥꯗꯨꯅ ꯄꯣꯁ ꯇꯧꯗꯨꯅ ꯃꯁꯥ ꯃꯁꯥꯒꯤ ꯑꯣꯏꯖꯕ ꯇꯥꯟꯗꯨꯅ ꯂꯩꯕꯁꯨ ꯌꯥꯎꯗꯕ ꯅꯠꯇꯦ꯫ ꯃꯗꯨꯅ ꯃꯅꯤꯄꯨꯔꯒꯤ ꯂꯩꯉꯥꯛꯀꯤ ꯔꯦꯖꯤꯁꯇꯔ ꯁꯣꯁꯥꯏꯇꯤꯁꯀꯤ ꯆꯠꯅ ꯀꯥꯡꯂꯣꯟ ꯆꯞ ꯆꯥꯅ ꯉꯥꯛꯅ ꯆꯠꯀꯅꯤ ꯍꯥꯏꯗꯨꯅ ꯂꯤꯡꯈꯠꯂꯤꯕ ꯀ꯭ꯂꯕ ꯑꯣꯔꯒꯅꯥꯏꯖꯦꯁꯟ ꯀꯌꯥꯅ ꯑꯦꯛ ꯑꯁꯤꯕꯨ ꯈꯣꯡꯒꯥꯎꯅꯕ ꯌꯥꯎꯔꯤꯕ꯭ꯔꯥ ꯍꯥꯏꯕꯗꯨ ꯃꯔꯤ ꯂꯩꯅꯕ ꯑꯣꯊꯣꯔꯤꯇꯤꯅ ꯃꯅꯨꯡ ꯍꯨꯠꯅ ꯌꯦꯡꯁꯤꯟꯐꯝ ꯊꯣꯛꯏ꯫ ꯐ꯭ꯔꯤ ꯊꯥꯗꯨꯅ ꯊꯝꯕ ꯆꯨꯝꯂꯣꯏ꯫ ꯔꯨꯜꯁꯀꯤ ꯃꯇꯨꯡ ꯏꯟꯅ ꯀ꯭ꯂꯕ ꯑꯣꯔꯒꯅꯥꯏꯖꯦꯁꯟꯁꯤꯡ ꯑꯗꯨ ꯅꯤꯡꯊꯤꯅ ꯔꯟ ꯇꯧꯍꯟꯕ ꯃꯊꯧ ꯇꯥꯏ, ꯂꯣꯏꯅꯅ ꯅꯤꯡꯊꯤꯅ ꯃꯊꯧ ꯇꯧꯔꯤꯕ ꯍꯥꯏꯕꯗꯨ ꯔꯦꯖꯤꯁꯇ꯭ꯔꯥꯔ ꯑꯣꯐ ꯁꯣꯁꯥꯏꯇꯤꯗ ꯃꯗꯨꯒꯤꯗꯃꯛꯇ ꯐꯣꯔꯝ Mꯗ ꯅꯤꯡꯊꯤꯅ ꯃꯦꯟꯁꯤꯜꯂꯒ ꯄꯤꯈꯠꯀꯗꯕꯅꯤ꯫ ꯃꯈꯥ ꯇꯥꯕ ꯔꯨꯜꯁꯀꯤ ꯃꯇꯨꯡ ꯏꯟꯅ ꯀ꯭ꯂꯕ ꯑꯣꯔꯒꯅꯥꯏꯖꯦꯁꯟ ꯃꯗꯨꯒꯤ ꯖꯦꯅꯔꯦꯜ ꯕꯣꯗꯤ ꯃꯤꯇꯤꯡ ꯑꯁꯤ ꯆꯍꯤ ꯈꯨꯗꯤꯡꯒꯤ ꯄꯥꯡꯊꯣꯛꯀꯗꯕꯅꯤ, ꯂꯣꯏꯅꯅ ꯕꯨꯛꯁ ꯑꯣꯐ ꯑꯦꯀꯥꯎꯟꯠꯁ ꯑꯃꯁꯨꯡ ꯑꯣꯗꯤꯠꯁ ꯇꯧꯕꯒꯤ ꯔꯤꯄꯣꯔꯠ ꯄꯤꯈꯠꯀꯗꯕꯅꯤ꯫ ꯍꯥꯏꯔꯤꯕ ꯔꯨꯜꯁꯤꯡ ꯑꯁꯤ ꯃꯅꯤꯄꯨꯔ ꯂꯩꯉꯥꯛꯀꯤ ꯔꯦꯖꯤꯁꯇ꯭ꯔꯥꯔ ꯁꯣꯁꯥꯏꯇꯤ ꯃꯅꯤꯄꯨꯔꯒꯤ ꯁꯣꯁꯥꯏꯇꯤꯁ ꯔꯦꯖꯤꯁꯇ꯭ꯔꯦꯁꯟ ꯑꯦꯛ 1989ꯒꯤ ꯃꯈꯥꯗ ꯔꯦꯖꯤꯁꯇꯥꯔ ꯇꯧꯔꯤꯕ ꯀ꯭ꯂꯕ ꯑꯣꯔꯒꯅꯥꯏꯖꯦꯁꯟꯁꯤꯡꯅ ꯉꯥꯛꯅ ꯆꯠꯀꯗꯕꯅꯤ꯫ ꯑꯗꯨꯕꯨ ꯍꯥꯏꯔꯤꯕ ꯔꯨꯜꯁꯤꯡ ꯑꯁꯤ ꯉꯥꯛꯇꯕꯅ ꯑꯌꯥꯝꯕ ꯑꯣꯏꯕꯒꯨꯝ ꯇꯧꯔꯦ꯫ ꯀ꯭ꯂꯕ ꯑꯣꯔꯒꯅꯥꯏꯖꯦꯁꯟ ꯀꯌꯥꯅ ꯆꯍꯤꯒꯤ ꯑꯣꯏꯅ ꯄꯤꯈꯠꯀꯗꯕ annual report, balance sheet, audit ꯔꯤꯄꯣꯔꯠꯅꯆꯤꯡꯕꯁꯤꯡ ꯆꯍꯤ 20-30 ꯍꯦꯟꯅ ꯄꯤꯈꯠꯂꯛꯇꯕ ꯀꯌꯥ ꯂꯩꯔꯤ ꯍꯥꯏꯕꯁꯨ ꯇꯥꯔꯦ꯫ ꯂꯣꯏꯅꯅ ꯂꯣꯒꯤ ꯋꯥꯡꯃꯗ ꯊꯕꯛ ꯇꯧꯕ ꯀ꯭ꯂꯕ ꯑꯣꯔꯒꯅꯥꯏꯖꯦꯁꯟ ꯀꯌꯥ ꯑꯃꯁꯨ ꯌꯥꯎꯗꯕ ꯅꯠꯇꯦ꯫ ꯃꯗꯨꯅ ꯂꯣꯒꯤ ꯋꯥꯡꯃꯗ ꯊꯕꯛ ꯇꯧꯕ ꯀ꯭ꯂꯕ ꯑꯣꯔꯒꯅꯥꯏꯖꯦꯁꯟꯁꯤꯡ ꯊꯤꯗꯣꯛꯂꯒ ꯃꯅꯤꯄꯨꯔ ꯁꯣꯁꯥꯏꯇꯤꯁ ꯔꯦꯖꯤꯁꯇ꯭ꯔꯦꯁꯟ ꯑꯦꯛ 1989ꯒꯤ ꯁꯦꯛꯁꯟ 22ꯒꯤ ꯃꯈꯥꯗ ꯏꯟꯀ꯭ꯋꯥꯔꯤ ꯇꯧꯒꯗꯕꯅꯤ꯫ ꯑꯗꯨꯕꯨ ꯇꯧꯐꯝ ꯊꯣꯛꯄꯁꯤꯡ ꯑꯁꯤ ꯇꯧꯗꯕ ꯔꯦꯖꯤꯁꯇ꯭ꯔꯥꯔ ꯑꯣꯐ ꯁꯣꯁꯥꯏꯇꯤꯁ ꯃꯅꯤꯄꯨꯔꯒꯤ ꯃꯔꯨꯑꯣꯏꯕ ꯊꯧꯗꯥꯡ ꯂꯧꯔꯤꯕ ꯑꯣꯐꯤꯁꯤꯌꯦꯜꯁꯤꯡꯅ ꯉꯁꯤ ꯐꯥꯎꯕ ꯇꯧꯗꯅ ꯂꯩꯕꯒꯨꯝ ꯇꯧꯔꯤꯕꯁꯤ ꯀꯔꯤꯒꯤꯅꯣ ꯍꯥꯏꯕ, ꯂꯣꯏꯅꯅ ꯁꯣꯁꯥꯏꯇꯤ ꯑꯁꯤ ꯃꯃꯤꯡꯇꯒꯤ ꯑꯣꯏꯅ ꯂꯩꯔꯕ꯭ꯔꯥ ꯍꯥꯏꯕꯒꯤ ꯋꯥꯍꯪ ꯑꯃ ꯂꯥꯛꯏ꯫ ꯃꯔꯝ ꯑꯗꯨꯅ ꯍꯤꯔꯝ ꯑꯁꯤꯒꯤ ꯃꯇꯥꯡꯗ ꯔꯦꯖꯤꯁꯇ꯭ꯔꯥꯔ ꯑꯣꯐ ꯁꯣꯁꯥꯏꯇꯤꯁ ꯃꯅꯤꯄꯨꯔꯒꯤ ꯃꯀꯣꯛ ꯑꯣꯏꯅ ꯊꯧ ꯄꯨꯔꯤꯕꯤꯁꯤꯡ ꯑꯃꯗꯤ ꯗꯤꯄꯨꯇꯤ ꯔꯦꯖꯤꯁꯇ꯭ꯔꯥꯔꯅ ꯑꯆꯧꯕ ꯊꯧꯗꯥꯡ ꯂꯧꯗꯨꯅ ꯃꯅꯨꯡ ꯍꯨꯠꯅ ꯊꯤꯒꯠꯂꯒ ꯆꯍꯤ 30-40 ꯔꯣꯝ ꯃꯊꯧ ꯅꯤꯡꯊꯤꯅ ꯇꯧꯗ꯭ꯔꯕ ꯀ꯭ꯂꯕ ꯑꯣꯔꯒꯅꯥꯏꯖꯦꯁꯟꯁꯤꯡ ꯃꯁꯛ ꯈꯪꯗꯣꯛꯂꯒ ꯑꯥꯏꯟꯒꯤ ꯑꯣꯏꯕ ꯊꯕꯛꯁꯤꯡ ꯑꯗꯨ ꯆꯞ ꯆꯥꯅ ꯄꯥꯡꯊꯣꯛꯄ ꯆꯨꯝꯒꯅꯤ꯫ ꯃꯁꯤꯅꯤ ꯄꯨꯖꯔꯛꯂꯤꯕ ꯉꯁꯤꯒꯤ ꯃꯇꯝ ꯃꯇꯝꯒꯤ ꯋꯥꯐꯝ꯫ ꯃꯈꯥ ꯇꯥꯔꯛꯄꯗ ꯉꯁꯤꯒꯤ ꯔꯥꯁꯤꯐꯜ ꯑꯃꯨꯛ ꯃꯌꯥꯝ ꯄꯨꯟꯅ ꯇꯥꯃꯤꯟꯅꯁꯤ꯫ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯃꯨꯛ ꯔꯥꯁꯤꯐꯜ ꯃꯌꯥꯝ ꯄꯨꯟꯅ ꯑꯃꯨꯛ ꯇꯥꯃꯤꯟꯅꯁꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ ꯊꯧꯕꯥꯜꯅ High School Leaving Certificate Examination 2024 ꯊꯥꯔꯤꯕ ꯃꯍꯩꯔꯣꯏꯁꯤꯡꯗ ꯌꯥꯏꯐ ꯄꯥꯎꯖꯦꯜ ꯄꯤꯖꯔꯤ꯫ ꯂꯣꯏꯅꯅ ꯍꯧꯈꯤꯕ ꯆꯍꯤ ꯀꯌꯥꯗꯒꯤ ꯁ꯭ꯀꯨꯜ ꯑꯁꯤꯅ ꯂꯦꯞꯇꯅ ꯀ꯭ꯂꯥꯁ 11 ꯁꯥꯏꯟꯁꯀꯤ ꯁ꯭ꯄꯦꯁꯦꯜ ꯐ꯭ꯔꯤ ꯐꯥꯎꯟꯗꯦꯁꯟ ꯀꯣꯔꯁ ꯇꯧꯕꯒꯨꯝꯅ ꯍꯟꯗꯛ ꯆꯍꯤꯒꯤ ꯂꯥꯛꯂꯤꯕ ꯑꯦꯄ꯭ꯔꯤꯜꯒꯤ ꯇꯥꯡ 10, ꯏꯪ 2024ꯗꯒꯤ ꯍꯧꯖꯔꯒꯅꯤ꯫ ꯅꯤꯡꯊꯤꯅ ꯇ꯭ꯔꯦꯟ ꯇꯧꯔꯕ ꯑꯣꯖꯥꯁꯤꯡꯅ ꯁꯕꯖꯦꯛ ꯁꯨꯅ ꯍꯥꯏꯕꯗꯤ physics, chemistry, biology, mathematics, English ꯑꯃꯗꯤ ꯀꯝꯄ꯭ꯌꯨꯇꯔ ꯁꯥꯏꯟꯁꯅꯆꯤꯡꯕ ꯑꯌꯨꯛꯇ ꯁꯕꯖꯦꯛ ꯑꯍꯨꯝ, ꯑꯗꯨꯒ ꯅꯨꯡꯊꯤꯜꯗ ꯁꯕꯖꯦꯛ ꯑꯍꯨꯝ, ꯅꯨꯡꯇꯤꯒꯤ ꯑꯌꯨꯛ ꯄꯨꯡ 5ꯗꯒꯤ ꯍꯧꯖꯒꯅꯤ꯫ ꯑꯔꯥꯞꯄ ꯃꯐꯝꯗꯒꯤ ꯀꯣꯔꯁ ꯑꯁꯤꯕꯨ ꯌꯥꯎꯕꯤꯅꯤꯡꯕ ꯃꯍꯩꯔꯣꯏꯁꯤꯡꯒꯤꯗꯃꯛ ꯐ꯭ꯔꯤ ꯕꯣꯔꯗꯤꯡꯒꯤ ꯈꯨꯗꯣꯡꯆꯥꯕꯁꯨ ꯄꯤꯖꯔꯤ꯫ ꯁ꯭ꯀꯨꯜ ꯑꯁꯤꯅ ꯍꯧꯕꯗꯒꯤ ꯂꯦꯞꯄ ꯂꯩꯇꯅ ꯀꯣꯁꯦꯝꯅ ꯂꯧꯕ ꯍꯥꯌꯔ ꯁꯦꯀꯦꯟꯗꯔꯤ ꯑꯦꯛꯖꯥꯃꯤꯅꯦꯁꯟꯁꯤꯡꯗ 4th, 5th, 12, 13, 14, 15, 17, ꯂꯣꯏꯅꯅ 18 ꯑꯃꯗꯤ 20 ꯔꯦꯡꯛ ꯄꯨꯊꯣꯛꯄ ꯉꯝꯖꯈ꯭ꯔꯦ꯫ ꯐ꯭ꯔꯤ ꯀꯣꯆꯤꯡ ꯀ꯭ꯂꯥꯁ ꯑꯁꯤꯕꯨ ꯏꯟꯇꯔꯦꯁ ꯂꯩꯕꯤꯕ ꯃꯍꯩꯔꯣꯏꯁꯤꯡꯅ ꯄꯤꯖꯔꯤꯕ ꯃꯣꯕꯥꯏꯜ ꯅꯝꯕꯔ 8837040537, ꯂꯣꯏꯅꯅ 7085247055 ꯑꯃꯗꯤ 9612915991 ꯍꯥꯏꯔꯤꯕ ꯅꯝꯕꯔꯁꯤꯡ ꯑꯁꯤꯗꯒꯤ ꯑꯀꯨꯞꯄ ꯃꯔꯣꯜ ꯅꯠꯇ꯭ꯔꯒ ꯁ꯭ꯀꯨꯜꯗ ꯂꯦꯡꯕꯤꯔꯛꯂꯒ ꯈꯪꯕꯤꯕ ꯌꯥꯒꯅꯤ꯫ ꯄꯥꯎꯖꯦꯟꯖꯔꯤꯕ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ, ꯊꯧꯕꯥꯜ꯫ ꯍꯥꯡꯗꯣꯛꯆꯔꯦ, ꯍꯥꯡꯗꯣꯛꯆꯔꯦ, ꯃꯤꯌꯥꯝꯒꯤ ꯈꯨꯗꯣꯡ ꯆꯥꯅꯅꯕꯒꯤꯗꯃꯛ ꯐꯤꯠꯅꯦꯁ ꯕꯤꯁ, ꯆꯉꯥꯡꯒꯩ ꯎꯆꯦꯛꯀꯣꯟ, ꯅꯤꯌꯔ KFC first floor. ꯃꯐꯝ ꯑꯁꯤꯗ ꯑꯦꯔꯣꯕꯤꯛ, ꯖꯨꯝꯕꯥ ꯑꯃꯗꯤ ꯌꯣꯒꯥꯒꯤ ꯀ꯭ꯂꯥꯁ ꯑꯌꯨꯛ ꯑꯃꯗꯤ ꯅꯨꯃꯤꯗꯥꯡ ꯋꯥꯏꯔꯝꯗ ꯇꯧꯖꯔꯤ꯫ ꯑꯌꯨꯛꯀꯤꯅ ꯄꯨꯡ 5:30, ꯂꯣꯏꯅꯅ ꯅꯨꯃꯤꯗꯥꯡ ꯋꯥꯏꯔꯝꯒꯤꯅ ꯄꯨꯡ 4ꯗꯒꯤ ꯇꯧꯖꯔꯤ꯫ ꯂꯣꯏꯅꯅ ꯅꯣꯡꯃꯥꯏꯖꯤꯡ ꯈꯨꯗꯤꯡꯒꯤ ꯆꯍꯤ 4ꯗꯒꯤꯅ ꯆꯍꯤ 15 ꯐꯥꯎꯕꯒꯤ ꯃꯅꯨꯡꯗ ꯂꯩꯕ ꯑꯉꯥꯡꯁꯤꯡꯒꯤ K-pop, hip hop, freestyle dance ꯑꯃꯁꯨ ꯑꯌꯨꯛ ꯄꯨꯡ 9ꯗꯒꯤꯅ 11, ꯅꯨꯡꯊꯤꯜꯒꯤꯅ ꯄꯨꯡ 2ꯗꯒꯤꯅ ꯄꯨꯡ 4 ꯐꯥꯎꯕ ꯍꯧꯖꯔꯒꯅꯤ꯫ ꯑꯉꯥꯡꯁꯤꯡ ꯑꯁꯤꯗ ꯀ꯭ꯂꯥꯁ ꯇꯧꯕꯒꯤ ꯄꯥꯟꯗꯝꯗꯤ ꯑꯉꯥꯡꯁꯤꯡ ꯑꯁꯤꯗ ꯀꯣꯟꯐꯤꯗꯦꯟꯁ ꯍꯦꯟꯒꯠꯍꯟꯅꯅꯕ ꯑꯃꯗꯤ ꯑꯉꯥꯡꯁꯤꯡꯅ ꯐꯣꯟꯗ ꯅꯣꯡꯃꯥꯏꯖꯤꯡ ꯅꯨꯃꯤꯠꯇ ꯀꯥ ꯍꯦꯟꯅ ꯃꯇꯝ ꯃꯥꯡꯍꯟꯕ ꯑꯁꯤꯅꯆꯤꯡꯕꯁꯤꯡ ꯑꯁꯤ ꯊꯥꯗꯣꯛꯍꯟꯅꯕ ꯍꯣꯠꯅꯖꯕꯅꯤ꯫ ꯃꯐꯝ ꯑꯁꯤꯗ ꯑꯉꯥꯡꯁꯤꯡꯕꯨ ꯃꯃꯥ ꯃꯄꯥ ꯑꯣꯏꯕꯁꯤꯡꯅ ꯌꯥꯎꯍꯟꯕꯤꯗꯨꯅ ꯑꯉꯥꯡꯁꯤꯡꯒꯤ ꯂꯧꯁꯤꯡ ꯍꯦꯟꯒꯠꯍꯟꯕ, ꯃꯁꯥ ꯇꯤꯟꯖꯪ ꯀꯥꯏꯖꯪꯗꯕ, ꯂꯣꯏꯅꯅ ꯃꯐꯝ ꯑꯁꯤꯗ ꯕ꯭ꯔꯦꯟꯒꯤ ꯀ꯭ꯂꯥꯁꯀꯤ ꯈꯨꯗꯣꯡꯆꯥꯕꯁꯤꯡꯁꯨ ꯊꯝꯖꯔꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7628893531꯫ ꯑꯃꯨꯛ ꯍꯟꯅ, 7628893531꯫ ꯉꯁꯤ ꯉꯁꯤꯃꯛ ꯂꯦꯡꯁꯤꯟꯕꯤꯔꯣ, ꯐꯤꯠꯅꯦꯁ ꯕꯤꯁ, ꯆꯉꯥꯡꯒꯩ ꯎꯆꯦꯛꯀꯣꯟ, ꯅꯤꯌꯔ KFC first floor. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯄꯟꯖꯔꯤꯕ HN homeo clinic ꯑꯁꯤꯒꯤ ꯆꯍꯤ 15 ꯁꯨꯔꯛꯄꯒꯤ ꯐ꯭ꯔꯤꯗ ꯇ꯭ꯔꯤꯠꯃꯦꯟ ꯇꯧꯖꯔꯤ꯫ ꯃꯔꯨꯑꯣꯏꯅ ꯁꯥꯏꯅꯣꯁꯥꯏꯇꯤꯁ, ꯇꯣꯟꯁꯤꯂꯥꯏꯇꯤꯁ ꯑꯃꯗꯤ ꯅꯨꯡꯁꯪ ꯏ ꯇꯥꯕ ꯑꯁꯤꯅꯆꯤꯡꯕꯁꯤꯡ ꯑꯁꯤꯒꯤ ꯀꯥꯟꯅꯕ ꯂꯧꯕꯤꯍꯧ꯫ ꯃꯐꯝꯅ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯐ꯭ꯔꯤ ꯇ꯭ꯔꯤꯠꯃꯦꯟꯒꯤ ꯃꯇꯝ ꯑꯌꯨꯛꯀꯤ ꯄꯨꯡ 9ꯗꯒꯤꯅ ꯄꯨꯡ 2:30 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛꯀꯤ ꯄꯨꯡ 9ꯗꯒꯤꯅ ꯄꯨꯡ 12꯫ ꯑꯀꯨꯞꯄ ꯃꯔꯣꯜꯒꯤꯗꯃꯛ ꯄꯥꯎ ꯐꯥꯎꯕꯤꯌꯨ 9856132688꯫ ꯑꯃꯨꯛ ꯍꯟꯅ, 9856132688꯫ ꯀꯥꯎꯕꯤꯔꯒꯅꯨ, ꯀꯥꯎꯕꯤꯔꯒꯅꯨ, HN homeo ꯀ꯭ꯂꯤꯅꯤꯛꯅ ꯆꯍꯤ 15 ꯐꯥꯔꯛꯄꯒꯤ ꯐ꯭ꯔꯤ ꯇ꯭ꯔꯤꯠꯃꯦꯟ ꯑꯁꯤ ꯈꯨꯗꯣꯡꯆꯥꯕ ꯂꯧꯕꯤꯌꯨ꯫ Admission open, admission open. ꯀꯥꯟꯆꯤꯄꯨꯔꯗ ꯂꯩꯕ IPS Imphal public higher secondary ꯁ꯭ꯀꯨꯜꯒꯤ ꯑꯦꯀꯥꯗꯃꯤꯛ ꯁꯦꯁꯟ 2024ꯒꯤ ꯔꯦꯖꯤꯁꯇ꯭ꯔꯦꯁꯟ ꯑꯃꯁꯨꯡ ꯑꯦꯗꯃꯤꯁꯟ ꯍꯧꯖꯔꯦ꯫ ꯃꯍꯩꯔꯣꯏꯁꯤꯡꯒꯤ ꯃꯃꯥ ꯃꯄꯥ ꯑꯣꯏꯕꯁꯤꯡꯅ ꯏꯆꯥ ꯁꯦꯝꯕꯒꯤ ꯋꯥꯕꯤꯔꯒꯅꯨ꯫ ꯑꯗꯣꯝꯒꯤ ꯑꯉꯥꯡꯁꯤꯡꯒꯤꯗꯃꯛ ꯌꯥꯝꯅ ꯆꯦꯛꯁꯤꯟꯅ ꯃꯍꯩ ꯇꯝꯕꯒꯤ ꯀꯥꯡꯂꯣꯟ ꯆꯨꯝꯅ ꯆꯠꯊꯔꯤꯕ ꯃꯍꯩꯁꯪꯅꯤ꯫ ꯁ꯭ꯀꯨꯜ ꯑꯁꯤꯒꯤ ꯑꯣꯖꯥꯁꯤꯡꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯏꯖꯨꯀꯦꯁꯟ ꯑꯥꯏꯀꯣꯟꯒꯤ ꯃꯤꯡꯊꯣꯟ ꯄꯤꯗꯨꯅ ꯏꯀꯥꯏ ꯈꯨꯝꯅꯕꯤꯔꯕ ꯐꯥꯎꯟꯗꯔ ꯄ꯭ꯔꯤꯟꯁꯤꯄꯥꯜꯒꯤ ꯃꯈꯥꯗ ꯁ꯭ꯀꯨꯜ ꯑꯃꯗꯤ ꯕꯣꯔꯗꯤꯡꯗ ꯃꯍꯩ ꯇꯝꯕꯤꯔꯤꯕ ꯁ꯭ꯀꯨꯜ ꯑꯃꯅꯤ꯫ ꯁ꯭ꯀꯨꯜ ꯑꯁꯤꯅ ꯑꯃꯗꯤ ꯕꯣꯔꯗꯤꯡ ꯑꯁꯤꯅ ꯑꯉꯥꯡꯁꯤꯡꯒꯤꯗꯃꯛꯇ ꯍꯣꯠꯅꯔꯤꯕ ꯀꯌꯥꯕꯨ ꯈꯪꯕꯤꯔꯒ ꯅꯦꯁꯅꯦꯜ ꯑꯃꯗꯤ ꯏꯟꯇꯔꯅꯦꯁꯅꯦꯜ ꯕꯦꯁ ꯕꯣꯔꯗꯤꯡ ꯁ꯭ꯀꯨꯜ ꯍꯥꯏꯅ ꯁꯛ ꯈꯪꯕꯤꯈ꯭ꯔꯦ꯫ ꯊꯕꯛ ꯆꯤꯜꯂꯕ ꯄꯦꯔꯦꯟꯠꯁ ꯀꯌꯥꯒꯤ ꯃꯆꯥꯁꯤꯡ ꯆꯍꯤ ꯆꯨꯞꯄ ꯕꯣꯔꯗꯤꯡ ꯑꯁꯤꯗ ꯐ꯭ꯔꯤ ꯇ꯭ꯌꯨꯁꯟ, ꯐ꯭ꯔꯤ ꯇ꯭ꯔꯥꯟꯁꯄꯣꯔꯇꯦꯁꯟ ꯑꯃꯗꯤ ꯁ꯭ꯀꯨꯜꯒꯤ ꯐꯤꯁꯨ ꯂꯧꯗꯅ ꯁꯦꯝꯕꯤꯔꯤ꯫ ꯁ꯭ꯀꯨꯜ ꯑꯁꯤꯒꯤ ꯕꯣꯔꯗꯤꯡꯗ ꯃꯁꯛ ꯅꯥꯏꯔꯕ ꯒꯦꯁ ꯇꯤꯆꯔ ꯀꯌꯥꯅ ꯐꯥꯎꯟꯗꯦꯁꯟ ꯑꯃꯗꯤ ꯔꯤꯚꯤꯖꯟ ꯀꯣꯔꯁꯁꯨ ꯆꯍꯤ ꯈꯨꯗꯤꯡꯒꯤ ꯆꯠꯊꯔꯤ꯫ ꯃꯃꯥ ꯃꯄꯥ ꯑꯣꯏꯕꯁꯤꯡꯅ ꯃꯆꯥꯁꯤꯡ ꯂꯥꯏꯔꯤꯛ ꯁꯣꯟꯕꯒꯤ ꯋꯥꯅꯤꯡꯉꯥꯏ ꯂꯩꯇ꯭ꯔꯦ, ꯃꯔꯝꯗꯤ ꯑꯗꯣꯝꯒꯤ ꯑꯉꯥꯡꯁꯤꯡꯕꯨ ꯌꯥꯝꯅ ꯅꯤꯡꯊꯤꯅ ꯑꯃꯗꯤ ꯆꯦꯛꯁꯤꯟꯅ ꯁ꯭ꯀꯨꯜ ꯑꯃꯗꯤ ꯕꯣꯔꯗꯤꯡꯗ ꯈꯪ ꯍꯩꯔꯕ ꯑꯣꯖꯥ ꯀꯌꯥꯅ ꯇꯥꯛꯄꯤ ꯇꯝꯕꯤꯔꯤ꯫ ꯁ꯭ꯀꯨꯜ ꯑꯁꯤ ꯒꯚꯔꯟꯃꯦꯟꯠꯅ ꯔꯦꯀꯣꯒꯅꯥꯏꯖ ꯇꯧꯔꯕ ꯕꯣꯁꯦꯝ ꯑꯃꯗꯤ ꯀꯣꯁꯦꯝꯗ ꯑꯦꯐꯤꯂꯤꯌꯦꯠ ꯇꯧꯔꯕ ꯑꯥꯔꯠꯁ ꯑꯦꯟ ꯁꯥꯏꯟꯁꯀꯤ ꯑꯣꯏꯕ ꯍꯥꯌꯔ ꯁꯦꯀꯦꯟꯗꯔꯤ ꯁ꯭ꯀꯨꯜ ꯑꯃꯅꯤ꯫ ꯁ꯭ꯀꯨꯜ ꯑꯁꯤꯗ ꯅꯣꯔꯠ ꯏꯁ ꯏꯟꯗꯤꯌꯥꯗ ꯑꯍꯥꯟꯕ ꯑꯣꯏꯅ ꯅꯣꯡꯃꯩ ꯀꯥꯞꯄꯒꯤ ꯁꯨꯇꯤꯡ ꯔꯦꯟꯖ ꯂꯩꯕ ꯁ꯭ꯀꯨꯜꯅꯤ꯫ ꯁ꯭ꯀꯨꯜ ꯑꯃꯗꯤ ꯕꯣꯔꯗꯤꯡ ꯑꯁꯤꯗ ꯖꯤꯝ ꯑꯃꯗꯤ ꯐꯤꯠꯅꯦꯁ, ꯇꯣꯉꯥꯟ ꯇꯣꯉꯥꯟꯕ ꯆꯍꯤꯒꯤ football club, basketball, cricket, martial art, ꯊꯥꯡ ꯇꯥ ꯂꯣꯏꯅꯅ ꯍꯛꯆꯥꯡ ꯁꯥꯖꯦꯜꯒꯤꯗꯃꯛ ꯌꯣꯒꯥ, ꯑꯦꯔꯣꯕꯤꯛ ꯑꯃꯗꯤ ꯖꯨꯝꯕꯥ ꯀ꯭ꯂꯥꯁ ꯇꯧꯔꯤ꯫ ꯑꯥꯔꯠ ꯑꯃꯗꯤ ꯊꯤꯌꯦꯇꯔꯕꯨ ꯌꯣꯛꯈꯠꯇꯨꯅ ꯃ꯭ꯌꯨꯖꯤꯛ, ꯖꯒꯣꯏ ꯑꯃꯗꯤ ꯊꯤꯌꯦꯇꯔꯁꯨ ꯆꯥꯡ ꯅꯥꯏꯅ ꯆꯠꯊꯔꯤ꯫ ꯉꯁꯤꯃꯛ ꯑꯗꯣꯝꯒꯤ ꯑꯉꯥꯡꯁꯤꯡꯕꯨ ꯀꯥꯟꯆꯤꯄꯨꯔꯗ ꯂꯩꯕ IPSꯇ ꯃꯤꯡ ꯆꯟꯕꯤꯌꯨ ꯑꯃꯗꯤ ꯑꯐꯕ ꯃꯍꯩꯔꯣꯏ ꯑꯣꯏꯍꯟꯕꯤꯌꯨ꯫ ꯑꯉꯥꯡꯁꯤꯡꯅ ꯑꯗꯣꯝꯒꯤ ꯂꯦꯡꯗ꯭ꯔꯕ ꯂꯟꯅꯤ ꯍꯥꯏꯕꯁꯤ ꯀꯥꯎꯕꯤꯒꯅꯨ꯫ ꯀꯔꯤꯒꯨꯝꯕ ꯑꯗꯣꯝ ꯌꯨꯝꯗ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ ꯀꯦꯌꯔ ꯁꯔꯚꯤꯁ ꯃꯅꯤꯄꯨꯔꯅ ꯄꯨꯡ 24 ꯆꯨꯞꯅ ꯑꯗꯣꯝꯒꯤ ꯌꯨꯝꯗ ꯂꯥꯛꯇꯨꯅ ꯍꯤꯗꯥꯛ ꯀꯥꯞꯄ, ꯏꯟꯖꯦꯛꯁꯟ ꯄꯤꯕ, ꯗ꯭ꯔꯦꯁꯤꯡ ꯇꯧꯕ, ꯐꯤꯗꯤꯡ ꯇ꯭ꯌꯨꯕ ꯍꯥꯞꯄ, ꯀꯦꯊꯦꯇꯔ ꯍꯥꯞꯄ ꯑꯃꯗꯤ ꯃꯈꯜ ꯀꯌꯥꯒꯤ ꯑꯅꯥꯕꯁꯤꯡ ꯑꯦꯛꯁꯄꯤꯔꯤꯌꯦꯟꯁ ꯂꯩꯔꯕ ꯗꯣꯛꯇꯔ ꯑꯃꯗꯤ ꯅꯔꯁꯁꯤꯡ ꯂꯥꯛꯇꯨꯅ ꯃꯇꯦꯡ ꯄꯥꯡꯖꯔꯤ꯫ ꯑꯀꯨꯞꯄ ꯃꯔꯣꯜꯒꯤꯗꯃꯛ ꯃꯦꯗꯤꯂꯦꯟꯒꯤ ꯍꯦꯜꯞꯂꯥꯏꯟ ꯅꯝꯕꯔ 9205987988ꯇ ꯀꯣꯜ ꯇꯧꯗꯨꯅ ꯇꯥꯟꯅꯕꯤꯌꯨ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛ ꯄꯨꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ꯫ ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ꯫ ꯑꯃꯨꯛꯀ ꯍꯟꯅ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯝ ꯑꯃꯗꯤ ꯄꯨꯁꯄꯔꯥꯅꯤ ꯂꯥꯏꯁ꯭ꯔꯝ ꯑꯅꯤꯅ ꯈꯨꯔꯨꯝꯖꯔꯤ꯫ ꯈꯨꯔꯨꯝꯖꯔꯤ꯫ ꯍꯧꯖꯤꯛ ꯃꯈꯥ ꯇꯥꯔꯛꯄꯗ ꯉꯁꯤꯒꯤ ꯔꯥꯁꯤꯐꯜ ꯑꯃꯨꯛ ꯃꯌꯥꯝ ꯄꯨꯟꯅ ꯇꯥꯃꯤꯟꯅꯁꯤ꯫ ꯉꯁꯤꯒꯤ ꯔꯥꯁꯤꯐꯜ, ꯌꯥꯏꯐꯔꯕ ꯅꯨꯃꯤꯠ ꯑꯁꯤꯒꯤ ꯔꯥꯁꯤꯐꯜ ꯆꯥꯟꯅꯩ, ꯆꯥꯟꯅꯗꯦ ꯍꯥꯏꯕꯗꯨ ꯃꯌꯥꯝ ꯄꯨꯟꯅ ꯑꯃꯨꯛ ꯌꯦꯡꯃꯤꯟꯅꯁꯤ꯫ ꯑꯗꯨꯒ ꯇꯣꯉꯥꯟ ꯇꯣꯉꯥꯟꯕ ꯃꯦꯗꯤꯌꯝꯁꯤꯡꯗ ꯊꯧꯔꯝꯁꯤꯕꯨ ꯇꯥꯕꯤ ꯌꯦꯡꯕꯤꯔꯤꯕ ꯃꯌꯥꯝꯕꯨ ꯇꯔꯥꯝꯅ ꯑꯣꯛꯆꯔꯤ꯫ ꯌꯨꯇ꯭ꯌꯨꯕ ꯂꯥꯏꯚꯇ ꯂꯩꯕꯤꯔꯤꯕ ꯃꯌꯥꯝꯕꯨꯁꯨ ꯏꯀꯥꯏ ꯈꯨꯝꯅꯕ ꯎꯠꯆꯔꯤ꯫ ꯃꯌꯥꯝ ꯔꯥꯁꯤꯐꯣꯜ ꯉꯁꯤꯒꯤ ꯑꯣꯏꯅ ꯇꯥꯃꯤꯟꯅꯁꯤ꯫ ꯃꯌꯥꯝꯁꯨ ꯊꯥꯒꯠꯆꯔꯤ ꯁꯔꯨꯛ ꯌꯥꯕꯤꯕ꯫ ꯑꯗꯨꯒ ꯉꯁꯤꯒꯤ ꯔꯥꯁꯤꯐꯜ ꯑꯃꯨꯛ ꯃꯌꯥꯝ ꯄꯨꯟꯅ ꯇꯥꯃꯤꯟꯅꯁꯤ꯫ ꯉꯁꯤ ꯃꯥꯔꯆꯀꯤ ꯇꯥꯡ 21, ꯏꯪ 2024, ꯁꯒꯣꯜꯁꯦꯟ ꯅꯨꯃꯤꯠ, ꯂꯝꯇꯥꯒꯤꯅ 12ꯅꯤ ꯄꯥꯟꯕ ꯅꯨꯃꯤꯠ ꯑꯁꯤꯒꯤ ꯔꯥꯁꯤꯐꯜ ꯑꯃꯨꯛ ꯃꯌꯥꯝ ꯄꯨꯟꯅ ꯇꯥꯃꯤꯟꯅꯁꯤ꯫ ꯑꯗꯨꯒ ꯃꯌꯥꯝ ꯆꯥꯟꯅꯩ ꯆꯥꯟꯅꯗꯦ ꯍꯥꯏꯕꯗꯤ ꯏꯁꯥꯒꯤ ꯉꯁꯤꯒꯤ ꯔꯥꯁꯤꯁꯦ ꯌꯥꯝ ꯆꯨꯝꯃꯤꯗ ꯆꯨꯝꯗꯦꯗ ꯍꯥꯏꯕꯗꯣ ꯑꯩꯈꯣꯏ ꯏꯟꯇꯔꯦꯛ ꯇꯧꯕꯒꯤ ꯊꯧꯔꯝꯅꯤ꯫ ꯌꯦꯡꯁꯤ ꯉꯁꯤꯒꯤ ꯔꯥꯁꯤꯐꯣꯜꯗ ꯀꯔꯤ ꯀꯔꯤ ꯍꯥꯏꯔꯦ ꯍꯥꯏꯕꯗꯣ ꯑꯍꯥꯟꯕ ꯂꯧꯈꯠꯁꯤꯀꯣ꯫ ꯃꯦꯁ ꯔꯥꯁꯤ ꯌꯦꯡꯁꯤ꯫ ꯃꯦꯁ ꯔꯥꯁꯤꯗ ꯅꯤꯡꯕ ꯈꯨꯗꯤꯡ ꯂꯥꯏꯅ ꯄꯥꯡꯕ ꯉꯝꯗ꯭ꯔꯕꯁꯨ ꯄꯜꯂꯝꯕ ꯊꯕꯛ ꯄꯥꯡꯕꯗ ꯅꯠꯇꯅ ꯄꯜꯂꯝꯕ ꯂꯟ ꯐꯪꯕ, ꯍꯛꯆꯥꯡ ꯅꯨꯡꯉꯥꯏꯕ, ꯑꯐꯕ ꯃꯤꯡꯆꯠ ꯐꯪꯕꯗꯤ ꯂꯩ꯫ ꯂꯩꯁꯥ ꯄꯥꯈꯪꯁꯤꯡꯒꯤ ꯑꯣꯏꯅ ꯏꯀꯥꯏ ꯈꯨꯝꯅꯕꯤ꯫ ꯑꯗꯨꯒ ꯕ꯭ꯔꯤꯁ ꯔꯥꯁꯤꯗ ꯉꯁꯤꯁꯨ ꯂꯥꯏꯕꯛ ꯐꯩ, ꯊꯤꯕ ꯍꯨꯝꯕꯒꯤ ꯀꯥꯟꯅꯕ, ꯑꯔꯥꯞꯄꯒ ꯃꯇꯦꯡ ꯂꯧꯅꯕꯒꯤ ꯅꯨꯡꯉꯥꯏꯕꯁꯨ ꯂꯩ꯫ ꯑꯆꯨꯝ ꯑꯔꯥꯟꯒꯤ ꯃꯇꯥꯡꯗꯗꯤ ꯑꯈꯪ ꯑꯍꯩ ꯇꯥꯟꯅꯧ꯫ ꯂꯩꯁꯥ ꯄꯥꯈꯪꯁꯤꯡꯒꯤ ꯑꯣꯏꯅ ꯅꯤꯡꯖꯕ ꯊꯨꯡꯒꯅꯤ꯫ ꯃꯤꯊꯨꯟ ꯔꯥꯁꯤꯗ ꯅꯛꯅꯕ ꯃꯤꯒ ꯂꯣꯏꯅꯕ, ꯑꯗꯨꯒ ꯅꯛꯅꯕ ꯃꯤꯒ ꯂꯣꯏꯅꯕ ꯊꯕꯛ ꯄꯥꯡꯒꯅꯤ꯫ ꯆꯪꯁꯤꯟꯈ꯭ꯔꯕꯗꯤ ꯍꯟꯗꯣꯛꯀꯅꯨ, ꯑꯗꯨꯒ ꯁꯣꯏꯗꯅ ꯉꯝꯂꯒꯅꯤ꯫ ꯃꯤꯌꯥꯝꯅ ꯂꯣꯏꯅꯕ ꯄꯥꯝꯒꯅꯤ, ꯅꯠꯇꯕꯗ ꯃꯥꯡꯑꯣꯏꯅꯒꯅꯨ꯫ ꯂꯩꯁꯥ ꯄꯥꯈꯪꯁꯤꯡꯒꯤ ꯑꯣꯏꯅ ꯃꯤꯋꯥ ꯂꯧꯒꯅꯨ, ꯃꯔꯤ ꯐꯒꯅꯤ꯫ ꯀꯔꯀꯠ ꯔꯥꯁꯤꯗ ꯍꯛꯆꯥꯡ ꯅꯨꯡꯉꯥꯏꯕ ꯍꯦꯟꯕ, ꯋꯥꯈꯜ ꯊꯣꯛꯄ, ꯑꯣꯏꯖ ꯑꯣꯏꯊꯛ ꯐꯪꯖꯒꯅꯤ꯫ ꯑꯉꯝꯕꯅ ꯅꯔꯜ ꯃꯠꯄꯤꯕ, ꯐꯤꯡꯂꯗꯤ ꯁꯣꯛꯄ ꯌꯥꯕꯗꯤ ꯂꯩ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯒꯅꯤ꯫ ꯁꯤꯡꯍ ꯔꯥꯁꯤꯗ ꯑꯔꯪ ꯑꯔꯥꯛ ꯐꯪꯕꯒꯨꯝ ꯅꯨꯡꯉꯥꯏꯖꯒꯅꯤ, ꯂꯧꯁꯤꯡ ꯆꯥꯎꯒꯅꯤ꯫ ꯑꯗꯨꯒ ꯂꯥꯏ ꯒꯨꯔꯨꯅ ꯊꯧꯖꯥꯟꯕꯤ, ꯌꯦꯛꯅꯕꯅꯗꯤ ꯑꯌꯦꯠꯄ ꯄꯤꯕ ꯂꯦꯞꯇꯦ, ꯊꯤꯕ ꯀꯜꯂꯨ꯫ ꯂꯩꯁꯥ ꯄꯥꯈꯪꯁꯤꯡꯒꯤ ꯑꯣꯏꯅ ꯅꯤꯡꯕ ꯊꯨꯡꯕ ꯋꯥꯒꯅꯤ꯫ ꯀꯟꯌꯥ ꯔꯥꯁꯤ, ꯂꯥꯏꯕꯛ ꯐꯕꯅ ꯁꯦꯜ ꯊꯨꯝꯒꯤ ꯂꯝꯗꯗꯤ ꯀꯥꯟꯅꯒꯅꯤ, ꯅꯤꯡꯕꯗꯨꯃꯛ ꯄꯥꯡꯕ ꯌꯥꯒꯅꯤ꯫ ꯍꯨꯔꯥꯟꯕꯅ ꯀꯤꯍꯟꯕ, ꯃꯔꯨꯞ ꯃꯄꯥꯡꯅ ꯋꯥꯔꯧꯕ ꯈꯔꯗꯤ ꯂꯩ꯫ ꯂꯩꯁꯥ ꯄꯥꯈꯪꯁꯤꯡꯒꯤ ꯑꯣꯏꯅ ꯃꯔꯤ ꯐꯕ ꯈꯔ ꯋꯥꯠꯂꯤ꯫ ꯑꯗꯨꯒ ꯇꯨꯂꯥ ꯔꯥꯁꯤꯗ ꯂꯥꯏꯕꯛ ꯊꯣꯏꯅ ꯐꯕ ꯅꯨꯃꯤꯠꯅꯤ꯫ ꯑꯗꯨꯒ ꯃꯤꯆꯪ ꯋꯥꯠꯂꯣꯏ, ꯅꯥꯏꯇꯣꯝ ꯋꯥꯔꯦꯞ ꯂꯧꯕ ꯌꯥꯒꯅꯤ꯫ ꯍꯛꯆꯥꯡ ꯅꯨꯡꯉꯥꯏꯒꯅꯤ, ꯃꯤꯅ ꯂꯥꯛꯆꯕ ꯉꯝꯂꯣꯏ꯫ ꯂꯩꯁꯥ ꯄꯥꯈꯪꯁꯤꯡꯒꯤ ꯑꯣꯏꯅ ꯃꯔꯤ ꯐꯒꯠꯀꯅꯤ꯫ ꯕ꯭ꯔꯤꯁꯤꯛ ꯔꯥꯁꯤꯗ ꯃꯤꯄꯥꯏꯅꯤꯡꯉꯥꯏ ꯑꯣꯏꯕ, ꯃꯔꯨꯞ ꯃꯄꯥꯡꯒ ꯃꯔꯤ ꯐꯠꯇꯕ, ꯋꯥ ꯉꯥꯡꯕ ꯂꯨꯕ ꯅꯨꯃꯤꯠꯅꯤ꯫ ꯆꯥꯗꯤꯡꯗꯤ ꯍꯟꯊꯍꯟꯕ ꯉꯝꯒꯅꯤ꯫ ꯌꯨꯝꯒꯤ ꯋꯥ ꯇꯥꯕ ꯐꯒꯅꯤ꯫ ꯂꯩꯁꯥ ꯄꯥꯈꯪꯁꯤꯡꯒꯤ ꯑꯣꯏꯅ ꯃꯍꯧꯁꯥꯒꯨꯝ ꯐꯩ꯫ ꯑꯗꯨꯒ ꯙꯅꯨ ꯔꯥꯁꯤꯗ ꯃꯌꯦꯡ ꯇꯥꯔꯣꯏꯗꯕ ꯂꯟ ꯐꯪꯕꯒꯤ ꯅꯨꯡꯉꯥꯏꯖꯕ ꯂꯩ꯫ ꯑꯔꯤꯕ ꯃꯔꯨꯞꯀ ꯃꯇꯦꯡ ꯂꯧꯅꯕ ꯐꯒꯅꯤ꯫ ꯑꯀꯥꯎꯕ ꯇꯟꯕꯅ ꯑꯣꯏꯖꯕ ꯈꯔꯗꯤ ꯃꯥꯡꯒꯅꯤ꯫ ꯂꯩꯁꯥ ꯄꯥꯈꯪꯁꯤꯡꯒꯤ ꯑꯣꯏꯅ ꯃꯤꯇꯣꯞꯀꯤ ꯋꯥ ꯂꯧꯒꯅꯨ꯫ ꯃꯀꯔ ꯔꯥꯁꯤꯗ ꯂꯥꯏꯕꯛ ꯐꯕ, ꯃꯤꯆꯪ ꯍꯦꯟꯒꯠꯄ, ꯑꯣꯏꯖꯕ ꯌꯥꯝꯅ ꯐꯪꯖꯕ ꯅꯨꯃꯤꯠꯅꯤ꯫ ꯃꯤꯌꯥꯝꯅ ꯇꯦꯡꯕꯥꯡꯕꯤ, ꯃꯤꯀꯣꯛꯁꯨ ꯊꯣꯡꯒꯅꯤ꯫ ꯂꯝ ꯆꯠꯄꯁꯨ ꯀꯥꯟꯅꯒꯅꯤ꯫ ꯂꯩꯁꯥ ꯄꯥꯈꯪꯁꯤꯡꯒꯤ ꯑꯣꯏꯅ ꯅꯨꯡꯁꯤꯕ ꯐꯪꯖꯩ꯫ ꯀꯨꯝꯚ ꯔꯥꯁꯤꯗ ꯃꯤꯆꯪ ꯋꯥꯠꯂꯣꯏ, ꯅꯤꯡꯕ ꯃꯄꯥ ꯆꯥꯅ ꯑꯣꯏꯖꯕ ꯐꯪꯒꯅꯤ꯫ ꯐꯦꯡꯕ, ꯑꯁꯥꯎꯕ ꯑꯃꯗꯤ ꯑꯅꯝ ꯇꯥꯟꯕꯅ ꯃꯥꯡꯑꯣꯏꯅꯔꯕꯗꯤ ꯅꯨꯡꯉꯥꯏꯐꯝ ꯈꯪꯂꯣꯏ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯔꯅꯤ꯫ ꯑꯔꯣꯏꯕꯗ ꯃꯤꯅ ꯔꯥꯁꯤ, ꯅꯤꯡꯊꯤꯅ ꯈꯟꯊꯔꯒ ꯂꯥꯏ ꯒꯨꯔꯨꯒꯤ ꯋꯥ ꯇꯥꯔꯒ ꯆꯠꯆꯒꯗꯕ ꯅꯨꯃꯤꯠꯅꯤ꯫ ꯌꯦꯠꯅꯕ ꯌꯥꯕ, ꯆꯣꯞꯄ ꯅꯪꯒꯗꯕ, ꯈꯠꯅ ꯆꯩꯅꯒꯗꯕ ꯊꯕꯛꯇ ꯌꯥꯎꯔꯨꯅꯨ꯫ ꯂꯩꯁꯥ ꯄꯥꯈꯪꯁꯤꯡꯒꯤ ꯑꯣꯏꯅ ꯑꯣꯏꯖꯕꯇ ꯈꯟꯒꯅꯨ ꯍꯥꯏ꯫ ꯉꯁꯤꯒꯤꯁꯤꯀꯣ꯫ ꯑꯗꯨꯒ ꯃꯑꯣꯡ ꯑꯃꯅꯤ ꯉꯁꯤꯁꯦ, ꯃꯤꯅ ꯔꯥꯁꯤꯁꯦ꯫ ꯑꯗꯨꯒ ꯌꯦꯡꯖꯒꯦ ꯉꯁꯤꯒꯤ ꯌꯦꯡꯁꯤ ꯉꯁꯤꯒꯤ ꯔꯥꯁꯤꯐꯜꯅꯤ꯫ ꯑꯗꯨꯅ ꯂꯥꯏꯚꯇ ꯂꯩꯕꯤꯕꯗ ꯊꯣꯉꯥꯝ ꯕꯣꯕꯤꯆꯥꯟ ꯇꯔꯥꯝꯅ ꯑꯣꯛꯆꯔꯤ, ꯃꯔꯨꯞ ꯑꯝꯕꯤꯀꯥ, ꯅꯦꯅꯦ ꯑꯔꯨꯅꯤ ꯑꯀꯣꯏꯖꯝ, ꯏꯕꯨꯡ ꯒꯨꯔꯨꯗꯦꯕ꯫ ꯔꯥꯁꯤꯐꯣꯜꯁꯤꯗꯤ ꯇꯨꯂꯥ ꯔꯥꯁꯤ ꯐꯔꯗꯤ ꯌꯥꯔꯦ꯫ ꯇꯨꯂꯥ ꯔꯥꯁꯤ ꯐꯔꯗꯤ ꯌꯥꯔꯦ꯫ ꯇꯨꯂꯥ ꯔꯥꯁꯤꯒ ꯐꯔꯗꯤ ꯌꯥꯔꯕ? ꯀꯩꯅꯥ ꯐꯠꯇ꯭ꯔꯁꯨ ꯌꯥꯔ ꯃꯥꯜꯂꯦ꯫ ꯀꯀꯥ ꯁꯃꯔꯦꯟꯗ꯭ꯔ, ꯇꯔꯥꯝꯅ ꯑꯣꯛꯆꯔꯤ꯫ ꯁꯣꯅꯤ ꯑꯣꯂꯤ, ꯆꯦ ꯔꯟꯖꯤꯇꯥ ꯀꯩꯁꯥꯝ, ꯆꯦ ꯁꯅꯥ, ꯆꯦ ꯂꯂꯤꯇꯥ ꯌꯦꯡꯈꯣꯝ, ꯊꯋꯥꯏ, ꯏꯆꯦ ꯃꯨꯇꯨꯝ ꯄ꯭ꯔꯣꯃꯤꯂꯥ꯫ ꯉꯁꯤꯗꯤ ꯃꯌꯥꯝꯁꯦ ꯐꯖꯅ ꯇꯥꯕꯤꯍꯧꯔꯕ ꯃꯥꯜꯂꯦ, ꯑꯅꯤꯔꯛ ꯑꯝꯇ ꯍꯜꯂꯛꯇ꯭ꯔꯦ꯫ ꯀꯦ ꯇꯣꯝꯊꯤꯟꯉꯥꯟꯕ ꯁꯤꯡ, ꯇꯔꯥꯝꯅ ꯑꯣꯛꯆꯔꯤ꯫ ꯅꯧꯅ ꯊꯦꯡꯅꯖꯕꯅꯤ ꯂꯥꯏꯚ ꯄ꯭ꯔꯣꯒ꯭ꯔꯥꯝꯗ꯫ ꯃꯃꯥ ꯏꯕꯦꯝꯃ ꯅꯤꯡꯊꯧꯈꯣꯡꯗꯒꯤ, ꯏꯕꯨꯡ ꯖꯣꯏ ꯃꯣꯏꯔꯥꯡꯊꯦꯝ, ꯊꯋꯥꯏꯁꯦ ꯑꯩꯒꯤꯗꯤ ꯑꯐꯕ ꯉꯥꯛꯇ ꯄꯥꯎꯗꯝꯕꯤꯔꯛꯑꯣ ꯍꯥꯏꯁꯤꯅꯤ꯫ ꯑꯗ ꯇꯥꯏ꯫ ꯑꯍꯥꯟꯕ ꯀꯣꯜ ꯂꯧꯈꯠꯆꯒꯦ ꯉꯁꯤꯒꯤ꯫ ꯍꯜꯂꯣ꯫ Hello. Good morning. Good morning, ꯃꯤꯁ ꯑꯅꯤ꯫ ꯑꯩ ꯂꯥꯡꯂꯦꯟꯇꯣꯟ ꯑꯁꯦꯝꯅꯤ, ꯈꯦꯛꯃꯟꯗꯒꯤ꯫ ꯍꯣꯏ꯫ ꯉꯁꯤꯒꯤ ꯔꯥꯁꯤ ꯀꯩꯅꯣꯝꯅꯤꯅꯦ꯫ ꯉꯁꯤꯁꯦ ꯀꯩꯅꯣꯝ ꯏꯇꯧ ꯇꯧꯏ꯫ ꯀꯩꯅꯣꯝ ꯏꯇꯧ ꯇꯧꯏꯅꯦ꯫ ꯅꯣꯡꯒ ꯈꯔ ꯆꯨꯕꯁꯤꯗ꯫ ꯅꯣꯡꯒ ꯆꯨꯕꯁꯤꯗ꯫ ꯑꯣ, ꯕ꯭ꯔꯤꯁꯤꯛꯀ ꯙꯅꯨꯒꯗꯣ ꯑꯝꯇꯒ ꯍꯥꯏꯕꯤꯔꯛꯑꯣ꯫ ꯕ꯭ꯔꯤꯁꯤꯛꯀ, ꯊꯪꯅꯕ ꯑꯅꯤꯗꯣ꯫ ꯕ꯭ꯔꯤꯁꯤꯛꯀ ꯙꯅꯨꯒ꯫ ꯃꯤꯄꯥꯏꯅꯤꯡꯉꯥꯏ ꯑꯣꯏꯕ, ꯕ꯭ꯔꯤꯁꯤꯛꯀꯤ ꯍꯥꯟꯅ ꯄꯥꯖꯔꯛꯀꯦ, ꯏꯆꯦ꯫ ꯍꯣꯏ, ꯍꯣꯏ꯫ ꯃꯤꯄꯥꯏꯅꯤꯡꯉꯥꯏ ꯑꯣꯏꯕ ꯃꯔꯨꯞ ꯃꯄꯥꯡꯒ ꯃꯔꯤ ꯐꯠꯇꯕ, ꯋꯥ ꯉꯥꯡꯕ ꯂꯨꯕ ꯅꯨꯃꯤꯠꯅꯤ꯫ ꯆꯥꯗꯤꯡꯗꯤ ꯍꯟꯊꯍꯟꯕ ꯉꯝꯒꯅꯤ, ꯌꯨꯝꯒꯤ ꯋꯥ ꯇꯥꯕ ꯐꯒꯅꯤ꯫ ꯀꯩꯅꯣꯝꯅꯤꯅꯦ꯫ ꯃꯌꯥꯝꯁꯦ ꯉꯁꯤ ꯂꯣꯏꯅꯗ꯭ꯔꯗꯤ ꯆꯥꯗꯤꯡꯗꯤ ꯑꯗꯨꯝ ꯍꯟꯊꯕꯁꯦ ꯃꯁꯥꯅ ꯇꯥꯕꯅꯤ, ꯏꯆꯦꯀꯣ꯫ ꯑꯗꯣ ꯌꯨꯝꯒꯤ ꯋꯥ ꯇꯥꯕ ꯐꯒꯅꯤ ꯍꯥꯏ꯫ ꯌꯨꯝꯁꯦ ꯑꯅꯤꯅꯦ, ꯑꯗꯣ ꯀꯔꯝꯕ ꯌꯨꯝꯒꯤ ꯋꯥꯅꯣ ꯈꯪꯗꯦ ꯇꯥꯗꯣꯏꯁꯦ꯫ ꯌꯨꯝꯁꯦ ꯑꯩꯁꯨ ꯑꯅꯤ ꯊꯣꯛꯅ ꯄꯥꯜꯂꯤꯌꯦ, ꯑꯗꯨꯅꯅꯦ꯫ ꯑꯗꯨꯅꯦ꯫ ꯏꯆꯦꯒꯤꯅꯦ ꯍꯥꯏꯖꯔꯛꯏꯁꯦ꯫ ꯍꯣꯏ꯫ ꯄꯥꯈꯪ ꯂꯩꯁꯥꯕꯤꯁꯤꯡꯒꯤ ꯑꯣꯏꯅ ꯃꯍꯧꯁꯥꯒꯨꯝ ꯑꯗꯨꯃꯛ ꯐꯩ꯫ ꯑꯗꯨꯒ ꯙꯅꯨ ꯔꯥꯁꯤ ꯌꯦꯡꯁꯤꯀꯣ, ꯏꯆꯦ꯫ ꯍꯣꯏ꯫ ꯃꯌꯦꯡ ꯇꯥꯔꯣꯏꯗꯧꯕ ꯂꯟ ꯐꯪꯕꯒꯤ ꯅꯨꯡꯉꯥꯏꯖꯕ ꯂꯩ꯫ ꯑꯔꯤꯕ ꯃꯔꯨꯞꯀ ꯃꯇꯦꯡ ꯂꯧꯅꯕ ꯐꯒꯅꯤ꯫ ꯑꯀꯥꯎꯕ ꯇꯟꯕꯅ ꯑꯣꯏꯖꯕ ꯈꯔꯗꯤ ꯃꯥꯡꯒꯅꯤ꯫ ꯄꯥꯈꯪ ꯂꯩꯁꯥꯕꯤꯁꯤꯡꯒꯤ ꯑꯣꯏꯅ ꯃꯤꯇꯣꯞꯀꯤ ꯋꯥ ꯂꯧꯒꯅꯨ ꯍꯥꯏ꯫ ꯑꯐꯕꯁꯦ, ꯙꯅꯨꯁꯦ ꯁꯨ ꯉꯥꯏꯔꯦ, ꯕꯤꯁꯤꯛꯁꯨ ꯉꯥꯏꯔꯦ, ꯐꯅ ꯂꯥꯛꯄꯁꯦ ꯄꯥꯛ ꯌꯥꯎꯗꯦꯕ꯫ ꯍꯣꯏ꯫ ꯑꯣꯏꯖꯕ ꯐꯪꯒꯅꯦꯅꯁꯨ ꯍꯥꯏ, ꯅꯨꯡꯉꯥꯏꯖꯕ ꯂꯩ, ꯂꯟ ꯐꯪꯕꯒꯤ ꯅꯨꯡꯉꯥꯏꯖꯕꯁꯨ ꯂꯩ ꯍꯥꯏ, ꯑꯗꯣ ꯂꯥꯁꯇ ꯑꯀꯥꯎꯕ ꯇꯟꯕꯅ ꯑꯣꯏꯖꯕ ꯈꯔꯗꯤ ꯃꯥꯡꯒꯅꯤ꯫ ꯉꯁꯥꯏ ꯐꯪꯗꯣꯏꯗꯨꯗꯒꯤ ꯈꯔ ꯃꯥꯡꯈꯤꯗꯧꯕ ꯑꯣꯏꯔ ꯃꯥꯜꯂꯦ꯫ ꯀꯥꯎꯔꯨꯕꯗꯒꯤ꯫ ꯀꯥꯎꯔꯨꯕꯗꯒꯤ, ꯇꯟꯕꯗꯒꯤ꯫ ꯑꯣ, ꯕꯤꯁꯤꯛꯁꯦ ꯃꯥꯟꯅꯕ ꯌꯥꯝ ꯌꯥꯎꯕꯅꯦ ꯃꯌꯥꯝ꯫ ꯍꯣꯏ꯫ ꯇꯥꯕꯤꯔꯣ꯫ ꯑꯗꯨꯅꯤ ꯕꯤꯁꯤꯛꯁꯦ꯫ ꯊꯥꯒꯠꯆꯔꯤ, ꯊꯥꯒꯠꯆꯔꯤ꯫ ꯏꯆꯦ, ꯆꯥꯛ ꯏꯁꯤꯡ ꯆꯥꯕꯤꯔꯕꯣ? ꯑꯥꯎ, ꯆꯥꯛꯁꯦ ꯆꯥꯔꯦ꯫ ꯑꯉꯥꯡ ꯁ꯭ꯀꯨꯜ ꯆꯠꯄꯒꯤ ꯉꯜꯂꯦ ꯑꯗꯨꯝ ꯆꯥꯛꯇꯤ ꯑꯩꯗꯤ꯫ ꯌꯥꯝ ꯅꯨꯡꯉꯥꯏꯖꯔꯦ꯫ ꯀꯥꯡꯍꯧ ꯑꯃ ꯉꯧꯔꯒ ꯆꯥꯖꯔꯦ꯫ ꯊꯥꯒꯠꯆꯔꯤ, ꯊꯝꯖꯔꯦ꯫ ꯊꯥꯒꯠꯆꯔꯤ, ꯏꯆꯦ꯫ ꯂꯥꯏꯚꯇ ꯅꯧꯅ ꯆꯪꯕꯤꯔꯛꯄ ꯇꯥꯍꯧꯗꯕ KS ꯃꯖꯥꯍꯔ, ꯁꯔꯨꯡꯕꯝ ꯑꯍꯟꯕꯤ ꯂꯩꯃ, ꯃꯤꯡꯁꯦ ꯏꯃꯥꯒ ꯀꯧꯔꯗꯤ ꯅꯨꯡꯉꯥꯏꯅꯤ꯫ ꯏꯃꯥ ꯑꯍꯟꯕꯤ꯫ ꯏꯃꯥ ꯑꯍꯟꯕꯤꯔꯥ? ꯑꯗꯨ ꯏꯃꯥ ꯑꯍꯟꯕꯤꯗꯣ, ꯏꯃꯥꯗꯣ ꯏꯆꯦ ꯑꯍꯟꯕꯤ ꯑꯣꯏꯔꯝꯃꯗꯤ꯫ ꯍꯣꯏ꯫ ꯍꯜꯂꯣ꯫ ꯍꯜꯂꯣ, ꯇꯔꯥꯝꯅ ꯃꯤꯁ ꯑꯅꯤꯗꯨ ꯇꯥꯕꯤꯔꯕꯣ? ꯇꯥꯖꯔꯦ, ꯇꯥꯖꯔꯦ꯫ ꯃꯤꯡ ꯂꯩꯐꯝ ꯑꯝꯇ ꯍꯥꯏꯕꯤꯌꯨ꯫ ꯑꯩ ꯈꯦꯃꯟꯗꯒꯤ ꯕꯕꯤꯇꯥ꯫ ꯏꯅꯝꯃ ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ? ꯉꯁꯤꯗꯤ ꯍꯋꯥꯏ ꯑꯣꯏꯅ ꯆꯥꯖꯔꯦ꯫ ꯑꯗꯣ ꯃꯤꯁ ꯏꯅꯝꯃꯒꯤ ꯑꯅꯤꯕꯨ ꯆꯥꯕꯤꯔꯕꯣ? ꯆꯥꯗ꯭ꯔꯤ ꯏꯅꯝꯃ ꯑꯩꯈꯣꯏꯒꯤꯗꯤ꯫ ꯑꯗꯣ ꯏꯅꯝꯃꯒꯤ ꯔꯥꯁꯤꯗꯤ ꯀꯩ ꯑꯣꯏꯗꯣꯏꯅꯣ? ꯑꯩꯗꯤ ꯊꯣꯉꯥꯝꯅꯦ꯫ ꯊꯣꯉꯥꯝ꯫ TS ꯑꯣꯏꯕꯅꯤ꯫ ꯊꯣꯉꯥꯝ꯫ ꯊꯣꯉꯥꯝ, TS ꯑꯣꯏꯕꯅꯤ꯫ ꯔꯥꯁꯤ꯫ ꯔꯥꯁꯤ ꯍꯥꯏꯕꯤꯌꯨ꯫ ꯔꯥꯁꯤꯗꯤ ꯏꯆꯟꯅꯨꯄꯤꯒ ꯃꯥꯟꯅꯗ꯭ꯔꯣ? ꯃꯥꯟꯅꯔꯝꯗꯧ ꯃꯥꯜꯂꯤꯗ꯫ ꯑꯩꯈꯣꯏ ꯄꯥꯔꯇꯤꯗ ꯆꯜꯂꯦ ꯑꯗꯨꯗꯤ꯫ ꯑꯩꯈꯣꯏ ꯄꯥꯔꯇꯤꯗ ꯆꯜꯂꯦ ꯑꯗꯨꯗꯤ꯫ ꯑꯥꯎ꯫ ꯑꯣ, ꯑꯩꯈꯣꯏꯗꯤ ꯏꯃꯨꯡꯗ ꯃꯤ ꯃꯉꯥ ꯂꯩꯕꯗꯣ ꯂꯣꯏ ꯁꯨꯔꯦ꯫ ꯆꯥꯛ ꯆꯥꯗ꯭ꯔꯤꯕꯣ? ꯆꯥꯛ ꯆꯥꯗ꯭ꯔꯤ, ꯏꯅꯝꯃ꯫ ꯑꯗꯣ ꯔꯥꯁꯤꯁꯦ ꯇꯥꯕꯤꯍꯧꯔꯕꯣ, ꯏꯅꯝꯃ, ꯃꯥꯟꯅꯕ ꯔꯥꯁꯤꯗꯨꯕꯣ? ꯍꯧꯔꯛꯄꯗꯒꯤꯕꯨꯗꯤ ꯇꯥꯍꯧꯕꯅꯦ, ꯑꯗꯣ ꯏꯆꯟꯅ ꯐꯖꯅ ꯍꯥꯏꯕꯤꯔꯛꯀꯦ ꯈꯜꯂꯗꯤꯕꯀꯣ, ꯇꯨꯂꯥꯒꯅꯦ ꯁꯤꯡꯍꯥꯒꯗꯣ ꯐꯖꯅ ꯑꯝꯇ ꯍꯥꯏꯔꯛꯎ꯫ ꯇꯨꯂꯥꯒ ꯁꯤꯡꯍꯥꯒ, ꯁꯤꯡꯍꯥ꯫ ꯇꯨꯂꯥꯗꯤ ꯌꯥꯝ ꯐꯈꯤꯒꯨꯝ ꯇꯧꯕꯅꯦ꯫ ꯐꯈꯤꯌꯦ, ꯑꯗꯣ ꯉꯁꯤ ꯅꯣꯡꯃ ꯈꯛꯇꯒꯤꯅꯤ, ꯊꯤꯕꯒꯤ ꯐꯔꯗꯤ ꯐꯗꯧꯕ꯫ ꯁꯤꯡꯍꯥꯁꯨ ꯑꯗꯨꯝ ꯐꯩꯗ, ꯏꯅꯝꯃ꯫ ꯄꯥꯖꯔꯛꯀꯦꯀꯣ꯫ ꯍꯣꯏ, ꯍꯣꯏ꯫ ꯁꯤꯡꯍꯥ ꯔꯥꯁꯤꯁꯦ ꯑꯔꯪ ꯑꯔꯥꯛ ꯐꯪꯕꯒꯨꯝ ꯅꯨꯡꯉꯥꯏꯖꯒꯅꯤ꯫ ꯐꯪꯗꯤ ꯐꯪꯉꯣꯏꯗꯧꯕ꯫ ꯐꯪꯕꯒꯨꯝ ꯅꯨꯡꯉꯥꯏꯗꯣꯏꯕ꯫ ꯐꯪꯕꯒꯨꯝ ꯅꯨꯡꯉꯥꯏꯒꯗꯣꯏꯕ꯫ ꯂꯧꯁꯤꯡ ꯆꯥꯎꯒꯅꯤ, ꯂꯥꯏ ꯒꯨꯔꯨꯅ ꯊꯧꯖꯥꯜꯕꯤ꯫ ꯌꯦꯛꯅꯕꯅꯗꯤ ꯑꯌꯦꯠꯄ ꯄꯤꯕ ꯂꯦꯞꯇꯦ, ꯊꯤꯕ ꯀꯜꯂꯨ꯫ ꯌꯦꯛꯅꯕꯅ ꯑꯌꯦꯠꯄ ꯄꯤꯕ ꯂꯦꯞꯇꯦ, ꯊꯤꯕ ꯀꯜꯂꯨ ꯍꯥꯏꯁꯦ꯫ ꯌꯦꯛꯅꯕꯅꯗꯤ ꯑꯌꯦꯠꯄ ꯄꯤꯕ ꯂꯦꯞꯇꯦ, ꯆꯦꯛꯁꯤꯜꯂꯨ ꯍꯥꯏꯕꯅ ꯐꯖꯗ꯭ꯔꯥ ꯍꯥꯏꯕ? ꯁꯦꯝꯗꯣꯛꯄꯤꯔꯣ꯫ ꯍꯣꯏꯗ, ꯏꯆꯜ ꯂꯪꯉꯩꯅ ꯍꯥꯏꯕꯗꯣ ꯏꯌꯥꯗ ꯌꯥꯔꯖꯥꯠꯅꯤ꯫ ꯊꯤꯕ ꯀꯜꯂꯨ ꯍꯥꯏꯕ ꯑꯃ ꯌꯥꯎꯔꯤ꯫ ꯑꯗꯨꯝ ꯇꯥꯏꯕꯪ ꯃꯤꯑꯣꯏꯕꯒꯤ ꯌꯦꯠꯇꯕ ꯂꯩꯕ ꯄꯣꯠ ꯅꯠꯇꯦꯗ, ꯑꯗꯨꯝ ꯌꯦꯠꯇꯅ ꯑꯗꯨꯝ ꯂꯩꯖꯔ ꯄꯣꯠꯅꯤ꯫ ꯍꯣꯏ꯫ ꯑꯗꯨꯒꯨꯝꯕꯗꯣ ꯈꯔ ꯌꯥꯎꯗ꯭ꯔꯒꯗꯤ ꯀꯥꯏꯗꯒꯤ꯫ ꯑꯗꯨꯒ ꯄꯥꯈꯪ ꯂꯩꯁꯥꯕꯤꯁꯤꯡꯒꯤ ꯑꯣꯏꯅ ꯅꯤꯡꯕ ꯊꯨꯡꯕ ꯋꯥꯒꯅꯤ ꯍꯥꯏ꯫ ꯑꯗꯨꯒ ꯇꯨꯂꯥ ꯔꯥꯁꯤꯗ ꯍꯥꯏꯔꯤꯁꯤꯅ ꯂꯥꯏꯕꯛ ꯊꯣꯏꯅ ꯐꯕ ꯅꯨꯃꯤꯠꯅꯤ, ꯃꯤꯆꯪ ꯋꯥꯠꯂꯣꯏ, ꯅꯥꯏꯇꯣꯝ ꯋꯥꯔꯦꯞ ꯂꯧꯕ ꯌꯥꯒꯅꯤ, ꯍꯛꯆꯥꯡ ꯅꯨꯡꯉꯥꯏꯒꯅꯤ, ꯃꯤꯅ ꯂꯥꯛꯆꯕ ꯉꯝꯂꯣꯏ꯫ ꯋꯥ꯫ ꯂꯩꯁꯥ ꯄꯥꯈꯪꯒꯤ ꯑꯣꯏꯅ ꯃꯔꯤ ꯐꯒꯠꯀꯅꯤ ꯍꯥꯏ꯫ ꯇꯨꯂꯥ ꯔꯥꯁꯤꯁꯦ ꯉꯁꯤꯒꯤ ꯑꯣꯏꯖꯅꯤꯡꯈ꯭ꯔꯦꯗ꯫ ꯑꯥꯎ, ꯑꯗꯣ ꯑꯐ ꯐꯕꯗꯣ ꯍꯦꯛ ꯅꯣꯡꯃꯗꯨꯒꯤ ꯍꯦꯛ ꯑꯣꯏꯕ꯫ ꯇꯨꯂꯥ ꯑꯣꯏꯍꯧꯗ꯭ꯔꯕꯅꯤꯅ, ꯃꯤꯁ ꯑꯅꯤꯕꯨ ꯇꯨꯂꯥ ꯑꯣꯏꯍꯧꯗ꯭ꯔꯕꯅꯤꯅ ꯋꯥꯈꯜꯗꯣ ꯂꯥꯟꯅ ꯈꯜꯂꯨꯔꯅꯨꯀꯣ꯫ ꯍꯣꯏ, ꯍꯣꯏ꯫ ꯈꯜꯂꯔꯣꯏ꯫ ꯍꯣꯏ, ꯍꯣꯏ, ꯏꯆꯜ ꯂꯪꯉꯩꯒ ꯋꯥꯔꯤ ꯁꯥꯟꯅꯕ ꯅꯨꯡꯉꯥꯏ, ꯐꯕꯁꯦ꯫ ꯑꯩ ꯁꯨꯝ ꯇꯥꯏꯃꯤꯡꯁꯦ ꯇꯥꯗꯤ ꯑꯗꯨꯝ ꯇꯥꯏꯌꯦꯕꯀꯣ꯫ ꯑꯗꯨꯒꯅꯦ, ꯁꯨꯝ ꯇꯥꯏꯃꯤꯡ ꯑꯃ ꯁꯨꯛꯐꯪ ꯐꯪꯗꯕ꯫ ꯍꯣꯏ꯫ ꯑꯗꯨꯗ ꯇꯧꯕꯅꯤ꯫ ꯑꯣ, ꯍꯣꯏ, ꯍꯣꯏ, ꯊꯥꯒꯠꯆꯔꯤ, ꯊꯥꯒꯠꯆꯔꯤ꯫ ꯊꯥꯒꯠꯆꯔꯤ, ꯏꯅꯝꯃ ꯕꯕꯤꯇꯥ꯫ ꯁꯔꯨꯛ ꯌꯥꯕꯤꯔꯛꯄ꯫ ꯇꯨꯂꯥꯒꯤ ꯍꯥꯏꯈꯤꯕꯅꯦ, ꯑꯗꯨ ꯇꯨꯂꯥꯒꯤ ꯄꯥꯖꯔꯦꯀꯣ꯫ ꯑꯗꯨꯝ ꯌꯥꯔꯅꯤꯀꯣ, ꯌꯥꯍꯜꯂꯁꯤꯀꯣ, ꯃꯌꯥꯝ ꯂꯥꯏꯚꯇ ꯂꯩꯕꯤꯔꯤꯕ ꯃꯌꯥꯝ꯫ ꯑꯗꯣ ꯕꯣꯔꯅꯤ ꯂꯩꯃ ꯇꯔꯥꯝꯅ ꯑꯣꯛꯆꯔꯤ꯫ ꯃꯤꯁ, ꯑꯩꯒꯤ ꯔꯥꯁꯤ ꯑꯃꯨꯛꯇ ꯄꯥꯕꯤꯌꯣ, ꯑꯩ ꯇꯥꯖꯍꯧꯗ꯭ꯔꯦ꯫ ꯀꯨꯝꯚ ꯔꯥꯁꯤ꯫ ꯀꯨꯝꯚ ꯔꯥꯁꯤꯁꯦ꯫ ꯑꯗꯨꯒ ꯄꯥꯈꯪꯅꯤ, ꯙꯅꯨ, ꯑꯃꯨꯛꯇ ꯍꯥꯏꯕꯤꯔꯛꯑꯣ꯫ ꯊꯣꯉꯥꯝ ꯕꯣꯕꯤꯆꯥꯟ꯫ ꯄꯥꯈꯪꯅꯤ꯫ ꯙꯅꯨ, ꯑꯃꯨꯛꯇ ꯍꯥꯏꯕꯤꯔꯛꯑꯣ꯫ ꯑꯗꯨꯒ ꯁꯤꯗꯩꯗ ꯑꯩꯒꯤ ꯁꯤꯡꯍꯥ ꯀꯔꯤꯅꯣꯃ ꯑꯝꯇ ꯄꯥꯕꯤꯔꯛꯑꯣꯅ ꯍꯥꯏꯈꯤꯕ ꯑꯃ ꯌꯥꯎꯋꯦꯕ꯫ ꯁꯤꯡꯍꯥꯁꯨ ꯄꯥꯈ꯭ꯔꯦ, ꯍꯥꯏꯁꯨ ꯍꯥꯏꯈꯤꯕꯅꯦ ꯁꯤꯡꯍꯥꯁꯦ꯫ ꯄꯥꯖꯔꯛꯀꯦ꯫ ꯑꯗꯨ ꯀꯣꯜ ꯑꯝꯇꯪꯒ ꯂꯧꯈꯠꯆꯒꯦ, ꯃꯇꯝꯁꯨ ꯌꯥꯝ ꯂꯩꯔꯛꯇ꯭ꯔꯦ꯫ ꯃꯊꯪ ꯃꯊꯪ ꯑꯗꯨꯝ ꯄꯥꯖꯔꯛꯀꯦ꯫ ꯍꯜꯂꯣ꯫ ꯍꯜꯂꯣ, ꯏꯆꯥ ꯑꯅꯤꯕꯨ ꯒꯨꯗ ꯃꯣꯔꯅꯤꯡ꯫ ꯒꯨꯗ ꯃꯣꯔꯅꯤꯡ, ꯏꯃꯥ꯫ ꯑꯣ, ꯑꯩ ꯍꯋꯥꯏ ꯊꯥꯕꯜꯗꯒꯤ ꯃꯃꯥ ꯕꯣꯔꯅꯤ꯫ ꯀꯩꯅꯣ, ꯁꯤꯡꯍꯒ ꯇꯨꯂꯥꯒ ꯑꯝꯇ ꯄꯥꯕꯤꯔꯛꯑꯣ꯫ ꯁꯤꯡꯍꯅ ꯏꯆꯥꯒꯤꯅꯤ꯫ ꯑꯩꯗꯤ ꯁꯤꯡꯍꯥꯔ ꯍꯥꯏꯒꯨꯝ ꯇꯥꯔꯨꯔꯦ ꯅꯥꯁꯦ꯫ ꯁꯤꯡꯍꯥꯁꯦ ꯍꯧꯖꯤꯛꯇ ꯑꯗꯨꯝ ꯊꯪꯅꯅ ꯄꯥꯈꯤꯕꯗꯣ, ꯍꯣꯏ꯫ ꯇꯨꯂꯥꯒ ꯁꯤꯡꯍꯥꯒꯁꯦ꯫ ꯍꯥꯏꯅ ꯆꯠꯄ꯭ꯔꯣ? ꯄꯤꯌꯥꯔ ꯄꯤꯌꯥꯔ ꯆꯠꯄ꯭ꯔꯣ ꯁꯤꯡꯍꯥꯒ ꯇꯨꯂꯥꯒꯁꯦ? ꯈꯪꯗꯤꯌꯦ꯫ ꯁꯤꯡꯍꯥꯁꯦ ꯑꯔꯪ ꯑꯔꯥꯛ ꯐꯪꯕꯒꯨꯝ ꯅꯨꯡꯉꯥꯏꯖꯒꯅꯤ, ꯂꯧꯁꯤꯡ ꯆꯥꯎꯒꯅꯤ, ꯂꯥꯏ ꯒꯨꯔꯨꯅ ꯊꯧꯖꯥꯟꯕꯤ꯫ ꯌꯦꯛꯅꯕꯅꯗꯤ ꯑꯌꯦꯠꯄ ꯄꯤꯕ ꯂꯦꯞꯇꯦ, ꯊꯤꯕ ꯀꯜꯂꯨ꯫ ꯑꯗꯨꯒ ꯇꯨꯂꯥ, ꯂꯩꯁꯥ ꯄꯥꯈꯪꯁꯤꯡꯒꯤ ꯑꯣꯏꯅ ꯅꯤꯡꯕ ꯊꯨꯡꯕ ꯋꯥꯒꯅꯤ꯫ ꯑꯗꯨꯒ ꯇꯨꯂꯥ ꯔꯥꯁꯤꯒꯤꯅ ꯂꯥꯏꯕꯛ ꯊꯣꯏꯅ ꯐꯕ ꯅꯨꯃꯤꯠꯅꯤ, ꯃꯤꯆꯪ ꯋꯥꯠꯂꯣꯏ꯫ ꯅꯥꯏꯇꯣꯝ ꯋꯥꯔꯦꯞ ꯂꯧꯕ ꯌꯥꯒꯅꯤ, ꯍꯛꯆꯥꯡ ꯅꯨꯡꯉꯥꯏꯒꯅꯤ, ꯃꯤꯅ ꯂꯥꯛꯆꯕ ꯉꯝꯂꯣꯏ, ꯂꯩꯁꯥ ꯄꯥꯈꯪꯁꯤꯡꯒꯤ ꯑꯣꯏꯅ ꯃꯔꯤ ꯐꯒꯠꯀꯅꯤ꯫ ꯇꯨꯂꯥꯁꯦ ꯌꯥꯝ ꯐꯩꯌꯦ ꯉꯁꯤꯗꯤ꯫ ꯇꯨꯂꯥꯁꯦ ꯐꯠꯇꯕ ꯁꯨꯡꯌꯥꯎ ꯑꯃꯐꯥꯎ ꯍꯦꯛ ꯌꯥꯎꯗ꯭ꯔꯦ꯫ ꯑꯃꯨꯛ ꯑꯃꯨꯛ ꯌꯥꯎꯔꯛꯏꯗ ꯌꯥꯝ ꯐꯠꯇꯕ꯫ ꯐꯠꯇꯕ ꯌꯥꯎꯔꯛꯄꯁꯦ꯫ ꯑꯣ, ꯐꯔꯦ, ꯐꯔꯦ, ꯅꯨꯡꯉꯥꯏꯔꯦ, ꯅꯨꯡꯉꯥꯏꯔꯦ꯫ ꯑꯩꯁꯦ ꯅꯣꯡ ꯇꯥꯔꯒ ꯁꯨꯝ ꯂꯩꯕꯁꯤꯗ ꯉꯜꯂꯤꯕꯣꯏꯗ ꯅꯤꯡꯗꯅꯅꯦ, ꯆꯥꯛ ꯊꯣꯡꯉꯤꯉꯩꯗꯅꯦ, ꯀꯩꯅꯣ ꯇꯧꯗ꯭ꯔꯕ꯫ ꯑꯗꯣ ꯂꯣꯏꯔꯀꯥꯟꯗ ꯌꯦꯡꯉꯨꯀꯥꯟꯗꯗꯤ ꯄꯨꯡꯁꯤ ꯂꯣꯏꯔꯝꯗꯧꯔꯦꯕ꯫ ꯍꯣꯏ, ꯌꯥꯝ ꯅꯨꯡꯉꯥꯏꯖꯩ ꯏꯃꯥ ꯁꯔꯨꯛ ꯌꯥꯕꯤꯔꯛꯄ꯫ ꯑꯗꯣ, ꯑꯁ, ꯏꯁꯩ ꯁꯛꯅꯕ ꯀꯩꯗꯧꯕꯗꯤ ꯍꯩꯇꯕꯅꯤꯅꯅꯦꯀꯣ, ꯇꯧꯗ꯭ꯔꯦꯕ꯫ ꯑꯗ ꯏꯁꯩ ꯇꯥꯒꯦ, ꯇꯥꯅꯤꯡꯕ ꯑꯝꯇ ꯈꯟꯒꯦ ꯀꯥꯏ ꯇꯧꯗꯤ ꯁꯨꯡꯐꯪ ꯍꯦꯛ ꯐꯪꯗ꯭ꯔꯦ ꯍꯟꯗꯛꯇꯤ꯫ ꯍꯣꯏ, ꯍꯧꯖꯤꯛꯁꯦ ꯃꯤ ꯁꯨꯝ ꯌꯥꯝ ꯈꯜꯂꯛꯄ ꯍꯥꯏꯕ ꯇꯥꯔꯦ꯫ ꯐꯪꯒꯗꯧꯅ ꯃꯤ 5-10 ꯈꯛꯇꯪꯅꯤ, ꯑꯗꯨꯒ ꯁꯔꯨꯛ ꯌꯥꯔꯤꯁꯤꯅ, ꯐꯣꯟꯁꯦ ꯀꯟꯅ ꯀꯣꯜ ꯇꯧꯔꯤꯁꯤꯅ ꯃꯤ ꯃꯤꯁꯦ ꯃꯁꯤꯡ ꯂꯤꯁꯤꯡꯒꯤ ꯊꯤꯉꯝꯗ꯭ꯔꯦ꯫ ꯃꯊꯛꯇꯅꯤ꯫ ꯍꯣꯏ, ꯍꯣꯏ, ꯍꯣꯏ꯫ ꯋꯥꯍꯣꯡ ꯔꯦꯗꯤꯑꯣ ꯀꯩꯅꯣ ꯇꯧꯔꯛꯄꯗꯒꯤꯅꯦꯀꯣ, ꯌꯥꯝ ꯋꯥꯔꯦ꯫ ꯍꯣꯏ꯫ ꯑꯗꯨꯕꯨ ꯑꯣ, ꯏꯃꯥ, ꯐꯔꯦ, ꯐꯔꯦ꯫ ꯏꯃꯥꯒꯤꯁꯨ ꯂꯥꯏꯕꯛ ꯐꯕ ꯅꯨꯃꯤꯠ ꯑꯃ ꯁꯣꯏꯗꯅ ꯇꯝꯕꯤꯔꯝꯒꯅꯤ ꯈꯟꯖꯩ꯫ ꯅꯨꯃꯤꯠꯇꯨꯗ ꯑꯃꯨꯛ ꯊꯦꯡꯅꯁꯤ ꯏꯁꯩꯒꯤ ꯊꯧꯔꯝꯗꯁꯨ꯫ ꯍꯣꯏ, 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 ꯑꯩ ꯑꯝꯇꯗꯤ ꯀꯩꯅꯣ ꯇꯧꯒꯦ꯫ ꯑꯗꯨꯝ ꯑꯣꯠꯄꯅꯤ, ꯁꯨꯡꯐꯪ ꯐꯪꯗ꯭ꯔꯦ꯫ ꯁꯣꯏꯗꯅ ꯏꯆꯥ ꯑꯅꯤ ꯐꯪꯕ ꯑꯣꯏꯕꯤꯌꯨ꯫ ꯅꯥ-ꯌꯦꯛꯀꯅꯨꯀꯣ꯫ ꯍꯣꯏ, ꯏꯃꯥ꯫ ꯍꯣꯏ, ꯏꯃꯥ ꯍꯣꯏꯁꯨ ꯃꯌꯥꯝ ꯅꯥꯕ ꯌꯦꯛꯄ ꯌꯥꯗꯦ꯫ ꯅꯨꯡꯉꯥꯏ ꯍꯣꯏ, ꯍꯣꯏ, ꯅꯨꯡꯉꯥꯏꯅ ꯊꯧꯔꯝꯁꯤꯡ ꯇꯥꯗꯅ ꯅꯨꯡꯉꯥꯏ ꯅꯨꯡꯉꯥꯏꯅ ꯂꯩꯕꯤꯌꯨ꯫ ꯊꯥꯒꯠꯆꯔꯤ꯫ ꯐꯖ ꯐꯖꯕ ꯇꯧꯔꯣ, ꯅꯨꯡꯉꯥꯏ ꯅꯨꯡꯉꯥꯏꯕ, ꯅꯨꯡꯉꯥꯏ ꯅꯨꯡꯉꯥꯏꯅ ꯇꯥꯒꯦ ꯃꯃꯥꯁꯨ꯫ ꯁꯣꯏꯗꯅ ꯊꯝꯃꯦ, ꯍꯣꯠꯅꯖꯒꯦ꯫ ꯊꯝꯃꯦ꯫ ꯍꯣꯏ, ꯊꯥꯒꯠꯆꯔꯤ꯫ ꯇꯨꯝꯃꯣ꯫ ꯀꯨꯝꯕ ꯔꯥꯁꯤ ꯑꯝꯇꯪ ꯌꯦꯡꯁꯤ꯫ ꯀꯨꯝꯕꯁꯦ ꯃꯤꯔꯥꯏꯕꯤꯔꯦ ꯑꯗꯨ ꯇꯧ ꯂꯩꯔꯦ꯫ ꯀꯨꯝꯕ ꯔꯥꯁꯤ ꯑꯣꯏꯔꯤꯕꯁꯦ, ꯑꯣꯏꯔꯤꯕ ꯍꯥꯏꯇꯥꯔꯦꯀꯣ, ꯂꯩꯁꯤꯡꯁꯤꯁꯨꯅꯦ ꯈꯔ ꯏꯀꯥꯏ ꯊꯤꯒꯟꯕ, ꯀꯟꯅ ꯂꯥꯎꯕꯒꯁꯨ ꯉꯝꯖꯗꯕ ꯉꯥꯛꯇ ꯑꯣꯏꯌꯦꯕ꯫ ꯑꯁ, ꯃꯅꯨꯡꯗ ꯑꯗꯣ ꯃꯣꯟꯅ ꯁꯦꯡꯒꯥꯎ ꯂꯥꯛꯑꯝꯗꯣꯏꯖꯥꯠꯅꯤ꯫ ꯑꯗꯨꯒ ꯔꯥꯁꯤꯗꯁꯨ ꯍꯦꯛ ꯍꯥꯏꯗꯣꯔꯛꯄꯗꯁꯨꯅꯦ ꯐꯅ ꯍꯦꯛ ꯍꯥꯏꯕꯤꯗꯕꯁꯨ ꯑꯣꯏꯌꯦꯕ꯫ ꯑꯗꯨꯅ ꯃꯤꯔꯥꯏꯕꯤꯔꯦꯅ ꯏꯁꯩꯁꯦ ꯂꯝꯕꯤ ꯆꯠꯄꯗ ꯁꯛꯇꯅ ꯁꯣꯏ ꯆꯠꯂꯝꯃꯅꯤ꯫ ꯑꯗꯣ ꯑꯝꯇ ꯀꯨꯝꯕꯒꯤꯁꯦ ꯀꯣꯜꯁꯦ ꯂꯧꯈꯠꯇ꯭ꯔꯤꯉꯩꯗꯀꯣ ꯑꯝꯇꯪ ꯌꯦꯡꯍꯧꯁꯦ ꯀꯨꯝꯕꯒꯤꯁꯦ꯫ ꯉꯁꯤꯒꯤ ꯑꯔꯣꯏꯕ ꯀꯣꯂꯔ ꯂꯧꯈꯠꯆꯒꯦ, ꯑꯗꯨꯒ ꯀꯨꯝꯕꯒꯤꯁꯦ ꯑꯝꯇꯪ ꯌꯦꯡꯍꯧꯖꯒꯦ꯫ ꯃꯤꯆꯪ ꯋꯥꯠꯂꯣꯏ, ꯅꯤꯡꯕ ꯃꯄꯥ ꯆꯥꯅ ꯑꯣꯏꯖꯕ ꯐꯪꯒꯅꯤ꯫ ꯐꯤꯡꯕ, ꯑꯁꯥꯎꯕ ꯑꯃꯗꯤ ꯑꯅꯝ ꯇꯥꯟꯕꯅ ꯃꯥꯡꯑꯣꯏꯅꯔꯗꯤ ꯅꯨꯡꯉꯥꯏꯐꯝ ꯈꯪꯂꯣꯏ꯫ ꯄꯥꯈꯪ ꯂꯩꯁꯥꯕꯤꯁꯤꯡꯒꯤꯅ ꯂꯥꯏꯕꯛ ꯐꯔꯅꯤ꯫ ꯈꯔ ꯐꯅ ꯍꯥꯏꯔꯛꯑꯦꯅ ꯁꯨꯝ ꯈꯜꯂꯨꯔꯒꯅꯦ, ꯂꯥꯁ ꯋꯥꯏꯗꯅꯦ, ꯀꯔꯤꯅꯣꯝꯗꯤ ꯑꯗꯨꯝ ꯂꯩꯔꯝꯃꯤ꯫ ꯀꯨꯝꯕꯁꯦ꯫ ꯀꯨꯝꯕꯁꯦ꯫ ꯑꯗꯨꯒ ꯃꯇꯝꯁꯨ ꯊꯧꯅꯤ ꯂꯩꯁꯤꯜꯂꯛꯇ꯭ꯔꯦ꯫ ꯊꯧꯔꯝ ꯍꯥꯏꯔꯛꯇꯦꯅ ꯑꯃꯨꯛ ꯍꯥꯏꯔꯛꯀꯅꯤꯁꯦ ꯏꯕꯨꯡꯁꯦ꯫ ꯏꯕꯨꯡ, ꯂꯩ ꯑꯗꯨꯒ ꯆꯤꯅꯤ ꯑꯉꯥꯡꯕ ꯏꯁꯣꯔꯗ ꯀꯠꯆꯔꯣ ꯍꯥꯏ꯫ ꯏꯁꯣꯔꯗ ꯀꯠꯄꯤꯌꯣꯅ ꯍꯥꯏꯕꯅꯤ ꯏꯕꯨꯡꯁꯦ꯫ ꯏꯁꯣꯔꯁꯨ ꯌꯥꯝ ꯅꯤꯡꯖꯕ, ꯂꯥꯏꯁꯨ ꯌꯥꯝ ꯊꯥꯖꯕ ꯏꯕꯨꯡꯅꯤ꯫ ꯑꯗꯨꯅ ꯆꯤꯅꯤ ꯑꯉꯥꯡꯕ ꯑꯗꯨꯒ ꯂꯩ, ꯂꯩꯁꯦ ꯂꯩ ꯑꯃ ꯍꯦꯛꯇ ꯌꯥꯔꯦ, ꯃꯈꯜ ꯑꯃ ꯍꯦꯛꯇ ꯌꯥꯔꯦ ꯏꯕꯨꯡ꯫ ꯇꯧꯁꯦ ꯑꯗꯨꯃꯥꯏꯅ꯫ ꯉꯁꯤ ꯑꯔꯣꯏꯕ ꯀꯣꯜ ꯂꯧꯈꯠꯆꯒꯦ꯫ ꯍꯜꯂꯣ꯫ ꯍꯜꯂꯣ, ꯃꯤꯁ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯊꯥꯗꯣꯏꯁꯅꯥ, ꯕꯥꯁꯤꯃꯌꯨꯝ, ꯃꯤꯁ꯫ ꯀꯩ ꯂꯝꯗꯩ ꯑꯣꯏꯗꯣꯏꯅꯣ? ꯆꯥꯠꯅꯦꯝ, ꯎꯔꯤꯄꯣꯛꯇꯒꯤ, ꯃꯤꯁ꯫ ꯆꯥꯠꯅꯦꯝꯗꯨꯅ ꯃꯦꯇꯥꯂꯤꯀꯥ ꯕꯥꯁꯤꯃꯌꯨꯝ꯫ ꯑꯣ, ꯑꯣ꯫ ꯃꯤꯁ, ꯉꯁꯤꯒꯤ ꯆꯥꯠꯀ ꯌꯥꯎꯕ ꯁꯪꯗ꯭ꯔꯤ ꯑꯩ꯫ ꯙꯅꯨꯒꯤꯗꯣ ꯑꯝꯇ ꯍꯥꯏꯕꯤꯔꯛꯎꯕ꯫ ꯙꯅꯨꯁꯦ, ꯙꯅꯨ ꯍꯥꯏꯖꯒꯦ꯫ ꯃꯌꯦꯡ ꯇꯥꯔꯔꯣꯏꯗꯕ ꯂꯟ ꯐꯪꯕꯒꯤ ꯅꯨꯡꯉꯥꯏꯖꯕ ꯂꯩ, ꯑꯗꯨꯒ ꯑꯔꯤꯕ ꯃꯔꯨꯞꯀ ꯃꯇꯦꯡ ꯂꯧꯅꯕ ꯐꯒꯅꯤ, ꯑꯀꯥꯎꯕ ꯇꯟꯕꯅ ꯑꯣꯏꯖꯕ ꯈꯔꯗꯤ ꯃꯥꯡꯒꯅꯤ ꯍꯥꯏ꯫ ꯑꯀꯥꯎꯕ ꯇꯟꯕꯁꯦ ꯉꯁꯤꯗꯤ ꯌꯥꯗ꯭ꯔꯦ, ꯀꯥꯎꯗꯅꯕꯁꯨ ꯍꯣꯠꯅꯕꯤꯔꯣ, ꯇꯟꯗꯅꯕꯁꯨ ꯍꯣꯠꯅꯕꯤꯔꯣ꯫ ꯄꯦꯜꯂꯕꯅꯤ ꯃꯤꯁ, ꯑꯩꯒꯤ ꯗꯥꯎꯁꯦ꯫ ꯗꯥꯎꯁꯦ, ꯂꯩꯁꯥ ꯄꯥꯈꯪꯁꯤꯒꯤ ꯑꯣꯏꯅ ꯃꯤꯇꯣꯞꯀꯤ ꯋꯥ ꯂꯧꯒꯅꯨ ꯍꯥꯏ꯫ ꯑꯗꯣ ꯃꯤꯡ ꯑꯅꯤ ꯊꯣꯛꯏꯁꯤ ꯀꯃꯥꯏꯅ ꯇꯧꯕꯅꯣ? ꯃꯤꯁ, ꯑꯃꯁꯤꯅ ꯑꯩꯅ ꯊꯥꯗꯣꯏꯁꯅꯥ ꯍꯥꯏꯁꯤꯅ ꯑꯩꯒꯤ ꯑꯁꯦꯡꯕ ꯁꯥꯔꯇꯤꯐꯤꯀꯦꯠꯅꯦ꯫ ꯃꯦꯇꯥꯂꯤꯀꯥ ꯍꯥꯏꯗꯨꯅ ꯄꯄꯥꯅ ꯅꯨꯡꯁꯤꯅ ꯊꯣꯟꯕꯤꯕ꯫ ꯑꯣ꯫ ꯑꯗꯨꯗꯤ ꯑꯩꯈꯣꯏꯁꯨ ꯀꯧꯅꯤꯡꯕ ꯑꯃ ꯍꯦꯛꯇ ꯀꯧꯔꯒꯦꯀꯣ ꯑꯗꯨꯑꯣꯏꯗꯤ꯫ ꯃꯤꯁ, ꯀꯩꯁꯨ ꯀꯥꯏꯗꯦ꯫ ꯌꯥꯝ ꯅꯨꯡꯉꯥꯏ꯫ ꯆꯥꯛ ꯏꯁꯤꯡꯗꯤ ꯆꯥꯕꯤꯔꯕꯣ, ꯊꯥꯗꯣꯏꯁꯅꯥ? ꯃꯤꯁ, ꯆꯥꯗ꯭ꯔꯤꯌꯦ, ꯑꯩ ꯊꯕꯛ ꯑꯃ ꯆꯠꯊꯣꯛꯆꯔꯤ꯫ ꯑꯣ, ꯌꯥꯝ ꯅꯨꯡꯉꯥꯏꯖꯩ꯫ ꯅꯍꯥꯟꯈꯩꯗꯤ ꯂꯥꯏꯚꯇ ꯃꯤꯡꯗꯣ ꯁꯨꯝ ꯎꯕꯅꯤ, ꯉꯁꯤꯗꯤ ꯋꯥꯔꯤ ꯁꯥꯟꯅꯕꯁꯨ ꯐꯪꯉꯦ꯫ ꯑꯩꯁꯨ ꯃꯤꯁ ꯑꯅꯤꯒ ꯋꯥꯔꯤ ꯁꯥꯟꯅꯅꯤꯡꯃꯟꯗꯅ ꯉꯁꯤ ꯆꯥꯠ ꯌꯥꯎꯕꯁꯨ ꯐꯪꯗ꯭ꯔꯕ, ꯑꯗꯣ ꯐꯣꯟ ꯀꯣꯜ ꯑꯣꯏꯅ ꯇꯧꯖꯔꯛꯏꯅꯤ꯫ ꯌꯥꯝ ꯁꯤꯁꯨ ꯅꯨꯡꯉꯥꯏꯖꯔꯦ꯫ ꯐꯪꯗꯕꯗ ꯐꯪꯗꯕꯗ ꯂꯥꯏ ꯀꯣꯇꯤ 33 ꯈꯣꯏꯔꯝꯃꯀꯥꯟ ꯐꯪꯉꯤꯅꯤ ꯃꯤꯁ꯫ ꯃꯌꯥꯝꯁꯨ ꯂꯥꯏ ꯀꯣꯇꯤ 33 ꯈꯣꯏꯔꯝꯃꯒ ꯐꯣꯟ ꯐꯪꯅꯕ ꯍꯣꯠꯅꯕꯤꯌꯨ꯫ ꯑꯗꯣ ꯌꯥꯝ ꯃꯔꯨ ꯑꯣꯏꯔꯤꯁꯦ, ꯃꯤꯇꯣꯞꯀꯤ ꯋꯥ ꯂꯧꯒꯅꯨ ꯍꯥꯏꯀꯣ ꯉꯁꯤꯁꯦ꯫ ꯑꯧ, ꯑꯧ, ꯂꯩꯁꯥ ꯃꯤꯁ, ꯆꯦꯛꯁꯤꯟꯅ ꯄꯥꯈꯪꯒꯤꯁꯦ꯫ ꯆꯠꯆꯒꯦ꯫ ꯑꯧ, ꯑꯧ, ꯃꯤꯁ꯫ ꯌꯥꯝ ꯅꯨꯡꯉꯥꯏꯖꯔꯦ꯫ Thank you, miss. Thank you, miss. ꯊꯥꯒꯠꯆꯔꯤ꯫ ꯃꯌꯥꯝ ꯁ꯭ꯋꯥꯏꯗ ꯌꯥꯍꯜꯂꯁꯤꯅ, ꯏꯕꯨꯡ, ꯉꯁꯤꯒꯤ ꯑꯔꯣꯏꯕ ꯀꯣꯂꯔꯁꯨ ꯑꯣꯏꯈ꯭ꯔꯦꯀꯣ꯫ ꯏꯕꯨꯡ ꯅꯠꯇꯦ, ꯁꯤꯁꯇꯔ ꯀꯤꯝꯁꯨ ꯌꯧꯁꯤꯜꯂꯛꯑꯝꯃꯦ꯫ ꯆꯦ ꯑꯟꯖꯅꯥ, ꯕꯤꯖꯟ ꯌꯦꯡꯈꯣꯝ, ꯁꯥꯔ ꯁꯥꯟꯇ ꯌꯨꯝꯈꯥꯏꯕꯝ, ꯇꯔꯥꯝꯅ ꯑꯗꯨꯒ, ꯑꯣꯛꯆꯔꯤ, ꯇꯥꯃꯣꯆꯧ, ꯑꯃꯨꯖꯥꯎ, ꯇꯥꯃꯣꯆꯧ ꯑꯃꯨꯖꯥꯎꯁꯦ ꯅꯨꯃꯤꯠ 4ꯅꯤ ꯀꯗꯥꯏꯗꯅꯣꯝ ꯆꯠꯈꯤꯕꯅꯤ, ꯍꯜꯂꯛꯑꯝꯃꯦ꯫ ꯀꯩ ꯀꯩ ꯂꯩꯔꯖꯥꯠꯅꯣ ꯄꯨꯔꯅꯤꯃꯥ? ꯁꯤ ꯌꯨꯝꯅꯥꯝ ꯇꯔꯥꯝꯅ ꯑꯣꯛꯆꯔꯤ꯫ ꯑꯗꯨꯒ ꯉꯁꯤꯒꯤ ꯂꯣꯏꯁꯤꯜꯂꯛꯄꯗ ꯑꯃꯨꯛ, ꯁꯤꯡꯍ ꯔꯥꯁꯤꯒ ꯃꯤꯊꯨꯟ ꯔꯥꯁꯤꯒꯁꯦ ꯑꯝꯇꯪ ꯃꯔꯣꯜ ꯑꯃ ꯃꯀꯣꯛꯇꯒꯤ ꯑꯩꯈꯣꯏ ꯄꯥꯊꯣꯛꯆꯔꯛꯑꯒꯦ꯫ ꯃꯤꯁ ꯅꯤꯔꯃꯂꯥꯒꯤ ꯈꯨꯄꯥ ꯑꯃ ꯂꯩꯗꯥꯏꯅꯦ? ꯑꯗꯨꯒꯤ ꯈꯨꯄꯥꯗꯨꯗ ꯑꯣꯏꯔꯁꯨ ꯑꯝꯇꯪ ꯇꯧꯁꯤꯁꯦ꯫ ꯃꯤꯊꯨꯟꯒ ꯃꯤꯊꯨꯟꯒ ꯀꯩꯅꯣꯒꯁꯦ ꯄꯨꯂꯞ ꯄꯥꯊꯣꯛꯆꯔꯒꯦ, ꯃꯇꯝꯁꯨ ꯂꯩꯇ꯭ꯔꯦ꯫ ꯍꯣꯏ꯫ ꯃꯀꯣꯛꯇꯒꯤꯀꯣ꯫ ꯑꯗꯨꯒ ꯁꯤꯁꯨ ꯌꯥꯏ꯫ ꯃꯀꯣꯛꯇꯒꯤ ꯑꯗꯨꯝ ꯄꯥꯊꯣꯛꯆꯔꯒꯦ ꯃꯌꯥꯝ, ꯇꯥꯍꯧꯗ꯭ꯔꯦ ꯍꯥꯏꯕꯗꯣ, ꯇꯥꯍꯧꯗ꯭ꯔꯦ ꯍꯥꯏꯕꯁꯤꯡꯗꯨꯁꯨ ꯑꯗꯨꯝ ꯇꯥꯕꯤꯔꯣ꯫ ꯑꯗꯨꯒ ꯄꯥꯊꯣꯛꯆꯔꯛꯑꯒꯦ꯫ ꯅꯤꯡꯕ ꯃꯦꯁ ꯔꯥꯁꯤꯗ ꯅꯤꯡꯕ ꯈꯨꯗꯤꯡ ꯂꯥꯏꯅ ꯄꯥꯡꯕ ꯉꯝꯗ꯭ꯔꯕꯁꯨ, ꯄꯜꯂꯝꯕ ꯊꯕꯛ ꯄꯥꯡꯕꯇ ꯅꯠꯇꯅ ꯄꯜꯂꯝꯕ ꯂꯟ ꯐꯪꯕ, ꯍꯛꯆꯥꯡ ꯅꯨꯡꯉꯥꯏꯕ, ꯑꯐꯕ ꯃꯤꯡꯆꯠ ꯐꯪꯕꯗꯤ ꯂꯩ꯫ ꯂꯩꯁꯥ ꯄꯥꯈꯪꯁꯤꯡꯒꯤ ꯑꯣꯏꯅ ꯏꯀꯥꯏ ꯈꯨꯝꯅꯕꯤ꯫ ꯕ꯭ꯔꯤꯁ ꯔꯥꯁꯤꯗ ꯉꯁꯤꯁꯨ ꯂꯥꯏꯕꯛ ꯐꯩ, ꯊꯤꯕ ꯍꯨꯝꯕꯒꯤ ꯀꯥꯟꯅꯕ, ꯑꯔꯥꯞꯄꯒ ꯃꯇꯦꯡ ꯂꯧꯅꯕꯒꯤ ꯅꯨꯡꯉꯥꯏꯕꯁꯨ ꯂꯩ꯫ ꯑꯆꯨꯝ ꯑꯔꯥꯟꯒꯤ ꯃꯇꯥꯡꯗꯗꯤ ꯑꯈꯪ ꯑꯍꯩ ꯇꯥꯟꯅꯧ, ꯂꯩꯁꯥ ꯄꯥꯈꯪꯁꯤꯡꯒꯤ ꯑꯣꯏꯅ ꯅꯤꯡꯖꯕ ꯊꯨꯡꯒꯅꯤ꯫ ꯃꯤꯊꯨꯟ ꯔꯥꯁꯤ, ꯅꯛꯅꯕ ꯃꯤꯒ ꯂꯣꯏꯅꯕ ꯊꯕꯛ ꯄꯥꯡꯒꯅꯤ꯫ ꯆꯪꯁꯤꯟꯈ꯭ꯔꯗꯤ ꯍꯟꯗꯣꯛꯂꯅꯨ, ꯁꯣꯏꯗꯅ ꯉꯝꯂꯒꯅꯤ꯫ ꯃꯤꯌꯥꯝꯅ ꯂꯣꯏꯅꯕ ꯄꯥꯝꯒꯅꯤ, ꯅꯠꯇꯕꯅ ꯃꯥꯡꯑꯣꯏꯅꯒꯅꯨ꯫ ꯂꯩꯁꯥ ꯄꯥꯈꯪꯁꯤꯡꯒꯤ ꯑꯣꯏꯅ ꯃꯤꯋꯥ ꯂꯧꯒꯅꯨ, ꯃꯔꯤ ꯐꯒꯅꯤ꯫ ꯀꯔꯀꯠ ꯔꯥꯁꯤꯗ ꯍꯛꯆꯥꯡ ꯅꯨꯡꯉꯥꯏꯕ ꯍꯦꯟꯕ, ꯋꯥꯈꯜ ꯊꯣꯛꯄ ꯑꯣꯏꯖ ꯑꯣꯏꯊꯛ ꯐꯪꯖꯒꯅꯤ꯫ ꯑꯉꯝꯕꯅ ꯅꯔꯜ ꯃꯠꯄꯤꯕ, ꯐꯤꯡꯂꯕꯗꯤ ꯁꯣꯛꯄ ꯌꯥꯕꯗꯤ ꯂꯩ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯒꯅꯤ꯫ ꯁꯤꯡꯍ ꯔꯥꯁꯤ, ꯑꯔꯪ ꯑꯔꯥꯛ ꯐꯪꯕꯒꯨꯝ ꯅꯨꯡꯉꯥꯏꯖꯒꯅꯤ, ꯂꯧꯁꯤꯡ ꯆꯥꯎꯒꯅꯤ꯫ ꯂꯥꯏ ꯒꯨꯔꯨꯅ ꯊꯧꯖꯥꯟꯕꯤ, ꯌꯦꯛꯅꯕꯅꯗꯤ ꯑꯌꯦꯠꯄ ꯄꯤꯕ ꯂꯦꯞꯇꯦ, ꯊꯤꯕ ꯀꯜꯂꯨ꯫ ꯂꯩꯁꯥ ꯄꯥꯈꯪꯁꯤꯡꯒꯤ ꯑꯣꯏꯅ ꯅꯤꯡꯕ ꯊꯨꯡꯕ ꯋꯥꯒꯅꯤ꯫ ꯀꯟꯌꯥ ꯔꯥꯁꯤꯗ ꯂꯥꯏꯕꯛ ꯐꯕꯅ ꯁꯦꯜ ꯊꯨꯝꯒꯤ ꯂꯝꯗꯗꯤ ꯀꯥꯟꯅꯒꯅꯤ, ꯅꯤꯡꯕꯗꯨꯃꯛ ꯄꯥꯡꯕ ꯌꯥꯒꯅꯤ꯫ ꯍꯨꯔꯥꯟꯕꯅ ꯀꯤꯍꯟꯕ, ꯃꯔꯨꯞ ꯃꯄꯥꯡꯅ ꯋꯥꯔꯧꯕ ꯈꯔꯗꯤ ꯂꯩ꯫ ꯂꯩꯁꯥ ꯄꯥꯈꯪꯁꯤꯡꯒꯤ ꯑꯣꯏꯅ ꯃꯔꯤ ꯐꯕ ꯈꯔ ꯋꯥꯠꯂꯤ꯫ ꯇꯨꯂꯥ ꯔꯥꯁꯤ, ꯂꯥꯏꯕꯛ ꯊꯣꯏꯅ ꯐꯕ ꯅꯨꯃꯤꯠꯅꯤ, ꯃꯤꯆꯪ ꯋꯥꯠꯂꯣꯏ, ꯅꯥꯏꯇꯣꯝ ꯋꯥꯔꯦꯞ ꯂꯧꯕ ꯉꯝꯒꯅꯤ꯫ ꯍꯛꯆꯥꯡ ꯅꯨꯡꯉꯥꯏꯒꯅꯤ, ꯃꯤꯅ ꯂꯥꯛꯆꯕ ꯉꯝꯂꯣꯏ꯫ ꯂꯩꯁꯥ ꯄꯥꯈꯪꯁꯤꯡꯒꯤ ꯑꯣꯏꯅ ꯃꯔꯤ ꯐꯒꯠꯀꯅꯤ꯫ ꯑꯗꯨꯒ ꯕ꯭ꯔꯤꯁꯤꯛ ꯔꯥꯁꯤꯗ ꯃꯤꯄꯥꯏꯅꯤꯡꯉꯥꯏ ꯑꯣꯏꯕ, ꯃꯔꯨꯞ ꯃꯄꯥꯡꯒ ꯃꯔꯤ ꯐꯠꯇꯕ, ꯋꯥ ꯉꯥꯡꯕ ꯂꯨꯕ ꯅꯨꯃꯤꯠꯅꯤ, ꯆꯥꯗꯤꯡꯗꯤ ꯍꯟꯊꯍꯟꯕ ꯉꯝꯒꯅꯤ꯫ ꯌꯨꯝꯒꯤ ꯋꯥ ꯇꯥꯕ ꯐꯒꯅꯤ, ꯂꯩꯁꯥ ꯄꯥꯈꯪꯁꯤꯡꯒꯤ ꯑꯣꯏꯅ ꯃꯍꯧꯁꯥꯒꯨꯝ ꯐꯩ꯫ ꯙꯅꯨ ꯔꯥꯁꯤꯗ ꯃꯌꯦꯡ ꯇꯥꯔꯔꯣꯏꯗꯕ ꯂꯟ ꯐꯪꯕꯒꯤ ꯅꯨꯡꯉꯥꯏꯖꯕ ꯂꯩ, ꯑꯔꯤꯕ ꯃꯔꯨꯞꯀ ꯃꯇꯦꯡ ꯂꯧꯅꯕ ꯐꯒꯅꯤ꯫ ꯑꯀꯥꯎꯕ ꯇꯟꯕꯅ ꯑꯣꯏꯖꯕ ꯈꯔꯗꯤ ꯃꯥꯡꯒꯅꯤ, ꯂꯩꯁꯥ ꯄꯥꯈꯪꯁꯤꯡꯒꯤ ꯑꯣꯏꯅ ꯃꯤꯇꯣꯞꯀꯤ ꯋꯥ ꯂꯧꯒꯅꯨ꯫ ꯃꯀꯔ ꯔꯥꯁꯤꯗ ꯂꯥꯏꯕꯛ ꯐꯕ, ꯃꯤꯆꯪ ꯍꯦꯟꯒꯠꯄ, ꯑꯣꯏꯖꯕ ꯌꯥꯝꯅ ꯐꯪꯖꯕ ꯅꯨꯃꯤꯠꯅꯤ, ꯃꯤꯌꯥꯝꯅ ꯇꯦꯡꯕꯥꯡꯕꯤ, ꯃꯤꯀꯣꯛꯁꯨ ꯊꯣꯡꯒꯅꯤ, ꯂꯝ ꯆꯠꯄꯁꯨ ꯀꯥꯟꯅꯒꯅꯤ, ꯂꯩꯁꯥ ꯄꯥꯈꯪꯁꯤꯡꯒꯤ ꯑꯣꯏꯅ ꯅꯨꯡꯁꯤꯕ ꯐꯪꯖꯩ꯫ ꯀꯨꯝꯚ ꯔꯥꯁꯤꯗ ꯃꯤꯆꯪ ꯋꯥꯠꯂꯣꯏ, ꯅꯤꯡꯕ ꯃꯄꯥ ꯆꯥꯅ ꯑꯣꯏꯖꯕ ꯐꯪꯒꯅꯤ, ꯐꯤꯡꯕ, ꯑꯁꯥꯎꯕ ꯑꯃꯗꯤ ꯑꯅꯝ ꯇꯥꯟꯕꯅ ꯃꯥꯡꯑꯣꯏꯅꯔꯕꯗꯤ ꯅꯨꯡꯉꯥꯏꯐꯝ ꯈꯪꯂꯣꯏ, ꯂꯩꯁꯥ ꯄꯥꯈꯪꯁꯤꯡꯒꯤ ꯑꯣꯏꯅ ꯂꯥꯏꯕꯛ ꯐꯔꯅꯤ꯫ ꯑꯔꯣꯏꯕꯗ ꯃꯤꯅ ꯔꯥꯁꯤ, ꯅꯤꯡꯊꯤꯅ ꯈꯟꯊꯔꯒ ꯂꯥꯏ ꯒꯨꯔꯨꯒꯤ ꯋꯥ ꯇꯥꯔꯒ ꯆꯠꯀꯗꯕ ꯅꯨꯃꯤꯠꯅꯤ꯫ ꯌꯦꯠꯅꯕ ꯌꯥꯕ ꯆꯣꯞꯄ ꯅꯪꯒꯗꯕ, ꯈꯠꯅ ꯆꯩꯅꯒꯗꯕ ꯊꯕꯛꯇ ꯌꯥꯎꯔꯨꯅꯨ꯫ ꯂꯩꯁꯥ ꯄꯥꯈꯪꯁꯤꯡꯒꯤ ꯑꯣꯏꯅ ꯑꯣꯏꯖꯕꯇ ꯈꯟꯒꯅꯨ ꯍꯥꯏ꯫ ꯃꯁꯤꯅꯤ ꯉꯁꯤꯒꯤ ꯄꯨꯖꯔꯛꯂꯤꯕ ꯃꯇꯝ ꯃꯇꯝꯒꯤ ꯋꯥꯐꯝ ꯑꯃꯗꯤ ꯔꯥꯁꯤꯐꯜ꯫ ꯃꯈꯥ ꯇꯥꯔꯛꯄꯗ ꯄꯨꯁꯄꯔꯥꯅꯤ ꯂꯥꯏꯁ꯭ꯔꯝꯗꯒꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯃꯔꯨꯑꯣꯏꯕ ꯄꯥꯎ ꯇꯥꯕ ꯐꯪꯕꯤꯒꯅꯤ꯫ ꯃꯌꯥꯝ ꯄꯨꯟꯅ ꯁꯔꯨꯛ ꯌꯥꯃꯤꯟꯅꯁꯤ꯫ ꯊꯥꯒꯠꯆꯔꯤ꯫ ꯄꯥꯎꯆꯦꯁꯤꯡ ꯑꯃꯨꯛ ꯃꯌꯥꯝ ꯄꯨꯟꯅ ꯌꯦꯡꯃꯤꯟꯅꯁꯤ꯫ ꯍꯧꯖꯤꯛꯀꯤꯗꯤ ꯉꯥꯏꯍꯥꯛꯇꯪ ꯃꯌꯥꯝꯗꯒꯤ ꯂꯥꯞꯊꯣꯛꯆꯒꯦ꯫ ꯑꯇꯦꯟꯕ ꯕ꯭ꯔꯦꯛ ꯑꯃꯇꯪ ꯂꯧꯖꯔꯤ꯫ ꯏꯝꯐꯥꯜ ꯋꯦꯁ ꯗꯤꯁꯇ꯭ꯔꯤꯛꯀꯤ ꯅꯤꯡꯊꯦꯝꯆꯥ ꯀꯥꯔꯣꯡꯗ ꯂꯩꯕ Holistic Vista Substance Use Disorder Treatment Centreꯅ drug ꯑꯃꯁꯨꯡ ꯑꯜꯀꯣꯍꯣꯜꯒꯤ ꯄ꯭ꯔꯣꯕ꯭ꯂꯦꯝ ꯂꯩꯔꯕꯁꯤꯡ ꯃꯇꯝꯒ ꯆꯨꯅꯕ ꯃꯑꯣꯡꯗ ꯁꯦꯜ ꯌꯥꯝꯅ ꯆꯪꯗꯅ ꯂꯥꯌꯦꯡꯂꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯂꯥꯏꯁꯦꯟꯁ ꯃꯈꯥꯗ ꯆꯂꯥꯏꯔꯤꯕ ꯇ꯭ꯔꯤꯠꯃꯦꯟꯠ ꯁꯦꯟꯇꯔ ꯑꯁꯤꯅ ꯄꯤꯔꯤꯕ ꯇꯣꯉꯥꯟ ꯇꯣꯉꯥꯟꯕ ꯁꯔꯚꯤꯁꯁꯤꯡꯗꯤ detoxification, yoga and meditation, psychoeducation, art therapy, group therapy, cognitive behavioral therapy, case management, relapse prevention program, relationship building worksheet, family and friends therapy, individual therapy, addiction co-occurring therapy, aftercare, extended care, recovery convergence meeting ꯑꯁꯤꯅꯆꯤꯡꯕꯅꯤ꯫ ꯃꯂꯦꯁꯤꯌꯥꯒꯤ ꯃꯂꯥꯀꯥꯗ ꯂꯩꯕ ꯑꯦꯁꯤꯌꯥ ꯃꯦꯇ꯭ꯔꯣꯄꯣꯂꯤꯇꯥꯟ ꯌꯨꯅꯤꯚꯔꯁꯤꯇꯤꯗꯒꯤ ꯑꯦꯗꯤꯛꯁꯟ ꯂꯥꯏꯅꯥꯒꯤ ꯃꯇꯥꯡꯗ ꯃꯥꯁꯇꯔꯁ ꯗꯤꯒ꯭ꯔꯤ ꯄꯥꯏꯕꯗ ꯅꯠꯇꯅ ICCE Colombo ꯄ꯭ꯂꯥꯟꯗꯒꯤ ꯏꯟꯇꯔꯅꯦꯁꯅꯦꯜ ꯁꯔꯇꯤꯐꯥꯏꯗ ꯑꯣꯏꯔꯕ ꯗꯣꯛꯇꯔ ꯁꯥꯄꯝ ꯂꯂꯤꯠꯅ ꯂꯤꯡꯈꯠꯄ ꯇ꯭ꯔꯤꯠꯃꯦꯟꯠ ꯁꯦꯟꯇꯔ ꯑꯁꯤꯗ ꯃꯤꯑꯣꯏ 2000ꯒꯤ ꯃꯊꯛꯇ ꯂꯥꯌꯦꯡꯈ꯭ꯔꯦ꯫ ꯃꯁꯤꯒꯤ ꯃꯅꯨꯡ ꯃꯤꯑꯣꯏ 1000 ꯍꯦꯟꯅ ꯃꯍꯧꯁꯥꯒꯤ ꯄꯨꯟꯁꯤꯗ ꯍꯜꯂꯛꯄ ꯉꯝꯈ꯭ꯔꯦ꯫ ꯇ꯭ꯔꯤꯠꯃꯦꯟꯠ ꯁꯦꯟꯇꯔ ꯑꯁꯤꯗ ꯂꯩꯔꯤꯕ ꯁ꯭ꯇꯥꯐ ꯄꯨꯝꯅꯃꯛ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯇ꯭ꯔꯦꯅꯤꯡ ꯐꯪꯂꯕ ꯉꯥꯛꯇꯅꯤ꯫ ꯍꯞꯇꯥ ꯈꯨꯗꯤꯡꯒꯤ ꯃꯦꯗꯤꯀꯦꯜ ꯑꯣꯐꯤꯁꯔꯅ ꯇ꯭ꯔꯤꯠꯃꯦꯟꯠ ꯂꯧꯔꯤꯕ ꯈꯨꯗꯤꯡꯃꯛ ꯔꯨꯇꯤꯟ ꯆꯦꯛꯑꯞ ꯇꯧꯗꯨꯅ ꯌꯥꯝꯅ ꯆꯦꯛꯁꯤꯟꯅ ꯂꯥꯌꯦꯡ ꯆꯠꯊꯩ꯫ ꯑꯃꯔꯣꯝꯗ ꯇ꯭ꯔꯤꯠꯃꯦꯟꯠ ꯁꯦꯟꯇꯔ ꯑꯁꯤꯗ ꯂꯩꯔꯤꯕ ꯃꯤꯑꯣꯏ ꯈꯨꯗꯤꯡꯃꯛꯀꯤ ꯔꯥꯏꯠ ꯃꯄꯨꯡ ꯐꯥꯅ ꯏꯀꯥꯏ ꯈꯨꯝꯅꯔꯒ ꯂꯥꯌꯦꯡ ꯆꯠꯊꯕ ꯑꯁꯤꯅ ꯃꯔꯝ ꯑꯣꯏꯔꯒ ꯁ꯭ꯇꯥꯐ ꯑꯃꯁꯨꯡ ꯄꯦꯁꯦꯟꯠ ꯑꯅꯤꯒꯤ ꯃꯔꯛꯇ ꯑꯐꯕ ꯃꯔꯤ ꯊꯝꯕ ꯉꯝꯃꯤ꯫ ꯃꯁꯤꯗ ꯅꯠꯇꯅ ꯐꯦꯃꯤꯂꯤ ꯑꯦꯖꯨꯀꯦꯁꯟ ꯄ꯭ꯔꯣꯒ꯭ꯔꯥꯝ ꯄꯥꯡꯊꯣꯛꯇꯨꯅ ꯑꯦꯗꯤꯛꯁꯟ ꯂꯥꯏꯅꯥ ꯀꯔꯝꯅ ꯊꯦꯡꯅꯒꯅꯤ ꯍꯥꯏꯕꯒꯤ ꯒ꯭ꯌꯥꯟ ꯂꯧꯁꯤꯡꯁꯤꯡꯁꯨ ꯏꯃꯨꯡ ꯃꯅꯨꯡꯗ ꯆꯞ ꯆꯥꯅ ꯄꯤꯔꯤ꯫ ꯀꯅꯥꯒꯨꯝꯕ ꯗ꯭ꯔꯒ ꯅꯠꯇ꯭ꯔꯒ ꯑꯜꯀꯣꯍꯣꯜꯒꯤ ꯄ꯭ꯔꯣꯕ꯭ꯂꯦꯝ ꯂꯩꯕ ꯌꯥꯎꯔꯕꯗꯤ ꯇ꯭ꯔꯤꯠꯃꯦꯟꯠ ꯁꯦꯟꯇꯔ ꯑꯁꯤꯒꯤ ꯐꯣꯟ ꯅꯝꯕꯔ 9774857077 ꯅꯠꯇ꯭ꯔꯒ 8798621531 ꯅꯠꯇ꯭ꯔꯒ 9612323551ꯗ ꯉꯁꯤꯃꯛ ꯇꯥꯟꯅꯕꯤꯌꯨ꯫ ꯂꯦꯡꯁꯤꯟꯕꯤꯔꯣ, ꯂꯦꯡꯁꯤꯟꯕꯤꯔꯣ, ꯂꯣꯛꯇꯥꯛ ꯒꯔꯜꯁ ꯍꯣꯁꯇꯦꯜ, ꯁꯉꯥꯏꯄ꯭ꯔꯧ, ꯑꯦꯌꯔꯄꯣꯔꯠ ꯔꯣꯗ, ꯏꯝꯐꯥꯜ ꯋꯦꯁ, ꯃꯅꯤꯄꯨꯔ꯫ ꯂꯣꯏꯅꯅ ꯑꯦꯗꯃꯤꯁꯟ ꯍꯥꯡꯗꯣꯛꯆꯔꯦ 2024ꯒꯤ ꯑꯣꯏꯅ ꯀ꯭ꯂꯥꯁ 11 ꯑꯃꯗꯤ 12ꯀꯤꯗꯃꯛ꯫ ꯃꯐꯝ ꯑꯁꯤꯒꯤ ꯍꯦꯟꯅ ꯈꯨꯗꯣꯡꯆꯥꯕꯁꯤꯡꯗꯤ ꯃꯁꯛ ꯃꯃꯤꯡ ꯂꯩꯔꯕ ꯁ꯭ꯀꯨꯜꯒꯤ ꯑꯦꯛꯁꯄꯥꯔꯠ ꯂꯦꯛꯆꯔꯁꯤꯡꯅ ꯔꯦꯁꯤꯗꯦꯟꯁꯤꯌꯦꯜ ꯀꯣꯆꯤꯡ ꯀ꯭ꯂꯥꯁꯦꯁ ꯂꯧꯖꯒꯅꯤ꯫ ꯁꯦꯄꯔꯦꯠ ꯔꯨꯝ ꯄꯥꯝꯕ ꯃꯍꯩꯔꯣꯏꯁꯤꯡꯒꯤ ꯑꯣꯏꯅ ꯃꯤꯑꯣꯏ ꯑꯅꯤ ꯑꯃꯁꯨꯡ ꯃꯤꯑꯣꯏ ꯃꯔꯤꯒꯤ ꯑꯣꯏꯕ ꯔꯨꯝ ꯂꯩꯖꯒꯅꯤ꯫ ꯅꯤꯜ ꯈꯣꯡꯕ ꯃꯐꯝꯗꯒꯤ ꯂꯥꯞꯅ ꯂꯩꯔꯕ ꯃꯍꯩꯔꯣꯏꯁꯤꯡꯅ ꯏꯪꯅ ꯆꯤꯛꯅ ꯂꯥꯏꯔꯤꯛ ꯄꯥꯕꯗ ꯈꯨꯗꯣꯡꯆꯥꯕ ꯃꯐꯝ ꯑꯣꯏꯔꯤ꯫ ꯌꯥꯝꯅ ꯍꯥꯏꯖꯤꯅꯤꯛ ꯑꯣꯏꯅ ꯃꯦꯁ ꯁꯥꯔꯚ ꯇꯧꯖꯒꯅꯤ꯫ ꯍꯣꯁꯇꯦꯜ ꯃꯅꯨꯡꯗ ꯂꯥꯏꯕ꯭ꯔꯦꯔꯤꯒꯤ ꯔꯨꯝ ꯂꯩꯖꯔꯤ꯫ ꯑꯔꯥꯞꯄ ꯑꯃꯁꯨꯡ ꯑꯅꯛꯄ ꯁ꯭ꯀꯨꯜꯁꯤꯡꯗ ꯇꯝꯕ ꯃꯍꯩꯔꯣꯏꯁꯤꯡꯒꯤ ꯚꯦꯟꯒꯤ ꯁꯔꯚꯤꯁ ꯂꯩꯖꯒꯅꯤ꯫ ꯇꯣꯉꯥꯟ ꯇꯣꯉꯥꯟꯕ ꯐꯦꯁꯤꯂꯤꯇꯤꯁꯁꯤꯡꯒꯤ ꯑꯀꯨꯞꯄ ꯃꯔꯣꯜꯒꯤꯗꯃꯛ ꯁꯉꯥꯏꯄ꯭ꯔꯧ ꯂꯦꯟ 4, ꯑꯣꯄꯣꯖꯤꯠ ꯏꯁꯀꯣꯟ ꯃꯟꯗꯤꯔꯗ ꯂꯩꯕ ꯂꯣꯛꯇꯥꯛ ꯒꯔꯜꯁ ꯍꯣꯁꯇꯦꯜꯗ ꯂꯥꯛꯄꯤꯗꯨꯅ ꯈꯪꯕꯤꯔꯕ ꯌꯥꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 8837045609, ꯂꯣꯏꯅꯅ 7005169262꯫ ꯀꯥꯎꯕꯤꯔꯒꯅꯨ, ꯀꯥꯎꯕꯤꯔꯒꯅꯨ, ꯃꯍꯩꯔꯣꯏꯁꯤꯡꯒꯤꯗꯃꯛ ꯌꯥꯝꯅ ꯈꯨꯗꯣꯡꯆꯥꯕ ꯃꯐꯝ ꯑꯃꯅꯤ ꯂꯣꯛꯇꯥꯛ ꯒꯔꯜꯁ ꯍꯣꯁꯇꯦꯜ, ꯁꯉꯥꯏꯄ꯭ꯔꯧ ꯑꯦꯌꯥꯔꯄꯣꯔꯠ ꯔꯣꯗ, ꯏꯝꯐꯥꯜ ꯋꯦꯁ, ꯃꯅꯤꯄꯨꯔ꯫ ꯑꯦꯗꯃꯤꯁꯟ ꯍꯥꯡꯗꯣꯛꯆꯔꯦ, ꯑꯦꯗꯃꯤꯁꯟ ꯍꯥꯡꯗꯣꯛꯆꯔꯦ꯫ Pre Primary Teachers Training Institute, ꯃꯥꯂꯣꯝ ꯇꯨꯂꯤꯌꯥꯏꯃ, ꯀꯣꯡꯕ ꯊꯣꯡꯃꯆꯥꯗ, ꯅꯋꯥ ꯁꯤꯟꯗꯝꯀꯣꯠ꯫ ꯃꯐꯝ ꯑꯁꯤꯗ ꯏꯪꯂꯤꯁ, ꯍꯤꯟꯗꯤ, ꯃꯩꯇꯩ ꯃꯌꯦꯛ, ꯌꯣꯒꯥ, rhymes, computer, psychology, method of teaching, drawing, art and craft, ꯂꯣꯏꯅꯅ story telling. 90% job opportunity ꯐꯪꯂꯒꯗꯕ ꯅꯋꯥ ꯁꯤꯟꯗꯝꯀꯣꯠ꯫ ꯑꯀꯨꯞꯄ ꯃꯔꯣꯜꯒꯤꯗꯃꯛ 8794782217, ꯂꯣꯏꯅꯅ 8837483810 ꯍꯥꯏꯔꯤꯕ ꯅꯝꯕꯔꯁꯤꯡ ꯑꯁꯤꯗ ꯀꯣꯜ ꯇꯧꯔꯒ ꯇꯥꯟꯅꯕꯤꯌꯨ꯫ ꯉꯁꯤ ꯉꯁꯤꯃꯛ ꯎꯅꯕꯤꯌꯨ꯫ Pre Primary Teachers Training Institute ꯑꯃ ꯑꯣꯏꯔꯤꯕ ꯅꯋꯥ ꯁꯤꯟꯗꯝꯀꯣꯠꯅ ꯕꯦꯆ ꯀꯌꯥ ꯃꯊꯪ ꯃꯊꯪ ꯆꯠꯊꯖꯔꯛꯄꯗ ꯑꯅꯧꯕ ꯕꯦꯆꯀꯤꯗꯃꯛ ꯉꯁꯤ ꯉꯁꯤꯃꯛ ꯑꯅꯧꯕ ꯍꯥꯡꯗꯣꯛꯆꯔꯦ꯫ ꯅꯋꯥ ꯁꯤꯟꯗꯝꯀꯣꯠ Pre Primary Teachers Training Institute, ꯃꯥꯂꯣꯝ ꯇꯨꯂꯤꯌꯥꯏꯃ, ꯀꯣꯡꯕ ꯊꯣꯡꯃꯆꯥ꯫ Admission open, admission open. Global Boys Hostel, New Delhi. Hostel ꯑꯁꯤꯗ ꯀ꯭ꯂꯥꯁ 6ꯇꯒꯤ 12ꯇ ꯂꯩꯕ ꯃꯍꯩꯔꯣꯏꯁꯤꯡꯒꯤ ꯑꯦꯗꯃꯤꯁꯟꯒꯤ ꯈꯨꯗꯣꯡꯆꯥꯕ ꯄꯤꯖꯔꯤ꯫ ꯍꯣꯁꯇꯦꯜ ꯑꯁꯤ ꯃꯔꯨ ꯑꯣꯏꯅ ꯅꯣꯔꯊ ꯏꯁ꯭ꯠ ꯑꯃꯁꯨꯡ ꯃꯅꯤꯄꯨꯔꯤꯁꯤꯡꯒꯤ ꯈꯨꯗꯣꯡꯆꯥꯕ ꯄꯤꯖꯔꯤ꯫ Saint Nirankari School, Apex Public School, Saint John Convent ꯁ꯭ꯀꯨꯜꯅꯆꯤꯡꯕ ꯁ꯭ꯀꯨꯜꯁꯤꯡꯗ ꯑꯦꯗꯃꯤꯁꯟ ꯇꯧꯕꯒꯤ ꯈꯨꯗꯣꯡꯆꯥꯕ ꯄꯤꯖꯔꯤ꯫ ꯁꯥꯇ꯭ꯔꯁꯤꯡꯒꯤ ꯇ꯭ꯔꯥꯟꯁꯄꯣꯔꯠꯀꯤ ꯐꯦꯁꯤꯂꯤꯇꯤꯁꯨ ꯄꯤꯖꯔꯤ꯫ ꯃꯦꯗꯤꯀꯦꯜ ꯑꯃꯁꯨꯡ ꯏꯟꯖꯤꯅꯤꯌꯔ꯫ ꯑꯍꯥꯟꯕꯗ ꯃꯔꯨꯑꯣꯏꯕ ꯄꯥꯎ꯫ ꯇꯥꯡꯀꯛ ꯑꯅꯤ ꯊꯣꯛꯅ ꯄꯥꯡꯊꯣꯛꯀꯗꯕ ꯃꯅꯤꯄꯨꯔꯒꯤ ꯂꯣꯛ ꯁꯚꯥ ꯃꯤꯈꯜꯒꯤ ꯅꯣꯇꯤꯐꯤꯀꯦꯁꯟ ꯊꯣꯛꯈ꯭ꯔꯦ꯫ ꯃꯤꯈꯜ ꯊꯦꯡꯅꯒꯗꯕ ꯀꯦꯟꯗꯤꯗꯦꯠꯁꯤꯡꯒꯤ ꯆꯞ ꯆꯥꯕ ꯃꯁꯤꯡ ꯈꯪꯂꯕ ꯃꯇꯨꯡꯗ ꯁꯥꯔꯚꯤꯁ ꯏꯂꯦꯛꯇꯔ 21,815ꯗ ETPBSꯀꯤ ꯈꯨꯠꯊꯥꯡꯗ ꯄꯣꯁꯇꯦꯜ ꯕꯦꯂꯣꯠꯁꯤꯡ ꯌꯦꯟꯊꯣꯛꯀꯅꯤ ꯍꯥꯏꯅ CEO ꯃꯅꯤꯄꯨꯔꯅ ꯐꯣꯡꯗꯣꯛꯈ꯭ꯔꯦ꯫ ꯑꯥꯎꯇꯔꯒꯤ ꯁꯤꯇꯤꯡ MP doctor ꯂꯣꯔꯍꯣ ꯐꯣꯔꯖꯦ ꯇꯤꯀꯦꯠ ꯄꯤꯗ꯭ꯔꯦ꯫ K Timothy ꯖꯤꯃꯤꯛꯅ ꯑꯥꯎꯇꯔꯗ NPFꯀꯤ ꯃꯤꯔꯦꯞ ꯑꯣꯏꯔꯒꯅꯤ꯫ ꯃꯅꯤꯄꯨꯔꯒꯤ ꯁꯤꯠ ꯑꯅꯤꯃꯛꯇ ꯃꯤꯔꯦꯞ ꯑꯣꯏꯒꯗꯕ ꯀꯦꯟꯗꯤꯗꯦꯠ ꯑꯃꯠꯇ ꯅꯣꯃꯤꯅꯦꯁꯟ ꯐꯥꯏꯜ ꯇꯧꯔꯛꯈꯤꯗ꯭ꯔꯦ ꯍꯥꯏꯕ ꯋꯥꯐꯝꯁꯨ ꯐꯣꯡꯗꯣꯔꯛꯂꯤ꯫ ꯂꯣꯛ ꯁꯚꯥ ꯃꯤꯈꯜꯗ ꯃꯩꯇꯩꯁꯤꯡ ꯆꯤꯡꯗ ꯗ꯭ꯌꯨꯇꯤ ꯊꯥꯔꯤꯕꯁꯤ ꯁꯤꯔꯨꯔꯣ ꯍꯥꯏꯕ꯭ꯔꯥ ꯍꯥꯏꯅ ADCꯒꯤ ꯑꯣꯖꯥꯁꯤꯡꯅ ꯐꯣꯡꯗꯣꯔꯛꯂꯤ꯫ ꯀ꯭ꯂꯥꯁ 10ꯒꯤ ꯀꯣꯏꯁꯟ ꯂꯤꯛ ꯑꯣꯏꯍꯜꯂꯝꯃꯤ ꯍꯥꯏꯕ ꯄ꯭ꯔꯤꯟꯁꯤꯄꯥꯜ ꯑꯃ ꯌꯥꯎꯅ ꯑꯣꯖꯥ ꯑꯍꯨꯝ ꯄꯨꯂꯤꯁꯅ ꯐꯥꯈ꯭ꯔꯦ꯫ ꯃꯍꯨꯠ ꯁꯤꯜꯍꯜꯂꯝꯕꯒꯤꯗꯃꯛ ꯃꯍꯩꯔꯣꯏ ꯑꯃꯁꯨ ꯇꯥꯟꯊꯣꯛꯈ꯭ꯔꯦ ꯍꯥꯏꯔꯤ꯫ ꯅꯨꯃꯤꯠ 73ꯅꯤꯒꯤ ꯃꯅꯨꯡꯗ ꯄꯨꯂꯤꯁꯅ ꯐꯥꯕ ꯑꯦꯗꯤꯇꯔ ꯑꯍꯨꯝ ꯁꯨꯔꯦ꯫ ꯈꯣꯟꯊꯥꯡ ꯅ꯭ꯌꯨꯁꯀꯤ ꯆꯤꯐ ꯑꯦꯗꯤꯇꯔ ꯙꯔꯃꯦꯟꯗ꯭ꯔ ꯋꯥꯡꯈꯦꯝꯆꯥ ꯄꯨꯂꯤꯁꯅ ꯐꯥꯔꯒ ꯅꯝꯗꯨꯅ ꯀꯁꯇꯗꯤ ꯂꯧꯅꯅꯕ ꯍꯣꯠꯅꯈ꯭ꯔꯦ ꯍꯥꯏꯔꯤ꯫ ꯁꯤꯖ ꯍꯣꯁꯄꯤꯇꯥꯜ ꯈꯛꯇꯗ ꯅꯣꯡꯃꯗ ꯃꯤꯑꯣꯏ 130 ꯔꯣꯝ ꯀꯤꯗꯅꯤ ꯗꯥꯏꯂꯥꯏꯁꯤꯁ ꯇꯧꯔꯤ ꯍꯥꯏꯅ ꯗꯣꯛꯇꯔ KS ꯄꯥꯂꯤꯟꯅ ꯐꯣꯡꯗꯣꯔꯛꯂꯤ꯫ ꯏꯅꯥꯛ ꯈꯨꯜꯂꯕ ꯀꯜꯆꯔꯒꯤ ꯃꯃꯤ ꯒꯣꯕꯤꯟꯗꯖꯤꯒꯤ ꯐꯤꯖꯦꯠꯇ ꯎꯏ ꯍꯥꯏꯅ ꯒꯣꯚꯔꯅꯔ ꯑꯅꯨꯁꯨꯌꯥ ꯎꯏꯀꯦꯅ ꯐꯣꯡꯗꯣꯛꯈ꯭ꯔꯦ꯫ ꯑꯔꯥꯟꯕ ꯄꯥꯎ ꯁꯟꯗꯣꯛꯄ ꯌꯦꯡꯁꯤꯟꯅꯅꯕ ꯐꯦꯛ ꯆꯦꯛ ꯌꯨꯅꯤꯠ ꯅꯣꯇꯤꯐꯥꯏ ꯇꯧꯈ꯭ꯔꯦ꯫ ꯐ꯭ꯔꯟꯇꯤꯌꯔ ꯅꯥꯒꯥꯁꯤꯡꯅ ꯂꯣꯛ ꯁꯚꯥ ꯃꯤꯈꯜ ꯕꯣꯏꯀꯣꯠ ꯂꯥꯎꯊꯣꯛꯈ꯭ꯔꯦ ꯍꯥꯏꯔꯤ꯫ ꯃꯩꯇꯩ ST ꯆꯟꯕ ꯌꯥꯔꯣꯏ ꯍꯥꯏꯕ ꯑꯟꯁꯝꯒꯤ ꯃꯦꯃꯣꯔꯦꯟꯗꯝ ꯍꯟꯗꯣꯛꯇ꯭ꯔꯕꯗꯤ ꯑꯥꯎꯇꯔꯒꯤ ꯏꯂꯦꯛꯁꯟ ꯀꯦꯝꯄꯦꯟ ꯌꯥꯎꯔꯣꯏ ꯍꯥꯏꯈ꯭ꯔꯦ꯫ ꯆꯨꯔꯥꯆꯥꯟꯄꯨꯔꯒꯤ ꯔꯤꯂꯤꯐ ꯀꯦꯝꯞꯇꯒꯤ ꯃꯐꯝ ꯈꯪꯈꯤꯗꯕ ꯑꯉꯥꯡ ꯃꯔꯤ ꯇꯨꯔꯦꯟꯗ ꯁꯤꯗꯨꯅ ꯂꯩꯔꯝꯂꯦ꯫ ꯑꯟꯗꯃꯥꯟ ꯑꯃꯁꯨꯡ ꯅꯤꯀꯣꯕꯔ ꯏꯊꯠꯀꯤ ꯃꯇꯥꯡꯗ ꯂꯣꯏ ꯊꯥꯈꯤꯕ ꯅꯤꯡꯊꯧ ꯀꯨꯂꯆꯟꯗ꯭ꯔ ꯑꯃꯁꯨꯡ ꯃꯍꯥꯛꯀꯤ ꯈꯣꯡꯕꯨꯒꯤꯗꯃꯛ ꯅꯤꯡꯁꯤꯡ ꯈꯨꯕꯝ ꯃꯁꯛ ꯊꯣꯛꯅ ꯁꯦꯝꯒꯠꯍꯟꯅꯤꯡꯏ ꯍꯥꯏꯅ ꯗꯤꯔꯦꯛꯇꯔ ꯑꯥꯔꯠ ꯑꯦꯟ ꯀꯜꯆꯔꯅ ꯐꯣꯡꯗꯣꯔꯛꯂꯤ꯫ ꯑꯃꯗꯤ ꯑꯥꯔꯠ ꯄꯤꯁ 50 ꯄꯨꯊꯣꯛꯇꯨꯅ ꯑꯦꯅꯨꯋꯦꯜ ꯑꯥꯔꯠ ꯑꯦꯛꯖꯤꯕꯤꯁꯟ ꯍꯧꯗꯣꯛꯈ꯭ꯔꯦ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯂꯣꯛ ꯁꯚꯥ ꯃꯤꯈꯜꯒꯤ ꯅꯣꯇꯤꯐꯤꯀꯦꯁꯟ ꯊꯣꯛꯈ꯭ꯔꯕ ꯐꯥꯎꯕꯗ ꯚꯥꯔꯇꯤꯌ ꯖꯅꯇꯥ ꯄꯥꯔꯇꯤ, BJP ꯑꯃꯁꯨꯡ ꯏꯟꯗꯤꯌꯟ ꯅꯦꯁꯅꯦꯜ ꯀꯣꯡꯒ꯭ꯔꯦꯁ, INCꯒꯤ ꯇꯤꯀꯦꯠꯇ ꯃꯅꯤꯄꯨꯔꯒꯤ ꯏꯟꯅꯔ ꯑꯃꯁꯨꯡ ꯑꯥꯎꯇꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ ꯃꯤꯔꯦꯞ ꯑꯣꯏꯒꯗꯕꯁꯤꯡꯒꯤ ꯃꯤꯡ ꯂꯥꯎꯊꯣꯛꯇ꯭ꯔꯤ꯫ ꯂꯥꯛꯂꯤꯕ ꯏꯔꯥꯏ ꯅꯨꯃꯤꯠ ꯐꯥꯎꯕꯒꯤ ꯃꯅꯨꯡꯗ ꯄꯥꯔꯇꯤ ꯑꯅꯤꯃꯛꯀꯤ ꯃꯤꯔꯦꯞꯀꯤ ꯃꯤꯡ ꯂꯥꯎꯊꯣꯛꯀꯗꯧꯔꯤ꯫ ꯃꯅꯤꯄꯨꯔꯒꯤ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯑꯅꯤꯗ BJPꯒꯤ ꯃꯤꯔꯦꯞ ꯑꯣꯏꯕ ꯌꯥꯕꯁꯤꯡꯒꯤ ꯃꯤꯡ ꯄꯪꯄꯟꯗ ꯄꯟꯅꯔꯒꯁꯨ ꯄꯥꯔꯇꯤ ꯑꯁꯤꯅ ꯃꯤꯔꯦꯞ ꯑꯣꯏꯅꯤꯡꯕꯁꯤꯡ ꯀꯅꯥ ꯀꯅꯥꯅꯣ ꯍꯥꯏꯕ ꯃꯥꯡꯖꯧꯅꯅ ꯀꯧꯔꯛꯈꯤꯕ ꯂꯩꯈꯤꯗꯕꯅ ꯀꯅꯥ ꯀꯅꯥꯕꯨ ꯃꯤꯔꯦꯞ ꯑꯣꯏꯍꯜꯂꯛꯀꯗꯒꯦ ꯍꯥꯏꯕ ꯀꯅꯥꯃꯠꯇꯅ ꯈꯪꯕ ꯉꯝꯅꯗ꯭ꯔꯤ꯫ ꯑꯗꯨꯃꯛꯄꯨ ꯃꯅꯤꯄꯨꯔꯒꯤ ꯑꯣꯏꯅ ꯇꯤꯀꯦꯠ ꯄꯤꯕꯒꯤ ꯃꯇꯥꯡꯗ ꯍꯧꯈꯤꯕ ꯇꯥꯡ 18 ꯑꯃꯁꯨꯡ ꯇꯥꯡ 19ꯗ BJP core ꯀꯃꯤꯇꯤꯒꯤ ꯃꯤꯐꯝ ꯄꯥꯡꯊꯣꯛꯇꯨꯅ ꯈꯟꯅꯕꯗꯤ ꯂꯩꯈ꯭ꯔꯦ꯫ ꯅꯨꯃꯤꯗꯥꯡ ꯑꯊꯦꯡꯕ ꯐꯥꯎꯕꯗ ꯄ꯭ꯔꯥꯏꯝ ꯃꯤꯅꯤꯁꯇꯔꯅ ꯆꯦꯌꯔ ꯂꯧꯕ ꯁꯦꯟꯇ꯭ꯔꯦꯜ ꯏꯂꯦꯛꯁꯟ ꯀꯃꯤꯇꯤ ꯄꯥꯔꯂꯤꯌꯥꯃꯦꯟꯇꯔꯤ ꯕꯣꯔꯗꯀꯤ ꯃꯤꯐꯝ ꯐꯝꯂꯕꯁꯨ ꯌꯥꯏ ꯍꯥꯏꯔꯤ꯫ ꯃꯤꯐꯝ ꯑꯁꯤꯅ ꯑꯍꯥꯟꯕ ꯑꯃꯁꯨꯡ ꯑꯅꯤꯁꯨꯕ ꯐꯦꯖꯇ ꯄꯥꯡꯊꯣꯛꯀꯗꯧꯔꯤꯕ ꯃꯤꯈꯜꯁꯤꯡꯒꯤ ꯃꯤꯔꯦꯞ ꯄꯨꯝꯅꯃꯛ ꯂꯥꯎꯊꯣꯛꯅꯅꯕ ꯂꯦꯞꯊꯣꯛꯅꯒꯗꯧꯔꯤ꯫ ꯄꯥꯔꯂꯤꯌꯥꯃꯦꯟꯇꯔꯤ ꯕꯣꯔꯗꯀꯤ ꯃꯤꯐꯝ ꯍꯦꯛ ꯐꯝꯈꯤꯕꯒ ꯄꯨꯡ 24ꯒꯤ ꯃꯅꯨꯡꯗ ꯃꯤꯔꯦꯞꯁꯤꯡ ꯀꯅꯥ ꯀꯅꯥ ꯑꯣꯏꯒꯗꯕꯅꯣ ꯍꯥꯏꯕ ꯂꯥꯎꯊꯣꯔꯛꯀꯅꯤ꯫ BJPꯒꯤ ꯑꯣꯏꯅ ꯏꯟꯅꯔ ꯑꯃꯁꯨꯡ ꯑꯥꯎꯇꯔꯗ ꯀꯅꯥ ꯀꯅꯥꯗ ꯃꯤꯔꯦꯞ ꯑꯣꯏꯍꯟꯒꯗꯒꯦ ꯍꯥꯏꯕ ꯆꯞ ꯆꯥꯅ ꯀꯅꯥꯃꯠꯇꯅ ꯍꯥꯏꯕ ꯉꯝꯗ꯭ꯔꯤ꯫ ꯑꯗꯨꯃꯛꯄꯨ ꯃꯤꯌꯥꯝꯅ ꯅꯤꯡꯐꯨꯡ ꯅꯤꯡꯐꯨꯡ ꯉꯥꯡꯅꯕꯗ ꯏꯟꯅꯔꯒꯤ ꯑꯣꯏꯅ ꯚꯥꯔꯠ ꯂꯥꯟꯃꯤꯒꯤ ꯂꯦꯐꯇꯤꯅꯦꯟ ꯖꯦꯅꯔꯦꯜ ꯑꯣꯏꯔꯝꯕꯗꯒꯤ ꯄꯣꯊꯥꯈ꯭ꯔꯕ ꯗꯣꯛꯇꯔ ꯀꯣꯟꯁꯝ ꯍꯤꯃꯥꯂꯌꯥ BJPꯒꯤꯅ ꯇꯤꯀꯦꯠ ꯄꯤꯔꯕ ꯌꯥꯏ ꯍꯥꯏꯅꯁꯨ ꯄꯥꯅꯔꯤ꯫ ꯃꯔꯛ ꯑꯁꯤꯗ ꯏꯟꯗꯤꯌꯟ ꯅꯦꯁꯅꯦꯜ ꯀꯣꯡꯒ꯭ꯔꯦꯁꯀꯤ ꯑꯣꯏꯅ ꯃꯅꯤꯄꯨꯔꯒꯤ ꯏꯟꯅꯔ ꯑꯃꯁꯨꯡ ꯑꯥꯎꯇꯔꯗ ꯀꯅꯥ ꯀꯅꯥ ꯃꯤꯔꯦꯞ ꯑꯣꯏꯒꯗꯒꯦ ꯍꯥꯏꯕ ꯆꯞ ꯆꯥꯅ ꯈꯪꯗ꯭ꯔꯕꯁꯨ ꯑꯥꯎꯇꯔꯗꯗꯤ ꯏꯟꯇꯦꯟꯗꯤꯡ ꯀꯦꯟꯗꯤꯗꯦꯠꯅꯤ ꯍꯥꯏꯔꯒ ꯚꯣꯠ ꯈꯣꯝꯕ ꯍꯧꯈ꯭ꯔꯕ ꯑꯜꯐ꯭ꯔꯦꯗ ꯀꯥꯉꯝ ꯑꯥꯊꯔ ꯈꯛꯇꯒꯤ ꯃꯤꯡ ꯄꯥꯅꯔꯤ꯫ ꯏꯟꯅꯔꯗ JNU new ꯗꯦꯜꯂꯤꯒꯤ ꯑꯦꯁꯣꯁꯤꯌꯦꯠ ꯄ꯭ꯔꯣꯐꯦꯁꯔ ꯕꯤꯃꯣꯜ ꯑꯀꯣꯏꯖꯝꯅ ꯀꯣꯡꯒ꯭ꯔꯦꯁꯀꯤ ꯃꯤꯔꯦꯞ ꯑꯣꯏꯔꯕ ꯌꯥꯏ ꯍꯥꯏꯅ ꯄꯥꯅꯔꯤ꯫ ꯀꯣꯡꯒ꯭ꯔꯦꯁꯁꯨ ꯁꯦꯟꯇ꯭ꯔꯦꯜ ꯏꯂꯦꯛꯁꯟ ꯀꯃꯤꯇꯤꯅ ꯍꯥꯟꯅꯅ ꯃꯤꯔꯦꯞ ꯑꯣꯏꯒꯗꯕꯁꯤꯡꯒꯤ ꯃꯇꯥꯡꯗ ꯃꯤꯐꯝ ꯄꯥꯡꯊꯣꯛꯇꯨꯅ ꯈꯟꯅꯈꯤꯕ ꯂꯩꯈ꯭ꯔꯕꯅꯤ꯫ ꯑꯃꯔꯣꯝꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯑꯣꯏꯅ NPFꯀꯤ ꯇꯤꯀꯦꯠꯇ ꯊꯕꯛꯇꯒꯤ ꯄꯣꯊꯥꯔꯕ Principal Chief Commissioner of Income Tax Timothy ꯖꯤꯃꯤꯛꯅ ꯃꯤꯔꯦꯞ ꯑꯣꯏꯔꯒꯅꯤ ꯍꯥꯏꯅ NPFꯀꯤ ꯁꯦꯟꯇ꯭ꯔꯦꯜ ꯋꯥꯔꯀꯤꯡ ꯀꯃꯤꯇꯤ, WCꯒꯤ ꯑꯣꯏꯕ ꯃꯤꯐꯝ ꯑꯃ ꯄꯥꯡꯊꯣꯛꯂꯕ ꯇꯨꯡꯗ ꯃꯉꯣꯟꯗ ꯇꯤꯀꯦꯠ ꯄꯤꯔꯦ ꯍꯥꯏꯅ ꯂꯥꯎꯊꯣꯛꯈ꯭ꯔꯦ꯫ ꯃꯤꯈꯜ ꯑꯁꯤꯒꯤꯗꯃꯛ ꯅꯥꯒꯥꯒꯤ ꯃꯤꯑꯣꯏ ꯃꯔꯤꯅ NPFꯇꯒꯤ ꯇꯤꯀꯦꯠ ꯇꯥꯟꯅꯗꯨꯅ ꯂꯥꯛꯈꯤꯕꯅꯤ꯫ ꯅꯥꯒꯥꯁꯤꯡꯒꯤ ꯑꯣꯏꯅꯗꯤ ꯃꯅꯤꯄꯨꯔꯒꯤ ꯍꯧꯖꯤꯛ ꯂꯩꯔꯤꯕ ꯇꯪꯗꯨ ꯂꯩꯇꯥꯗꯕ ꯐꯤꯕꯝ ꯑꯁꯤꯒꯤ ꯌꯦꯡꯂꯒ ꯅꯥꯒꯥꯁꯤꯡꯒꯤ ꯃꯤꯔꯦꯞ ꯑꯃꯈꯛꯇꯃꯛ ꯄꯨꯊꯣꯛꯀꯅꯤ꯫ ꯂꯣꯏꯅꯅ ꯃꯤꯔꯦꯞ ꯑꯗꯨꯗ ꯅꯥꯒꯥ ꯄꯨꯝꯕꯅ ꯁꯧꯒꯠꯀꯗꯕꯅꯤ ꯍꯥꯏꯅ ꯌꯨꯅꯥꯏꯇꯦꯗ ꯅꯥꯒꯥ ꯀꯥꯎꯟꯁꯤꯜ, UNCꯅ ꯃꯥꯡꯖꯧꯅꯅ ꯂꯥꯎꯊꯣꯛꯈꯤꯕ ꯂꯩꯈ꯭ꯔꯕꯅꯤ꯫ ꯍꯥꯏꯔꯤꯕ ꯃꯤꯔꯦꯞ ꯑꯁꯤꯁꯨ ꯗꯦꯜꯂꯤꯒꯤ ꯌꯥꯊꯪ ꯃꯈꯥꯗ ꯆꯂꯥꯏꯕ ꯅꯦꯁꯅꯦꯜ ꯄꯥꯔꯇꯤꯁꯤꯡꯗꯒꯤ ꯄꯨꯊꯣꯛꯂꯣꯏ꯫ ꯅꯥꯒꯥꯁꯤꯡꯒꯤ ꯏꯁꯨꯗ ꯌꯨꯝꯐꯝ ꯑꯣꯏꯔꯒ ꯁꯦꯝꯒꯠꯈꯤꯕ NPFꯇꯒꯤ ꯄꯨꯊꯣꯔꯛꯄ ꯀꯦꯟꯗꯤꯗꯦꯠ ꯑꯗꯨꯗ ꯅꯥꯒꯥ ꯄꯨꯝꯅꯃꯛꯅ ꯑꯃꯠꯇ ꯑꯣꯏꯅ ꯁꯧꯒꯠꯀꯗꯕꯅꯤ ꯍꯥꯏꯕ ꯋꯥꯐꯝꯁꯨ ꯌꯥꯎꯔꯤ꯫ ꯂꯥꯛꯂꯤꯕ ꯑꯦꯄ꯭ꯔꯤꯜ 19 ꯑꯃꯁꯨꯡ 26ꯇ ꯚꯣꯠ ꯊꯥꯗꯅꯒꯗꯧꯔꯤꯕ ꯏꯟꯅꯔ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯃꯤꯈꯜꯒꯤ ꯅꯣꯇꯤꯐꯤꯀꯦꯁꯟ ꯃꯔꯤ ꯂꯩꯅꯕ ꯑꯣꯊꯣꯔꯤꯇꯤꯁꯤꯡꯅ ꯉꯔꯥꯡ ꯊꯣꯛꯈꯤꯕꯒ ꯂꯣꯏꯅꯅ ꯃꯤꯔꯦꯞ ꯆꯦ ꯄꯤꯁꯤꯟꯕ ꯌꯥꯔꯦ꯫ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠ ꯆꯠꯂꯤꯕ ꯃꯥꯔꯆ 27ꯇ ꯑꯣꯏꯔꯦ꯫ ꯃꯤꯈꯜ ꯑꯁꯤꯒꯤ ꯑꯣꯏꯅ ꯑꯍꯥꯟꯕ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯑꯣꯏꯅ ꯔꯤꯇꯔꯅꯤꯡ ꯑꯣꯐꯤꯁꯥꯔ ꯍꯥꯞꯈ꯭ꯔꯕ Th ꯀꯤꯔꯟ ꯀꯨꯃꯥꯔꯅ ꯅꯣꯇꯤꯐꯤꯀꯦꯁꯟ ꯊꯣꯛꯈꯤ꯫ ꯅꯣꯇꯤꯐꯤꯀꯦꯁꯟ ꯑꯁꯤꯒꯤ ꯃꯇꯨꯡ ꯏꯟꯅ ꯃꯤꯔꯦꯞ ꯑꯣꯏꯔꯤꯕꯁꯤꯡ ꯅꯠꯇ꯭ꯔꯒ ꯃꯈꯣꯏꯒꯤ ꯄ꯭ꯔꯄꯣꯖꯔꯁꯤꯡꯅ ꯔꯤꯇꯔꯅꯤꯡ ꯑꯣꯐꯤꯁꯥꯔꯗ ꯅꯠꯇ꯭ꯔꯒ ꯑꯦꯁꯤꯁꯇꯦꯟꯠ ꯔꯤꯇꯔꯅꯤꯡ ꯑꯣꯐꯤꯁꯥꯔꯗ ꯂꯝꯐꯦꯜꯄꯥꯠꯇ ꯂꯩꯕ ROꯒꯤ ꯑꯣꯐꯤꯁꯇ ꯃꯥꯔꯆ 27 ꯐꯥꯎꯕꯒꯤ ꯃꯃꯥꯡꯗ ꯁꯨꯇꯤ ꯅꯠꯇꯕ ꯅꯨꯃꯤꯠꯇ ꯑꯌꯨꯛ ꯄꯨꯡ 11ꯗꯒꯤ ꯅꯨꯡꯊꯤꯜ ꯄꯨꯡ 3 ꯐꯥꯎꯕꯒꯤ ꯃꯅꯨꯡꯗ ꯃꯤꯔꯦꯞ ꯆꯦꯁꯤꯡ ꯄꯤꯁꯤꯟꯕ ꯌꯥꯒꯅꯤ ꯍꯥꯏꯔꯤ꯫ ꯃꯤꯔꯦꯞꯁꯤꯡꯅ ꯄꯤꯁꯤꯜꯂꯛꯄ ꯃꯤꯔꯦꯞ ꯆꯦꯁꯤꯡ ꯑꯗꯨ ꯃꯥꯔꯆ 28ꯒꯤ ꯑꯌꯨꯛ ꯄꯨꯡ 11 ꯇꯥꯕ ꯃꯇꯝꯗ ꯁ꯭ꯀ꯭ꯔꯨꯇꯤꯅꯤ ꯄꯥꯡꯊꯣꯛꯀꯅꯤ꯫ ꯃꯤꯔꯦꯞ ꯆꯦ ꯄꯤꯁꯤꯟꯈ꯭ꯔꯕ ꯃꯤꯔꯦꯞꯁꯤꯡꯅ ꯅꯠꯇ꯭ꯔꯒ ꯃꯈꯣꯏꯒꯤ ꯄ꯭ꯔꯄꯣꯖꯔꯁꯤꯡꯅ ꯅꯠꯇ꯭ꯔꯒ ꯏꯂꯦꯛꯁꯟ ꯑꯦꯖꯦꯟꯠꯁꯤꯡꯅ ꯃꯤꯔꯦꯞ ꯆꯦ ꯂꯧꯊꯣꯛꯄꯒꯤ ꯑꯔꯣꯏꯕ ꯃꯇꯝ ꯑꯁꯤꯅ ꯃꯥꯔꯆ 30ꯒꯤ ꯅꯨꯡꯊꯤꯜ ꯄꯨꯡ 3 ꯐꯥꯎꯕꯅꯤ꯫ ꯂꯣꯏꯅꯅ ꯑꯦꯄ꯭ꯔꯤꯜ 19ꯒꯤ ꯑꯌꯨꯛ ꯄꯨꯡ 7ꯇꯒꯤ ꯅꯨꯡꯊꯤꯜ ꯄꯨꯡ 4 ꯐꯥꯎꯕ ꯚꯣꯠ ꯊꯥꯗꯒꯗꯕꯅꯤ꯫ ꯑꯃꯔꯣꯝꯗ, ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ ꯔꯤꯇꯔꯅꯤꯡ ꯑꯣꯐꯤꯁꯥꯔ ꯑꯍꯟꯊꯦꯝ ꯁꯨꯕꯥꯁ ꯁꯤꯡꯅ ꯈꯨꯌꯦꯛ ꯄꯤꯗꯨꯅ ꯉꯔꯥꯡ ꯊꯣꯛꯈꯤꯕ ꯅꯣꯇꯤꯐꯤꯀꯦꯁꯟ ꯑꯃꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯗ ꯃꯤꯔꯦꯞ ꯑꯣꯏꯔꯤꯕꯁꯤꯡ ꯑꯃꯁꯨꯡ ꯃꯈꯣꯏꯒꯤ ꯃꯔꯛꯇꯒꯤ ꯄ꯭ꯔꯄꯣꯖꯔ ꯑꯃꯅ ꯃꯤꯔꯦꯞ ꯑꯗꯨꯒꯤ ꯃꯤꯔꯦꯞ ꯆꯦ ꯑꯗꯨ ꯃꯤꯈꯜ ꯑꯁꯤꯒꯤ RO ꯑꯣꯏꯔꯤꯕ ꯗꯦꯄꯨꯇꯤ ꯀꯃꯤꯁꯅꯔ ꯊꯧꯕꯥꯜꯗ ꯅꯠꯇ꯭ꯔꯒ ꯑꯦꯁꯤꯁꯇꯦꯟꯠ ꯔꯤꯇꯔꯅꯤꯡ ꯑꯣꯐꯤꯁꯥꯔ, ARO, Ukhrul ꯀꯥꯖꯜꯒꯥꯏ ꯒꯥꯡꯃꯩꯒꯤ ꯃꯤꯅꯤ ꯁꯦꯀ꯭ꯔꯦꯇꯔꯤꯌꯦꯠꯇ ꯂꯩꯕ ꯑꯣꯐꯤꯁ, ARO Senapati ꯅꯤꯃꯤ ꯑꯖꯤꯡ ꯎꯡꯁꯤ ꯈꯥꯔꯝꯒꯤ ꯁꯦꯅꯥꯄꯇꯤ DC office ꯀꯝꯄ꯭ꯂꯦꯛꯁꯇ ꯂꯩꯕ ꯑꯣꯐꯤꯁ, ARO Kangpokpi N ꯁꯣꯈꯣꯉꯝ ꯕꯥꯏꯇꯦꯒꯤ ADC ꯀꯥꯡꯄꯣꯛꯄꯤꯒꯤ office, ARO Tamenglong ꯆꯨꯡꯂꯦꯟꯃꯥꯡ ꯀꯤꯞꯒꯦꯟꯒꯤ ADC office ꯇꯃꯦꯡꯂꯣꯡꯗ, ARO Churachandpur ꯁꯧꯔꯚ ꯌꯥꯗꯕꯀꯤ ADC office. ꯄꯥꯎ ꯑꯁꯤ ꯃꯈꯥ ꯇꯥꯅ ꯄꯤꯖꯔꯤ꯫ ꯆꯨꯔꯥꯆꯥꯟꯄꯨꯔꯗ ꯃꯥꯔꯆ 27ꯀꯤ ꯃꯃꯥꯡꯗ ꯁꯨꯇꯤ ꯅꯠꯇꯕ ꯅꯨꯃꯤꯠꯇ ꯑꯌꯨꯛ ꯄꯨꯡ 11ꯗꯒꯤ ꯅꯨꯡꯊꯤꯜ ꯄꯨꯡ 3 ꯇꯥꯕ ꯐꯥꯎꯕꯒꯤ ꯃꯅꯨꯡꯗ ꯃꯤꯔꯦꯞ ꯆꯦ ꯄꯤꯁꯤꯟꯕ ꯌꯥꯒꯅꯤ꯫ ꯃꯤꯔꯦꯞ ꯆꯦꯁꯤꯡꯒꯤ ꯁ꯭ꯀ꯭ꯔꯨꯇꯤꯅꯤ ꯃꯥꯔꯆ 28ꯒꯤ ꯑꯌꯨꯛ ꯄꯨꯡ 11ꯗ ꯄꯥꯡꯊꯣꯛꯀꯅꯤ꯫ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠ ꯃꯥꯔꯆ 30ꯒꯤ ꯅꯨꯡꯊꯤꯜ ꯄꯨꯡ 3 ꯐꯥꯎꯕꯅꯤ꯫ ꯍꯩꯔꯣꯛ, ꯋꯥꯡꯖꯤꯡ, ꯇꯦꯟꯊꯥ, ꯈꯥꯉꯕꯣꯛ, ꯋꯥꯕꯒꯥꯏ, ꯀꯛꯆꯤꯡ, ꯍꯤꯌꯥꯡꯂꯝ, ꯁꯨꯒꯨꯅꯨ, ꯆꯥꯟꯗꯦꯜ, ꯁꯥꯏꯀꯨꯜ, ꯀꯥꯡꯄꯣꯛꯄꯤ, ꯁꯥꯏꯇꯨ, ꯍꯦꯡꯂꯦꯞ, ꯆꯨꯔꯥꯆꯥꯟꯄꯨꯔ, ꯁꯥꯏꯀꯣꯠ ꯑꯃꯁꯨꯡ ꯁꯤꯡꯍꯥꯠ ACꯒꯤ ꯑꯣꯏꯅ ꯑꯦꯄ꯭ꯔꯤꯜ 19ꯒꯤ ꯑꯌꯨꯛ ꯄꯨꯡ 7ꯇꯒꯤ ꯅꯨꯡꯊꯤꯜ ꯄꯨꯡ 4 ꯐꯥꯎꯕ ꯚꯣꯠ ꯊꯥꯗꯅꯒꯅꯤ꯫ ꯑꯃꯔꯣꯝꯗ, ꯖꯤꯔꯤꯕꯥꯝ, ꯇꯦꯡꯅꯧꯄꯜ, ꯐꯨꯡꯌꯥꯔ, ꯎꯈ꯭ꯔꯨꯜ, ꯆꯤꯡꯉꯥꯏ, ꯀꯥꯔꯣꯡ, ꯃꯥꯎ, ꯇꯗꯨꯕꯤ, ꯇꯥꯃꯩ, ꯇꯃꯦꯡꯂꯣꯡ, ꯅꯨꯡꯕꯥ, ꯇꯤꯄꯥꯏꯃꯨꯛ ꯑꯃꯁꯨꯡ ꯊꯥꯂꯣꯟ ACꯒꯤ ꯑꯣꯏꯅ ꯑꯦꯄ꯭ꯔꯤꯜ 26ꯇ ꯚꯣꯠ ꯊꯥꯗꯅꯒꯅꯤ꯫ ꯑꯃꯔꯣꯝꯗ, ꯄꯥꯡꯊꯣꯛꯀꯗꯧꯔꯤꯕ ꯃꯤꯈꯜ ꯑꯁꯤꯒ ꯃꯔꯤ ꯂꯩꯅꯅ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯦꯛꯁꯄꯦꯟꯗꯤꯆꯔ ꯑꯦꯗꯚꯥꯏꯖꯔ ꯗꯣꯛꯇꯔ ꯚꯥꯔꯇꯦꯟꯗꯨ ꯀꯨꯃꯥꯔ ꯁꯤꯡ ꯑꯃꯁꯨꯡ ꯁꯧꯔꯚ ꯀꯨꯃꯥꯔ ꯁꯤꯡ ꯉꯔꯥꯡ ꯊꯧꯕꯥꯜꯗ ꯊꯨꯡꯂꯈ꯭ꯔꯦ꯫ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯔꯤꯇꯔꯅꯤꯡ ꯑꯣꯐꯤꯁꯥꯔ ꯑꯣꯏꯔꯤꯕ DC Thoubal A ꯁꯨꯕꯥꯁꯀ ꯎꯅꯗꯨꯅ ꯃꯤꯈꯜ ꯄꯥꯡꯊꯣꯛꯀꯗꯧꯔꯤꯕ ꯑꯥꯎꯇꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯑꯁꯤꯒꯤ ꯃꯇꯥꯡꯗ ꯁꯨꯒꯥꯏꯅ ꯈꯪꯍꯟꯈ꯭ꯔꯦ ꯍꯥꯏꯕ ꯋꯥꯐꯝꯁꯨ ꯐꯣꯡꯗꯣꯔꯛꯂꯤ꯫ ꯕꯣꯁꯦꯝꯅ ꯂꯧꯗꯨꯅ ꯆꯠꯊꯔꯛꯂꯤꯕ ꯀ꯭ꯂꯥꯁ 10ꯒꯤ ꯑꯦꯛꯖꯥꯃꯤꯅꯦꯁꯟ 2024ꯗ ꯃꯌꯥꯡ ꯏꯝꯐꯥꯜꯗ ꯂꯩꯕ ꯄꯤꯁꯛ ꯃꯆꯥ ꯕꯤꯗ꯭ꯌꯥ ꯃꯟꯗꯤꯔꯒꯤ ꯁꯦꯟꯇꯔꯗꯒꯤ ꯀꯣꯏꯁꯟ ꯂꯤꯛ ꯑꯣꯏꯍꯜꯂꯝꯃꯤ ꯍꯥꯏꯕꯒꯤ ꯃꯔꯥꯜꯗ ꯃꯍꯩꯁꯪ ꯑꯁꯤꯒꯤ ꯄ꯭ꯔꯤꯟꯁꯤꯄꯥꯜ, ꯑꯦꯁꯤꯁꯇꯦꯟꯠ ꯇꯤꯆꯔꯁꯤꯡꯗ ꯌꯥꯎꯅ ꯁꯥꯏꯕꯔ ꯀ꯭ꯔꯥꯏꯝ ꯑꯦꯛꯠꯀꯤ ꯃꯈꯥꯗ ꯄꯨꯂꯤꯁꯅ ꯐꯥꯔꯒ ꯃꯈꯣꯏꯒꯤ ꯀꯁꯇꯗꯤꯗ ꯊꯥ ꯑꯁꯤꯒꯤ 22 ꯐꯥꯎꯕ ꯔꯤꯃꯥꯟ ꯂꯧꯈ꯭ꯔꯦ ꯍꯥꯏꯔꯤ꯫ ꯄꯨꯂꯤꯁꯅ ꯐꯥꯔꯕ ꯃꯈꯣꯏ ꯑꯍꯨꯝ ꯑꯁꯤ CJM Imphal ꯋꯦꯁꯀꯤ ꯀꯣꯔꯠꯇ ꯄꯨꯊꯣꯛꯂꯒ ꯄꯨꯂꯤꯁ ꯀꯁꯇꯗꯤ ꯔꯤꯃꯥꯟ ꯂꯧꯈꯤꯕꯅꯤ꯫ ꯄꯨꯂꯤꯁꯅ ꯃꯈꯣꯏꯗ ꯁꯤꯔꯤꯕ ꯃꯔꯥꯜꯅ ꯊꯥ ꯑꯁꯤꯒꯤ 15ꯗ ꯁꯥꯏꯟꯁ ꯁꯕꯖꯦꯛꯀꯤ ꯀꯣꯏꯁꯟ ꯄꯦꯄꯔ ꯑꯗꯨ ꯑꯣꯖꯥ ꯑꯍꯨꯝꯁꯤꯅ ꯐꯣꯇꯣ ꯅꯝꯂꯒ ꯃꯣꯕꯥꯏꯜ ꯐꯣꯟꯒꯤ ꯈꯨꯠꯊꯥꯡꯗ ꯇꯣꯉꯥꯟ ꯇꯣꯉꯥꯟꯕ ꯃꯤꯑꯣꯏꯁꯤꯡꯗ ꯌꯦꯟꯊꯣꯛꯈꯤ ꯍꯥꯏꯔꯤ꯫ ꯃꯔꯝ ꯑꯁꯤꯅ ꯃꯈꯣꯏ ꯑꯍꯨꯝꯕꯨ ꯍꯟꯗꯛꯇ ꯄꯥꯡꯊꯣꯛꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯄꯥꯁ ꯇꯧꯈ꯭ꯔꯕ Manipur Prevention of Malpractices on HSLC and Higher Secondary Examination 2024 ꯑꯃꯁꯨꯡ ꯁꯥꯏꯕꯔ ꯀ꯭ꯔꯥꯏꯝ ꯑꯦꯛꯠꯀꯤ ꯃꯈꯥꯗ ꯐꯥꯕꯅꯤ꯫ ꯕꯣꯁꯦꯝꯒꯤ ꯑꯦꯛꯖꯥꯃꯤꯅꯦꯁꯟ ꯀꯟꯇ꯭ꯔꯣꯂꯔꯅ ꯊꯣꯛꯄ ꯆꯦꯔꯣꯜ ꯑꯃꯗ ꯁꯪꯒꯥꯏꯌꯨꯝꯐꯝ ꯍꯥꯏ ꯁ꯭ꯀꯨꯜꯗ ꯃꯍꯨꯠ ꯁꯤꯟꯗꯨꯅ ꯑꯦꯛꯖꯥꯝ ꯐꯝꯍꯜꯂꯝꯕꯒꯤꯗꯃꯛ ꯔꯣꯜ ꯅꯝꯕꯔ 33379 ꯑꯣꯏꯕ ꯃꯍꯩꯔꯣꯏ ꯑꯃꯁꯨ ꯇꯥꯟꯊꯣꯛꯂꯦ ꯍꯥꯏꯕ ꯋꯥꯐꯝꯁꯨ ꯐꯣꯡꯗꯣꯔꯛꯂꯤ꯫ ꯃꯊꯪ ꯊꯥꯒꯤ ꯇꯥꯔꯤꯛ 19 ꯑꯃꯁꯨꯡ 26ꯇ ꯇꯥꯡꯀꯛ ꯑꯅꯤ ꯊꯣꯛꯅ ꯄꯥꯡꯊꯣꯛꯀꯗꯧꯔꯤꯕ ꯃꯅꯤꯄꯨꯔꯒꯤ 18ꯁꯨꯕ ꯂꯣꯛ ꯁꯚꯥ ꯃꯤꯈꯜꯒꯤ ꯃꯅꯨꯡꯗ ꯆꯤꯡꯗ ꯄꯥꯡꯊꯣꯛꯀꯗꯕ ꯃꯤꯈꯜꯒꯤꯗꯃꯛ ꯃꯩꯇꯩ ꯐꯨꯔꯨꯞꯀꯤ ꯃꯤꯑꯣꯏꯁꯤꯡꯕꯨ ꯃꯊꯧ ꯄꯥꯡꯊꯣꯛꯅꯕ ꯊꯥꯔꯤꯕꯁꯤ ꯃꯐꯝꯁꯤꯡ ꯑꯗꯨꯗ ꯁꯤꯔꯨꯔꯣ ꯍꯥꯏꯕ꯭ꯔꯥ ꯍꯥꯏꯅ ꯑꯣꯇꯣꯅꯣꯃꯁ ꯗꯤꯁꯇ꯭ꯔꯤꯛ ꯀꯥꯎꯟꯁꯤꯜ, ADCꯒꯤ ꯑꯣꯖꯥꯁꯤꯡꯅ ꯍꯪꯈ꯭ꯔꯦ꯫ ꯄ꯭ꯔꯦꯁ ꯀ꯭ꯂꯕꯇ ꯉꯔꯥꯡ ꯄꯥꯡꯊꯣꯛꯄ ꯄꯥꯎꯒꯤ ꯃꯤꯐꯝ ꯑꯃꯗ ꯇꯃꯦꯡꯂꯣꯡꯒꯤ ꯁꯤꯡꯒꯥꯎꯗ ꯑꯦꯁꯤꯁꯇꯦꯟꯠ ꯇꯤꯆꯔ ꯑꯣꯏꯔꯤꯕ ꯁꯂꯥꯝ ꯁꯔꯣꯂꯇꯥꯅ ꯐꯣꯡꯗꯣꯛꯈꯤꯕꯗ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯃꯩꯇꯩꯁꯤꯡꯅ ꯆꯤꯡꯗ ꯆꯠꯄꯗ ꯈꯨꯗꯣꯡꯆꯥꯗꯕ ꯃꯥꯌꯣꯛꯅꯔꯤꯉꯩꯒꯤ ꯆꯩꯔꯛꯇ ꯃꯤꯈꯜꯒꯤ ꯊꯕꯛ ꯄꯥꯡꯊꯣꯛꯅꯕ ꯗ꯭ꯌꯨꯇꯤ ꯄꯤꯁꯤꯜꯂꯛꯂꯦ꯫ ꯗ꯭ꯌꯨꯇꯤ ꯄꯤꯔꯛꯂꯕꯁꯨ ꯏꯂꯦꯛꯁꯟꯒꯤ ꯊꯕꯛ ꯇꯧꯔꯣꯏ ꯍꯥꯏꯕ ꯅꯠꯇꯦ꯫ ꯆꯤꯡꯗ ꯅꯠꯇꯕ ꯑꯇꯣꯞꯄ ꯃꯐꯝꯁꯤꯡꯗ ꯊꯥꯕꯤꯌꯨ, ꯑꯗꯨꯒ ꯆꯤꯡꯗꯅ ꯃꯤꯇꯩ ꯐꯨꯔꯨꯞ ꯅꯠꯇꯕ ꯑꯇꯣꯞꯄ ꯃꯤꯑꯣꯏꯁꯤꯡ ꯗ꯭ꯌꯨꯇꯤ ꯇꯧꯍꯟꯕꯤꯌꯨ ꯍꯥꯏꯔꯤ꯫ ꯃꯤꯇꯩꯁꯤꯡꯕꯨ ꯆꯤꯡꯗ ꯄꯥꯡꯊꯣꯛꯄ ꯃꯤꯈꯜꯗ ꯗ꯭ꯌꯨꯇꯤ ꯇꯧꯅꯅꯕ ꯈꯪꯍꯜꯂꯛꯂꯤꯕ ꯑꯁꯤ ꯁꯤꯔꯨꯁꯣ ꯍꯥꯏꯕꯒ ꯆꯞ ꯃꯥꯟꯅꯔꯦ ꯍꯥꯏꯗꯨꯅ ꯍꯤꯔꯝ ꯑꯁꯤꯒꯤ ꯃꯇꯥꯡꯗ ꯃꯔꯤ ꯂꯩꯅꯕ ꯑꯣꯊꯣꯔꯤꯇꯤꯁꯤꯡꯅ ꯌꯦꯡꯁꯤꯟꯕꯤꯌꯨ꯫ ꯃꯍꯥꯛꯅ ꯐꯣꯡꯗꯣꯛꯂꯤꯕꯁꯤ ADCꯒꯤ ꯑꯣꯖꯥꯁꯤꯡ ꯈꯛꯇꯒꯤ ꯅꯠꯇꯦ, ꯑꯇꯣꯞꯄ ꯂꯣꯏꯁꯪꯁꯤꯡꯒꯤꯁꯨ ꯌꯥꯎꯔꯤꯕꯅꯤ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯆꯤꯡꯗ ꯄꯥꯡꯊꯣꯛꯀꯗꯕ ꯃꯤꯈꯜꯗ ꯗ꯭ꯌꯨꯇꯤ ꯇꯧꯅꯕ ꯈꯪꯍꯜꯂꯛꯄ ꯃꯩꯇꯩ ꯐꯨꯔꯨꯞꯀꯤ ꯃꯤꯑꯣꯏ 400 ꯍꯦꯜꯂꯦ꯫ ꯇꯃꯦꯡꯂꯣꯡꯗ ꯄꯣꯁꯇꯤꯡ ꯇꯥꯕ ꯅꯣꯡꯃꯥꯏꯊꯦꯝ ꯍꯦꯝꯆꯟꯗ꯭ꯔꯅꯁꯨ ꯆꯞ ꯃꯥꯟꯅꯕ ꯋꯥꯐꯝꯁꯤꯡ ꯐꯣꯡꯗꯣꯛꯂꯗꯨꯅ ꯃꯤꯈꯜ ꯑꯁꯤꯒꯤꯗꯃꯛ ꯗ꯭ꯌꯨꯇꯤ ꯑꯃꯁꯨꯡ ꯔꯤꯍꯔꯁꯦꯜ ꯌꯥꯎꯕ ꯉꯝꯂꯣꯏꯗꯧꯕꯒꯤ ꯐꯤꯕꯝꯗ ꯂꯩꯔꯦ ꯍꯥꯏꯅꯁꯨ ꯐꯣꯡꯗꯣꯔꯛꯂꯤ꯫ ꯄꯥꯡꯊꯣꯛꯂꯒꯗꯕ 18ꯁꯨꯕ ꯂꯣꯛ ꯁꯚꯥ ꯃꯤꯈꯜꯗ ꯃꯅꯤꯄꯨꯔꯒꯤ ꯅꯝꯕꯔ 2 ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗ ꯀꯣꯡꯒ꯭ꯔꯦꯁꯀꯤ ꯃꯤꯔꯦꯞ ꯑꯣꯏꯔꯒꯅꯤ ꯍꯥꯏꯔꯤꯕ ꯑꯦꯛꯁ MLA Alfred ꯀꯥꯟꯉꯝ ꯑꯥꯊꯔꯕꯨ ꯉꯥꯛ ꯁꯦꯟꯅꯅꯕ ꯑꯃꯁꯨꯡ ꯁꯦꯀ꯭ꯌꯨꯔꯤꯇꯤ ꯀꯚꯔꯦꯖ ꯇꯧꯅꯅꯕꯒꯤ ꯃꯔꯤ ꯂꯩꯅꯕ ꯑꯣꯔꯗꯔꯁꯤꯡ ꯊꯣꯛꯅꯅꯕ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯒꯤ ꯃꯥꯏꯀꯩꯗꯒꯤ ꯑꯦꯗꯤꯁꯅꯦꯜ CEO Manipur N ꯄ꯭ꯔꯕꯤꯟꯅ director general of police, DGP, ꯃꯅꯤꯄꯨꯔꯗ ꯑꯏꯕ ꯆꯦꯔꯣꯜ ꯑꯃ ꯄꯤꯗꯨꯅ ꯈꯪꯍꯟꯈ꯭ꯔꯦ꯫ CEO ꯃꯅꯤꯄꯨꯔꯗꯒꯤ ꯂꯧꯈꯠꯂꯛꯂꯤꯕ ꯊꯕꯛ ꯑꯁꯤ ꯀꯣꯡꯒ꯭ꯔꯦꯁ ꯄꯥꯔꯇꯤꯒꯤ ꯂꯤꯒꯦꯜ ꯗꯤꯄꯥꯔꯠꯃꯦꯟꯠꯀꯤ ꯃꯥꯏꯀꯩꯗꯒꯤ ꯃꯤꯔꯦꯞ ꯑꯁꯤꯕꯨ ꯉꯥꯛ ꯁꯦꯟꯕꯤꯅꯅꯕ ꯁꯕꯃꯤꯠ ꯇꯧꯔꯛꯈ꯭ꯔꯕ ꯑꯏꯕ ꯆꯦꯔꯣꯜ ꯑꯃꯒꯤ ꯃꯇꯨꯡ ꯏꯟꯅꯅꯤ꯫ ꯄꯟꯕ ꯌꯥꯕꯗꯤ ꯃꯤꯔꯦꯞ ꯑꯁꯤꯒꯤ ꯃꯤꯇꯤꯡ ꯑꯅꯤꯗ ꯁꯛꯈꯪꯗꯕꯁꯤꯡꯅ ꯅꯣꯡꯃꯩ ꯀꯥꯞꯁꯤꯜꯂꯛꯇꯨꯅ ꯊꯨꯒꯥꯏꯅꯅꯕ ꯍꯣꯠꯅꯔꯛꯈꯤꯕ ꯂꯩꯈ꯭ꯔꯕꯅꯤ꯫ ꯁ꯭ꯇꯦꯠ ꯑꯁꯤꯒꯤ ꯏ-ꯄꯥꯎꯒꯤ ꯂꯝꯗ ꯌꯥꯝꯅ ꯅꯍꯥ ꯑꯣꯏꯅ ꯈꯣꯡꯗꯥꯔꯛꯇꯨꯅ ꯇꯣꯉꯥꯟ ꯇꯣꯉꯥꯟꯕ ꯅ꯭ꯌꯨꯁ ꯑꯦꯖꯦꯟꯁꯤꯁꯤꯡꯗ ꯊꯕꯛ ꯇꯧꯔꯝꯂꯕ ꯃꯇꯨꯡ, ꯍꯧꯖꯤꯛꯅ ꯁ꯭ꯇꯦꯠ ꯑꯁꯤꯒꯤ ꯅ꯭ꯌꯨꯁ ꯆꯦꯅꯦꯜꯁꯤꯡꯒꯤ ꯃꯅꯨꯡꯗ ꯃꯤꯌꯥꯝꯅ ꯄꯥꯝꯅꯕ ꯑꯃ ꯑꯣꯏꯔꯤꯕ ꯈꯣꯟꯊꯥꯡ ꯅ꯭ꯌꯨꯁꯀꯤ ꯆꯤꯐ ꯑꯦꯗꯤꯇꯔ ꯙꯔꯃꯦꯟꯗ꯭ꯔ ꯋꯥꯡꯈꯦꯝꯆꯥ ꯉꯔꯥꯡ ꯑꯌꯨꯛ ꯄꯨꯂꯤꯁꯅ ꯂꯧꯈꯠꯄ ꯀꯦꯁ ꯑꯃꯗ ꯆꯥꯔꯖ ꯇꯧꯗꯨꯅ ꯃꯈꯣꯏꯒꯤ ꯀꯁꯇꯗꯤꯗ ꯔꯤꯃꯥꯟ ꯂꯧꯅꯅꯕ ꯍꯣꯠꯅꯔꯛꯄꯗ ꯗ꯭ꯌꯨꯇꯤ ꯃꯦꯖꯤꯁꯇ꯭ꯔꯦꯠꯅ ꯕꯦꯜ ꯄꯤꯈ꯭ꯔꯦ ꯍꯥꯏꯔꯤ꯫ ꯃꯍꯥꯛ ꯃꯁꯥꯃꯛꯅ ꯄꯥꯎꯆꯦ ꯑꯁꯤꯗ ꯐꯣꯡꯗꯣꯔꯛꯄꯗ, ꯅꯍꯥꯟ ꯑꯍꯤꯡ ꯄꯨꯂꯤꯁ ꯇꯤꯝ ꯑꯃ ꯂꯥꯛꯇꯨꯅ ꯃꯌꯨꯝꯗꯒꯤ ꯃꯍꯥꯛꯀꯤ ꯅꯤꯡꯊꯦꯝꯆꯥ ꯀꯥꯔꯣꯡꯗ ꯂꯩꯕ ꯑꯣꯐꯤꯁꯇ ꯄꯨꯔꯕ ꯃꯇꯨꯡꯗ ꯃꯍꯥꯛꯀꯤ ꯅ꯭ꯌꯨꯁ ꯆꯦꯅꯦꯜ ꯑꯁꯤꯅ ꯁꯤꯖꯤꯟꯅꯕ ꯄꯣꯠꯂꯝ ꯀꯌꯥ ꯁꯤꯖ ꯇꯧꯈꯤ ꯍꯥꯏꯔꯤ꯫ ꯅꯍꯥꯟ ꯅꯨꯡꯊꯤꯟ ꯄꯨꯡ 3 ꯂꯣꯝ ꯇꯥꯔꯛꯄꯗ ꯆꯨꯔꯥꯆꯥꯟꯄꯨꯔ ꯗꯤꯁꯇ꯭ꯔꯤꯛꯀꯤ ꯑꯦꯁ ꯀꯥꯅꯟ ꯕꯦꯡꯛꯇ ꯍꯥꯡꯕ ꯔꯤꯂꯤꯐ ꯀꯦꯝꯞꯇꯒꯤ ꯃꯆꯤꯟ ꯃꯧꯄꯥ ꯌꯥꯎꯅ ꯄꯤꯛꯂꯤꯕ ꯑꯉꯥꯡ ꯃꯔꯤ ꯃꯐꯝ ꯈꯪꯗꯅ ꯂꯩꯔꯛꯈꯤꯕ ꯑꯗꯨ ꯉꯔꯥꯡ ꯑꯌꯨꯛ ꯑꯉꯟꯕꯗ ꯔꯤꯂꯤꯐ ꯀꯦꯝꯞ ꯑꯁꯤꯒ ꯏꯔꯥꯞ ꯂꯥꯞꯇꯅ ꯈꯨꯒꯥ ꯇꯨꯔꯦꯜ ꯃꯔꯤꯜꯗ ꯇꯥꯕ ꯇꯨꯏꯊꯥ ꯇꯨꯔꯦꯜꯗ ꯁꯥꯕ ꯏꯚꯦꯅꯦꯖꯔ ꯊꯣꯡꯈꯣꯡꯗꯒꯤ ꯑꯁꯤꯕ ꯍꯛꯆꯥꯡꯁꯤꯡ ꯑꯣꯏꯅ ꯐꯪꯕ ꯉꯝꯈ꯭ꯔꯦ꯫ ꯂꯩꯈꯤꯗ꯭ꯔꯕꯁꯤꯡ ꯑꯁꯤ ꯃꯐꯧ ꯗꯥꯝꯗꯒꯤ ꯂꯦꯝꯆꯧꯍꯣꯏ ꯂꯨꯐꯣ, ꯆꯍꯤ 9, ꯃꯍꯥꯛꯀꯤ ꯃꯅꯥꯎꯅꯨꯄꯥ ꯂꯥꯂꯦꯟꯆꯨꯡ ꯂꯨꯐꯣ, ꯆꯍꯤ 6, ꯊꯥꯉꯧꯍꯧ ꯍꯥꯎꯀꯤꯞ, ꯆꯍꯤ 4, ꯑꯃꯁꯨꯡ ꯁꯨꯒꯨꯅꯨꯒꯤ ꯈꯣꯃꯣꯜꯗꯒꯤ ꯊꯣꯡꯈꯣꯍꯧ ꯍꯥꯎꯀꯤꯞ, ꯆꯍꯤ 6ꯅꯤ ꯍꯥꯏꯔꯤ꯫ ꯃꯅꯤꯄꯨꯔꯗ ꯀꯤꯗꯅꯤ ꯅꯥꯕꯒꯤ ꯆꯥꯡ ꯑꯁꯤ ꯀꯥ ꯍꯦꯟꯅ ꯋꯥꯡꯂꯦ꯫ ꯁꯤꯖꯨ ꯍꯣꯁꯄꯤꯇꯥꯜ ꯈꯛꯇꯗ ꯀꯤꯗꯅꯤ ꯅꯥꯕ ꯃꯤꯑꯣꯏ ꯅꯣꯡꯃꯗ 130 ꯔꯣꯝ ꯗꯥꯏꯂꯥꯏꯁꯤꯁ ꯇꯧꯗꯨꯅ ꯂꯩꯔꯤ ꯍꯥꯏꯅ ꯁꯤꯖꯨ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ ꯃꯦꯅꯦꯖꯤꯡ ꯗꯤꯔꯦꯛꯇꯔ ꯗꯣꯛꯇꯔ ꯈꯨꯟꯗꯣꯡꯕꯝ ꯄꯥꯂꯤꯟꯅ ꯐꯣꯡꯗꯣꯛꯈ꯭ꯔꯦ꯫ ꯋꯥꯐꯝ ꯑꯁꯤ ꯁꯤꯖꯨ ꯍꯣꯁꯄꯤꯇꯥꯜꯗ ꯀꯤꯗꯅꯤ ꯇ꯭ꯔꯥꯟꯁꯄ꯭ꯂꯥꯟꯠ ꯇꯧꯈꯤꯕ 100 ꯁꯨꯈꯤꯕꯒꯤ ꯅꯨꯡꯉꯥꯏꯕ ꯐꯣꯡꯗꯣꯛꯄ ꯑꯣꯏꯅ ꯄꯥꯡꯊꯣꯛꯄ ꯊꯧꯔꯝ ꯑꯃꯗ ꯐꯣꯡꯗꯣꯛꯈꯤꯕꯅꯤ꯫ ꯊꯧꯔꯝ ꯑꯁꯤꯗ ꯋꯥ ꯉꯥꯡꯂꯗꯨꯅ ꯗꯣꯛꯇꯔ ꯄꯥꯂꯤꯟꯅ ꯍꯥꯏ, ꯁꯤꯖꯨ ꯍꯣꯁꯄꯤꯇꯥꯜꯗ ꯀꯤꯗꯅꯤ ꯇ꯭ꯔꯥꯟꯁꯄ꯭ꯂꯥꯟꯠ ꯇꯧꯕ ꯌꯥꯅꯅꯕꯒꯤ ꯑꯦꯄ꯭ꯂꯤꯀꯦꯁꯟ ꯑꯃ ꯂꯩꯉꯥꯛꯀꯤ ꯑꯣꯊꯣꯔꯤꯇꯤꯗ ꯍꯧꯈꯤꯕ ꯀꯨꯝꯖꯥ 2013ꯗ ꯄꯤꯁꯤꯟꯈꯤꯕꯅꯤ꯫ ꯃꯁꯤꯒꯤ ꯃꯇꯨꯡꯗ ꯃꯔꯤ ꯂꯩꯅꯕ ꯑꯣꯊꯣꯔꯤꯇꯤꯅ ꯁꯔꯚꯦ ꯆꯠꯊꯔꯕ ꯃꯇꯨꯡ ꯀꯨꯝꯖꯥ 2016ꯀꯤ ꯑꯦꯄ꯭ꯔꯤꯜ 22ꯗ ꯑꯦꯄ꯭ꯔꯨꯚꯦꯜ ꯄꯤꯔꯛꯈꯤ꯫ ꯑꯁꯨꯝꯅ ꯑꯦꯄ꯭ꯔꯨꯚꯦꯜ ꯍꯦꯛ ꯄꯤꯔꯛꯄꯒ ꯀꯨꯝꯖꯥ 2015ꯒꯤ ꯑꯣꯒꯁ 14ꯗ ꯍꯣꯁꯄꯤꯇꯥꯜ ꯑꯁꯤꯗ ꯑꯍꯥꯟꯕ ꯑꯣꯏꯅ ꯀꯤꯗꯅꯤ ꯇ꯭ꯔꯥꯟꯁꯄ꯭ꯂꯥꯟꯠ ꯃꯥꯏ ꯄꯥꯛꯅ ꯇꯧꯈꯤ꯫ ꯑꯁꯨꯝꯅ ꯂꯦꯞꯇꯅ ꯀꯤꯗꯅꯤ ꯇ꯭ꯔꯥꯟꯁꯄ꯭ꯂꯥꯟꯠ ꯇꯧꯗꯨꯅ ꯂꯥꯛꯈꯤꯕ ꯑꯁꯤꯒꯤ ꯃꯅꯨꯡ ꯆꯟꯅ ꯕ꯭ꯂꯗ ꯒ꯭ꯔꯨꯞ ꯃꯥꯟꯅꯗꯕ ꯗꯣꯅꯔ ꯑꯃꯁꯨꯡ ꯔꯤꯁꯤꯄꯤꯌꯦꯟꯠ ꯑꯅꯤꯒꯤ ꯃꯔꯛꯇ ꯅꯣꯔꯊ ꯏꯁꯇ ꯑꯍꯥꯟꯕ ꯑꯣꯏꯅ ꯃꯥꯏ ꯄꯥꯛꯅ ꯀꯤꯗꯅꯤ ꯇ꯭ꯔꯥꯟꯁꯄ꯭ꯂꯥꯟꯠ ꯇꯧꯈ꯭ꯔꯦ꯫ ꯂꯣꯏꯅꯅ ꯍꯧꯈꯤꯕ ꯀꯨꯝꯖꯥ 2023ꯒꯤ ꯑꯣꯒꯁ 2ꯗ ꯑꯁꯤꯕ ꯍꯛꯆꯥꯡꯗꯒꯤ ꯗꯣꯅꯦꯠ ꯇꯧꯔꯝꯕ ꯀꯤꯗꯅꯤꯕꯨ ꯃꯥꯏ ꯄꯥꯛꯅ ꯇ꯭ꯔꯥꯟꯁꯄ꯭ꯂꯥꯟꯠ ꯇꯧꯕ ꯉꯝꯈ꯭ꯔꯦ ꯍꯥꯏꯅꯁꯨ ꯐꯣꯡꯗꯣꯛꯈꯤ꯫ ꯃꯅꯤꯄꯨꯔꯒꯤ ꯏꯅꯥꯛ ꯈꯨꯜꯂꯕ ꯀꯜꯆꯔꯒꯤ ꯃꯃꯤ ꯑꯁꯤ ꯒꯣꯕꯤꯟꯗꯖꯤꯒꯤ ꯐꯤꯖꯦꯠ ꯂꯩꯇꯦꯡ ꯑꯁꯤꯗ ꯌꯥꯝꯅ ꯃꯌꯦꯛ ꯁꯦꯡꯅ ꯎꯕ ꯐꯪꯏ ꯍꯥꯏꯅ ꯒꯣꯚꯔꯅꯔ ꯑꯅꯨꯁꯨꯌꯥ ꯎꯏꯀꯦꯅ ꯐꯣꯡꯗꯣꯛꯈ꯭ꯔꯦ꯫ ꯋꯥꯐꯝ ꯑꯁꯤ ꯉꯔꯥꯡ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗ ꯏꯝꯐꯥꯜ, ꯖꯦꯟ ꯃꯅꯤꯄꯨꯔ ꯗꯥꯟꯁ ꯑꯦꯀꯥꯗꯃꯤ ꯏꯝꯐꯥꯜ ꯑꯃꯁꯨꯡ ꯏꯟꯇꯦꯂꯦꯛ